ꯑꯩꯈꯣꯏꯒꯤ ꯁꯤꯗ ꯕꯣꯝ ꯕ꯭ꯂꯥꯁꯇ ꯕꯤꯁꯅꯨꯄꯨꯔꯒ ꯆꯨꯔꯆꯥꯟꯄꯨꯔꯒꯤ ꯂꯣꯟꯅꯕꯁꯤꯗ, ꯀꯩꯅꯣꯅ, ꯀꯨꯀꯤꯅ ꯕꯣꯝ ꯕ꯭ꯂꯥꯁ ꯑꯃ ꯇꯧꯔꯛꯄꯗꯒꯤ ꯁꯟ ꯁꯤꯈꯤꯕ ꯃꯇꯥꯡ ꯑꯃ ꯌꯥꯎꯕꯗꯣ꯫ ꯑꯩꯅ ꯇ꯭ꯋꯤꯠꯁꯨ ꯇꯧꯕꯅꯦ, ꯄꯣꯁ ꯇꯧꯕꯅꯦ, "ꯑꯣꯅꯔꯦꯕꯜ ꯄ꯭ꯔꯥꯏꯝ ꯃꯤꯅꯤꯁꯇꯔ, ꯃꯤ ꯁꯤꯔꯕ ꯐꯥꯎꯕꯗ ꯇ꯭ꯋꯤꯠ ꯇꯧꯕꯤꯔꯛꯇ꯭ꯔꯤꯗꯣ, ꯁꯟ ꯐꯥꯎꯗꯤ ꯁꯤꯔꯦ, ꯅꯪ ꯋꯥ ꯑꯝꯇꯪꯗꯤ ꯍꯥꯏꯔꯛꯄ ꯌꯥꯏ ꯑꯩꯈꯣꯏ ꯃꯅꯤꯄꯨꯔꯗ" ꯍꯥꯏꯅꯅꯦ꯫ ꯑꯩ ꯑꯗꯣꯝꯗ ꯑꯣꯏꯅ ꯆꯤꯡꯁꯤꯜꯂꯛꯑꯕꯅꯦꯕ꯫ ꯍꯥꯏꯗꯤ ꯑꯦꯇꯦꯟꯁꯟꯁꯦ ꯀꯃꯥꯏꯅ ꯗ꯭ꯔꯣ ꯇꯧꯗꯣꯏꯅꯣꯁꯦ, ꯀꯩ ꯍꯥꯏꯇꯥꯔꯦ, ꯑꯩ ꯈꯪꯉꯛꯇꯕꯗꯩ ꯍꯥꯏꯇꯥꯔꯦꯀꯣ꯫ ꯑꯗꯣ ꯑꯦꯛꯁꯄꯦꯛꯇꯦꯁꯟꯁꯦ, ꯀꯩꯅꯣ, ꯏꯆꯦ ꯏꯕꯦ, ꯀꯩꯁꯨ ꯊꯣꯏꯗꯣꯛꯅ ꯊꯝꯗꯝꯅ ꯐꯩꯌꯦꯅ ꯈꯜꯂꯦ꯫ ꯑꯗꯒꯤ ꯍꯧꯖꯤꯛ ꯉꯁꯥꯏ ꯇꯥꯖꯂꯥꯅ ꯄꯟꯈꯤꯕꯗꯣ, ꯀꯣꯔꯐꯨ ꯀꯣꯔꯐꯥꯡꯗ ꯆꯠꯈꯤꯕ ꯍꯥꯏꯁꯦ꯫ ꯇꯥꯖꯂꯥ, ꯍꯧꯖꯤꯛ ꯏꯂꯦꯛꯁꯟ ꯍꯦꯛ ꯂꯥꯛꯄꯗꯀꯣ, ꯑꯩ ꯌꯥꯝ ꯅꯨꯡꯉꯥꯏꯖꯗ꯭ꯔꯤꯁꯦ ꯑꯇꯩ ꯅꯠꯇꯦꯕ꯫ ꯑꯩꯈꯣꯏ ꯍꯧꯖꯤꯛ ꯊꯝꯕꯥꯜꯒꯤ ꯁꯥꯔꯤ ꯂꯣꯏ ꯁꯦꯠꯂꯒ ꯑꯃꯨꯛ ꯊꯣꯛꯂꯛꯑꯒꯗꯤ, ꯅꯍꯥꯟꯗꯩ ꯑꯩꯈꯣꯏꯅ ꯈꯣꯟ ꯁꯤꯗꯅ, ꯇꯥꯖꯂꯥ ꯈꯣꯏ, ꯏꯆꯦ ꯈꯣꯏ, ꯋꯥꯠꯑꯦꯚꯔ, ꯑꯩꯈꯣꯏꯒꯤ ꯂꯩꯔꯤꯕ ꯁꯣꯁꯤꯌꯦꯜ ꯑꯦꯛꯇꯤꯚꯤꯁ ꯃꯌꯥꯝ, CSO ꯃꯌꯥꯝ, ꯏꯃꯥ ꯏꯕꯦꯜ ꯃꯌꯥꯝꯅꯒ ꯍꯣꯠꯅꯖꯩ ꯃꯌꯥꯝꯁꯦ, ꯁꯤ ꯄꯨꯔꯥ ꯑꯔꯦꯝꯕꯗ ꯑꯃꯨꯛ ꯇꯥꯗꯣꯏꯅꯦꯕ꯫ ꯑꯩꯈꯣꯏꯗꯤ ꯑꯩꯈꯣꯏ ꯏꯊꯧ ꯑꯣꯏꯕ, ꯁꯣꯁꯤꯌꯦꯜ ꯑꯦꯛꯇꯤꯚꯤꯁꯀꯤ ꯑꯩꯈꯣꯏ ꯏꯊꯧ ꯑꯣꯏꯕꯨ ꯒꯣꯚꯔꯟꯃꯦꯟꯠꯅ ꯇꯧꯔꯛꯇꯕ ꯃꯌꯥꯝꯗꯣ ꯑꯩꯈꯣꯏꯗꯤ ꯄ꯭ꯔꯦꯁꯔꯅꯤ ꯍꯧꯖꯤꯛ ꯄꯤꯁꯤ꯫ ꯁꯤ ꯇꯧꯕꯤꯌꯨ, ꯑꯗꯨꯗ ꯒꯤꯠ ꯒꯤꯠ ꯅꯝꯕꯤꯌꯨ, ꯁꯤꯁꯤ ꯇꯧꯕꯤꯌꯨ ꯍꯥꯏꯕꯁꯦ, ꯇꯥꯖꯥ, ꯁꯤ ꯑꯩꯈꯣꯏꯒꯤꯗꯤ ꯑꯁꯤ ꯃꯊꯧꯅꯦꯕ꯫ ꯍꯧꯖꯤꯛ ꯌꯨꯅꯤꯐꯥꯏꯗꯂꯤ ꯑꯩꯈꯣꯏ ꯚꯣꯏꯁ ꯑꯃ ꯄꯨꯈꯠꯁꯤꯒꯥꯏ ꯇꯥꯖꯂꯥꯅ ꯑꯩꯈꯣꯏ ꯁꯖꯦꯁꯟ ꯄꯨꯊꯣꯛꯏꯁꯤ, ꯃꯩꯇꯩ ꯁꯦꯟꯇ꯭ꯔꯤꯛ ꯑꯣꯏꯅ ꯉꯥꯡꯕꯗ ꯍꯌꯦꯡ ꯀꯩꯒꯨꯝꯕ ꯁꯤꯒꯤ ꯚꯣꯏꯁꯁꯦ ꯀꯜꯂꯛꯑꯣꯏꯗ ꯇꯥꯔꯗꯤ, inclusive of Meitei Pangal and also the Naga fraternity ꯁꯤ ꯌꯥꯎꯔ ꯏꯜꯂꯛꯄ ꯃꯇꯝꯗꯗꯤ ꯁꯣꯏꯗꯅ ꯌꯨꯅꯤꯌꯟ ꯒꯚꯔꯟꯃꯦꯟꯠꯅ ꯇꯥꯗ ꯌꯥꯗꯦ ꯒꯥꯏ ꯁꯤꯒꯤ ꯀꯩꯅꯣꯁꯦ ꯂꯥꯛꯇꯣꯏꯅꯦꯕ, ꯇꯥꯖꯥꯀꯣ꯫ ꯑꯗꯨꯗ ꯑꯩꯈꯣꯏ ꯉꯁꯤꯁꯦ ꯍꯣꯏ ꯑꯄꯦꯟ ꯄꯦꯟꯗꯕꯨꯗꯤ ꯃꯌꯥꯝ ꯅꯩꯅꯔꯦ꯫ ꯑꯩꯅꯁꯨ ꯁꯤ ꯀꯧꯇꯥꯒꯤ ꯏꯟꯁꯤꯗꯦꯟꯠꯁꯤꯗ ꯈꯤꯇꯪ ꯇꯥꯁꯤꯟꯖꯔꯗ, ꯕꯤꯡ ꯃꯥꯏꯁꯦꯜꯐ ꯐ꯭ꯔꯣꯝ ꯃꯣꯏꯔꯥꯡ ꯍꯥꯏꯇꯥꯔꯦ꯫ ꯇꯥꯖꯥꯅ ꯍꯥꯏꯕꯗꯤ ꯌꯥꯝ ꯆꯨꯝꯃꯦ꯫ ꯀꯧꯇꯥꯁꯦ ꯀꯩꯁꯨ ꯑꯩꯈꯣꯏꯅ ꯈꯪꯉꯛꯄꯗ ꯀꯩꯁꯨ ꯌꯥꯝꯅ ꯍꯦꯟꯅ ꯌꯥꯝ ꯆꯥꯎꯕ ꯀꯣꯟꯐ꯭ꯂꯤꯛꯇꯤ ꯀꯩꯁꯨ ꯊꯣꯛꯇꯦ, ꯏꯔꯥꯡꯁꯦ ꯊꯣꯛꯇꯦ꯫ ꯍꯥꯏꯗꯤ ꯃꯔꯛ ꯃꯌꯥꯗ ꯈꯔ ꯈꯔ ꯂꯩꯕꯅ ꯇꯥꯖꯥ ꯅꯈꯣꯏꯅꯁꯨ ꯑꯩꯈꯣꯏꯗꯒꯤ ꯃꯊꯛ ꯑꯣꯏꯔꯕꯅꯤꯅ ꯑꯗꯨꯝ ꯈꯪꯕꯤꯔꯝꯒꯅꯤꯀꯣ꯫ ꯑꯗ ꯍꯟꯗꯛꯁꯦ ꯑꯩꯁꯨ ꯁꯨꯝ ꯅꯩꯅꯕꯗ ꯄꯥꯉꯟꯒꯤ ꯖꯒꯥꯗ, ꯑꯩꯈꯣꯏ ꯃꯨꯁꯂꯤꯝ ꯃꯩꯇꯩ ꯄꯥꯉꯟꯒꯤ ꯖꯒꯥꯗ ꯑꯩꯈꯣꯏꯒꯤ ꯃꯌꯥꯏꯗ ꯈꯥꯔ ꯂꯩꯈꯤꯕꯁꯦ ꯃꯣꯏ ꯇꯥꯈꯤꯕꯒꯤ ꯀꯨꯀꯤꯅꯁꯨ ꯆꯩꯌꯦꯕ ꯀꯩꯅꯣꯁꯦ, ꯀꯧꯇꯥꯒꯤ ꯄꯥꯉꯜꯁꯦ꯫ ꯑꯩꯈꯣꯏ ꯈꯛꯇꯅ ꯅꯠꯇꯦ꯫ ꯑꯩꯅ ꯁꯨꯝ ꯅꯩꯅꯔꯛꯄꯗꯀꯣ, ꯑꯁ, ꯀꯨꯀꯤꯅꯒ ꯃꯩꯇꯩ ꯀꯩꯅꯣꯒꯤ, ꯃꯔꯨꯑꯣꯏꯅ ꯀꯧꯇꯥꯒꯤ ꯃꯩꯇꯩ ꯄꯥꯉꯜ ꯆꯩꯕꯁꯦ, ꯁꯤ ꯑꯅꯥꯗꯔ ꯂꯦꯚꯦꯜ ꯑꯃꯗꯅꯦꯕ꯫ ꯑꯩꯈꯣꯏ ꯈꯛꯇꯅ ꯆꯩꯕ ꯑꯣꯏꯔꯝꯗ꯭ꯔꯦ꯫ ꯂꯥꯁꯇ ꯃꯇꯦꯡꯁꯦ ꯉꯁꯥꯏ ꯇꯥꯖꯂꯥꯅ ꯍꯥꯏꯗꯣ, ꯃꯩꯇꯩ ꯑꯃꯒ ꯃꯩꯇꯩ ꯄꯥꯉꯜ ꯑꯃꯒ ꯑꯩꯈꯣꯏꯒꯤ ꯒꯥꯔꯤꯒꯤꯗ ꯐꯥꯕꯗꯨꯗ ꯃꯩꯇꯩ ꯄꯥꯉꯜꯗꯣ ꯈꯤꯇꯪꯗꯤ ꯂꯧꯊꯣꯛꯄ ꯌꯥꯗꯕꯅꯤꯅ, ꯃꯩꯇꯩ ꯄꯥꯉꯜꯅꯒ ꯃꯨꯛꯈꯠꯅꯔꯝꯃꯀꯥꯟꯗ ꯇꯧꯔꯒ ꯑꯩꯈꯣꯏ ꯃꯩꯇꯩꯁꯦ ꯄꯨꯔꯛꯈꯤꯕꯒꯤ ꯋꯥꯔꯤ꯫ ꯑꯩꯒꯤ ꯃꯣꯠꯇꯗꯤ ꯅꯨꯡꯁꯤ ꯆꯥꯟꯅꯕ ꯄꯨꯔꯛꯁꯤ꯫ ꯍꯧꯖꯤꯛ ꯉꯁꯤꯒꯤ ꯇꯣꯄꯤꯛꯁꯤꯒ ꯍꯥꯏꯅ ꯃꯅꯤꯄꯨꯔꯗ ꯀꯔꯝꯕꯗ ꯑꯃꯨꯛ ꯍꯟꯅ ꯁꯥꯟꯇꯤ ꯂꯥꯛꯀꯅꯤ ꯀꯥꯏꯗꯤ, ꯑꯁꯤꯒꯨꯝꯕ ꯑꯐꯕ ꯋꯥꯔꯤ꯫ ꯃꯩꯇꯩꯅ ꯃꯩꯇꯩ ꯄꯥꯉꯜꯒꯤ ꯃꯇꯦꯡ ꯄꯥꯡꯉꯤꯕ, ꯃꯩꯇꯩ ꯄꯥꯉꯜꯅ ꯃꯩꯇꯩꯒꯤꯗꯃꯛꯇ ꯃꯇꯦꯡ ꯄꯥꯡꯕꯤꯔꯛꯄ, ꯑꯐꯕ ꯃꯌꯥꯝ ꯑꯃ ꯍꯟꯅꯗꯅ ꯇꯧꯈꯤꯕ ꯃꯌꯥꯝꯁꯦ, ꯃꯁꯤ ꯋꯥꯔꯤꯁꯨ ꯑꯣꯏꯅ ꯐꯖꯅ ꯀꯨꯞꯅ ꯍꯟꯖꯤꯟ ꯍꯟꯖꯤꯟ ꯅꯩꯅꯔꯛꯑꯒꯗꯤ, ꯑꯩꯈꯣꯏꯁꯦ ꯀꯅꯥꯝ ꯅꯠꯇꯦꯀꯣ, ꯑꯩꯈꯣꯏꯁꯦ ꯇꯠꯅ ꯊꯥꯅꯕ ꯌꯥꯔꯣꯏꯗꯕꯅꯤꯀꯣ꯫ ꯍꯥꯏꯗꯤ ꯑꯩꯈꯣꯏꯒꯤ ꯆꯐꯨ ꯀꯥꯏꯔꯒ ꯀ꯭ꯋꯥꯛꯅ ꯍꯔꯥꯎꯔꯤꯁꯦ ꯃꯤꯅ ꯁꯣꯏꯗꯅ ꯊꯣꯛꯀꯅꯤꯀꯣ꯫ ꯍꯣꯏ, ꯃꯔꯛꯇ ꯉꯁꯥꯏ ꯇꯥꯖꯥꯂꯥꯟꯅ ꯍꯥꯏꯕꯤꯈꯤꯕ ꯑꯩꯈꯣꯏꯒꯤ ꯕ꯭ꯂꯦꯛ ꯁꯤꯞ ꯈꯔ ꯌꯥꯎꯔꯛꯄꯗꯣ, ꯑꯗꯨꯗꯤ ꯃꯩꯇꯩ ꯄꯥꯉꯜꯗꯁꯨ ꯌꯥꯎꯔꯛꯀꯅꯤ, ꯃꯩꯇꯩꯗꯁꯨ ꯌꯥꯎꯔꯛꯀꯅꯤ꯫ ꯑꯗꯨꯒꯤ ꯋꯥꯀꯥꯏ ꯉꯥꯡꯕꯁꯤꯡꯗꯨꯗꯤ ꯀꯝꯃ꯭ꯌꯨꯅꯤꯇꯤ ꯀꯝꯃ꯭ꯌꯨꯅꯤꯇꯤꯒꯤ ꯂꯩꯔꯤꯕ ꯂꯤꯗꯔ, ꯇꯥꯖꯥ ꯑꯩꯈꯣꯏꯒꯤꯁꯨ, ꯇꯥꯖꯥ ꯑꯩꯈꯣꯏꯒꯤ ꯑꯍꯟꯁꯤꯡꯅ ꯃꯗꯨ ꯀꯧꯈꯠꯄꯤꯔꯒ ꯆꯩ ꯊꯥꯕꯤ ꯇꯥꯔꯦ꯫ ꯑꯩꯈꯣꯏꯒꯤꯁꯨ ꯑꯩꯈꯣꯏꯔꯣꯝꯗꯒꯤ ꯃꯩꯇꯩꯁꯤꯡꯗꯒꯤ ꯑꯦꯅꯤ ꯃꯔꯤ ꯃꯈꯣꯡ ꯁꯝꯅꯗꯕ ꯉꯥꯡꯉꯛꯄꯁꯤꯡꯗꯨꯗꯤ ꯆꯩ ꯊꯥꯕꯤꯔꯀꯥꯟꯗ, ꯑꯩꯈꯣꯏ ꯁꯨꯃꯥꯏꯅ ꯇꯧꯕ ꯌꯥꯕ ꯅꯠꯇꯦ, ꯁꯤ ꯅꯨꯡꯁꯤ ꯆꯥꯟꯅꯅ ꯂꯩꯒꯗꯕꯅꯤ ꯍꯥꯏꯕ ꯑꯐꯕ ꯋꯥꯔꯤ ꯈꯔ ꯅꯩꯅꯔꯒ, ꯇꯥꯖꯥ ꯑꯩꯅ ꯀꯩꯅꯣꯗ, ꯑꯩ ꯏꯁꯥꯃꯛꯅ ꯊꯦꯡꯅꯔꯛꯄ ꯏꯟꯁꯤꯗꯦꯟꯠꯅꯤꯀꯣ꯫ ꯑꯩꯅ ꯅꯍꯥꯟꯋꯥꯏ ꯁꯥꯏꯀꯜ ꯊꯧꯔꯤꯉꯩ ꯃꯇꯝꯁꯤꯗ, ꯑꯩꯅ ꯁꯥꯏꯀꯜ ꯊꯧꯔꯤꯉꯩꯁꯤꯗ ꯑꯩꯈꯣꯏꯒꯤ ꯃꯨꯁꯂꯤꯝ, ꯑꯩꯈꯣꯏꯒꯤ ꯏꯌꯥꯝꯕ ꯍꯥꯏꯇꯥꯔꯦ, ꯃꯇꯝꯗꯨꯗ ꯑꯩ ꯃꯊꯛꯅꯤ ꯃꯥꯁꯦ꯫ ꯃꯥ ꯂꯥꯛꯑꯀꯥꯟꯗ ꯑꯩꯉꯣꯟꯗ ꯕꯥꯏꯛꯁꯤꯗ ꯃꯥꯅ ꯍꯪꯉꯤ, ꯎꯠꯇꯔ ꯄ꯭ꯔꯗꯦꯁꯇꯅꯤ, ꯑꯩ ꯅꯤꯡꯁꯤꯡꯉꯤ, ꯍꯤꯟꯗꯨ ꯀꯟꯕ ꯃꯐꯝꯅꯤ ꯎꯠꯇꯔ ꯄ꯭ꯔꯗꯦꯁꯀꯤ꯫ ꯃꯥ ꯕꯥꯏꯛ ꯊꯧꯔ ꯂꯥꯛꯑꯦ꯫ "ꯀꯥꯏ ꯆꯠꯂꯨꯕꯅꯣ?" ꯍꯥꯏ꯫ ꯑꯩꯅ ꯁꯨꯃꯥꯏ ꯁꯨꯝ ꯑꯩꯁꯦ ꯊꯧꯔ ꯆꯠꯄꯅꯦꯅ ꯑꯩ ꯍꯤꯟꯗꯤꯁꯦ ꯍꯩꯇ ꯍꯩꯇ ꯉꯥꯡꯉꯦ꯫ ꯃꯥꯅ ꯃꯔꯣꯟ ꯃꯔꯤ ꯈꯔ ꯑꯗꯨꯝ ꯍꯤꯟꯗꯤꯗ ꯂꯣꯜꯂꯝꯃ ꯃꯥꯁꯦ ꯆꯠꯈ꯭ꯔꯦꯕ꯫ ꯑꯗꯨꯒ ꯀꯤꯂꯣꯃꯤꯇꯔ 15, 20ꯃꯨꯛꯀꯤ ꯃꯇꯨꯡꯗ ꯃꯥꯁꯦ ꯑꯩꯈꯣꯏꯒꯤ ꯂꯥꯏꯔꯤꯛ ꯇꯝꯐꯝ ꯁꯪ ꯑꯩꯈꯣꯏ ꯄꯥꯉꯜꯒꯤ ꯀꯩꯅꯣ ꯂꯩꯕꯁꯦ, ꯃꯗ꯭ꯔꯁꯥꯗ ꯃꯥꯁꯦ ꯑꯉꯥꯡ ꯃꯌꯥꯝ ꯀꯧꯊꯣꯛꯑꯒ ꯉꯥꯏ ꯂꯩꯔꯝꯃꯤ ꯏꯆꯦ꯫ ꯉꯥꯏ ꯂꯩꯔꯝꯃꯀꯥꯟꯗ ꯃꯥꯅ ꯕꯤꯔꯌꯥꯅꯤꯒ ꯂꯩꯗꯅ ꯇꯧꯗꯅ ꯆꯥꯕ ꯇꯧ, "ꯅꯪ ꯂꯦꯛꯅꯤꯡꯉꯒꯁꯨ ꯁꯤꯗ ꯂꯦꯛꯈꯣ, ꯑꯗꯒꯤ ꯅꯣꯡꯉꯥꯜꯂꯒ ꯍꯟꯅꯤꯡꯕ ꯈꯣꯠꯅꯤꯡꯕ ꯂꯩꯔꯒꯁꯨ" ꯍꯥꯏꯅ ꯇꯧꯔꯒ ꯑꯩ ꯏꯚꯟ ꯄꯤꯛꯆꯔ ꯐꯥꯎꯕ ꯐꯖꯅ ꯂꯩꯔꯤꯕꯅꯤ꯫ ꯑꯗꯣ ꯋꯦꯔꯑꯦꯁ ꯃꯇꯝꯗꯨꯗ ꯑꯩꯈꯣꯏ ꯃꯅꯤꯄꯨꯔꯗ ꯏꯟꯁꯤꯗꯦꯟꯠ ꯃꯆꯥ ꯑꯃ ꯊꯣꯛꯏꯕ, ꯄꯥꯉꯜꯒ ꯀꯩꯅꯣꯒ ꯑꯩꯈꯣꯏꯒꯤ ꯃꯩꯇꯩꯒ ꯌꯥꯝ ꯅꯨꯡꯁꯤꯅꯗꯕ ꯏꯟꯁꯤꯗꯦꯟꯠ ꯑꯃꯁꯨ ꯊꯣꯛꯏꯕ ꯁꯥꯏꯃꯜꯇꯦꯅꯤꯌꯁꯂꯤ ꯍꯥꯏꯇꯥꯔꯦ꯫ ꯑꯩꯅ ꯔꯤꯀ꯭ꯋꯦꯁ ꯇꯧꯋꯦꯕ, ꯃꯤꯁꯦ ꯑꯁꯣꯏꯕ ꯌꯦꯡꯒꯦ ꯍꯥꯏꯗꯤ ꯇꯥꯖꯂꯥꯜ, ꯑꯁꯣꯏꯕ ꯉꯥꯛꯇ ꯌꯦꯡꯅꯔꯛꯇꯣꯏꯅꯤ꯫ ꯑꯐꯕ ꯌꯦꯡꯅꯁꯤ, ꯑꯐꯕ ꯆꯥꯎꯈꯠꯄ ꯄꯣꯔꯛꯁꯤ ꯍꯥꯏꯔꯒꯗꯤ ꯑꯐꯕ ꯔꯣꯝꯗꯨꯗ, ꯄꯣꯖꯤꯇꯤꯚ ꯂꯣꯝꯗꯨꯗ ꯄꯔꯁꯄꯦꯛꯇꯤꯚ ꯊꯝꯅꯔꯛꯑꯒꯗꯤ ꯑꯩꯈꯣꯏ ꯅꯨꯡꯁꯤ ꯆꯥꯟꯅꯅ ꯂꯩꯇꯕꯒꯤ ꯃꯔꯝ ꯁꯨꯡꯂꯩ ꯂꯩꯇꯦ꯫ ꯑꯗꯨꯅ ꯑꯩꯅ, being myself from Moirang, as a social activist, ꯃꯩꯇꯩ ꯑꯃ ꯑꯣꯏꯅ ꯅꯠꯇꯦꯀꯣ, ꯃꯩꯇꯩ ꯑꯃ ꯑꯣꯏꯅ ꯅꯠꯇꯦ, ꯃꯩꯇꯩ ꯄꯥꯉꯜꯂꯣꯝꯒꯤꯁꯨ ꯅꯠꯇꯦ, ꯕꯤꯡ ꯑꯦ ꯁꯣꯁꯦꯜ ꯑꯦꯛꯇꯤꯚꯤꯁ, ꯑꯩꯅ ꯔꯤꯀ꯭ꯋꯦꯁ ꯇꯧꯖꯅꯤꯡꯕꯗꯤ, ꯃꯌꯥꯝ ꯐꯅꯌꯥꯝꯅ ꯑꯩꯈꯣꯏ ꯍꯧꯖꯤꯛ ꯀꯧꯇꯥꯗ ꯊꯣꯛꯏꯕ ꯏꯟꯁꯤꯗꯦꯟꯁꯤꯗ ꯑꯁꯥꯎꯕ, ꯅꯨꯡꯉꯥꯏꯇꯕ ꯂꯩꯔꯝꯃꯒꯁꯨ, ꯃꯃꯥꯡꯊꯛꯇꯒꯤꯁꯨ ꯁꯣꯏꯅꯕ ꯀꯌꯥ ꯑꯩꯈꯣꯏ ꯑꯗꯨꯝ ꯉꯥꯛꯅꯔꯒꯁꯨ ꯂꯥꯛꯏ꯫ ꯑꯗꯒꯤ ꯅꯨꯡꯁꯤ ꯆꯥꯟꯅꯗꯅꯕ ꯀꯌꯥ ꯃꯔꯨꯝ ꯑꯃ ꯄ꯭ꯔꯣꯚꯣꯛ ꯇꯧꯅꯔꯒꯁꯨ ꯑꯗꯨꯝ ꯑꯩꯈꯣꯏ ꯃꯁꯦꯟ ꯑꯗꯨꯝ ꯂꯦꯞꯅꯔꯒ ꯂꯥꯛꯏ꯫ ꯃꯣꯏꯔꯥꯡ ꯄ꯭ꯔꯖꯥꯅ ꯀꯧꯇꯥꯒꯤꯗꯃꯛ ꯂꯦꯞꯇꯅ ꯀꯅꯥꯅ ꯂꯦꯞꯀꯅꯤ? ꯑꯗꯨꯒ ꯑꯩꯈꯣꯏꯒꯤ ꯃꯣꯏꯔꯥꯡꯒꯤꯗꯃꯛꯇ ꯀꯧꯇꯥ ꯄ꯭ꯔꯖꯥꯅ ꯂꯦꯞꯄꯤꯗꯅ ꯀꯅꯥꯅ ꯂꯦꯞꯀꯅꯤ? ꯃꯁꯤꯒꯤ ꯄ꯭ꯔꯣꯄꯣꯔꯁꯟꯁꯦ ꯐꯖꯅ ꯈꯪꯅ, ꯃ꯭ꯌꯨꯆꯨꯋꯦꯜ ꯑꯟꯗꯔꯁꯇꯦꯟꯗꯤꯡ ꯑꯃꯗ ꯐꯖꯅ ꯑꯩꯈꯣꯏꯁꯦ ꯅꯨꯡꯁꯤ ꯆꯥꯟꯅꯅ ꯑꯃꯨꯛꯇꯪꯗꯤ ꯍꯤꯡꯃꯤꯟꯅꯁꯤ꯫ ꯇꯠꯅ ꯊꯥꯅꯕꯁꯨ ꯀꯩꯁꯨ ꯌꯥꯔꯣꯏꯗꯕꯅꯤ, ꯍꯥꯟꯅꯒꯤ ꯃꯇꯝꯗꯣꯗꯧꯅ꯫ ꯑꯗꯩ ꯑꯩꯅ ꯌꯥꯝ ꯉꯁꯥꯏꯗꯤ ꯁꯤ ꯏ ꯊꯝꯁꯤ, ꯃꯅꯤꯄꯨꯔꯒꯤ ꯉꯝꯈꯩ ꯀꯥꯏꯕ ꯌꯥꯔꯣꯏꯁꯤꯗꯤ ꯃꯩꯇꯩ ꯄꯥꯉꯜꯅꯁꯨ ꯂꯥꯎꯔꯝꯒꯅꯤ, ꯃꯩꯇꯩꯅꯁꯨ ꯂꯥꯎꯔꯝꯒꯅꯤ꯫ ꯑꯗꯨꯝ ꯈꯟꯅꯅ ꯂꯩꯔꯁꯦ ꯍꯥꯏꯔꯕ? ꯆꯥꯏꯔꯤ ꯃꯊꯛꯁꯤꯗ, ꯀꯥꯏꯔꯤ ꯃꯊꯛꯁꯤꯗ ꯑꯃꯨꯛꯀꯁꯨ ꯑꯃꯨꯛ ꯁ꯭ꯂꯣꯒꯥꯟꯗꯤ ꯄꯨꯟꯅ ꯂꯥꯎꯃꯤꯟꯅꯕ ꯔꯦꯂꯤ ꯆꯠꯂꯒ ꯃꯅꯤꯄꯨꯔꯒꯤ ꯉꯝꯈꯩ ꯀꯥꯏꯕ ꯌꯥꯔꯣꯏꯅ꯫ ꯑꯗꯨꯒ ꯚꯦꯅꯣꯝ ꯁꯨꯝ ꯇꯧꯔꯀꯥꯟꯗ ꯄ꯭ꯔꯣꯚꯣꯀꯦꯇꯤꯚ ꯑꯣꯏꯕ ꯗꯥꯏꯂꯣꯒꯁꯤꯡꯁꯦ ꯃꯩꯇꯩꯁꯨ ꯑꯣꯏꯁꯅꯨ, ꯃꯩꯇꯩ ꯄꯥꯉꯜꯁꯨ ꯑꯣꯏꯁꯅꯨ, ꯃꯁꯤ ꯌꯥꯔꯤꯈꯩ ꯉꯥꯡꯅꯕꯤꯗꯅꯕ ꯑꯩꯒꯤ ꯁꯥꯏꯠꯇꯒꯤ ꯑꯦꯁ ꯑꯦ ꯁꯣꯁꯦꯜ ꯑꯦꯛꯇꯤꯚꯤꯁ ꯑꯃ ꯑꯣꯏꯅ ꯉꯁꯤꯁꯦ ꯑꯄꯤꯜ ꯇꯧꯖꯔꯤ꯫ ꯑꯗꯨꯒ ꯑꯦꯁ ꯑꯦ ꯃꯤꯑꯣꯏꯕ ꯑꯃ ꯑꯣꯏꯅ, ꯃꯣꯏꯔꯥꯡꯗꯒꯤ ꯑꯃ ꯑꯣꯏꯅ, ꯑꯩ ꯃꯣꯏꯔꯥꯡꯗ ꯂꯩꯖꯗ ꯇꯥꯔꯒꯁꯨ, ꯀꯧꯇꯥ ꯄ꯭ꯔꯖꯥ ꯃꯌꯥꯝꯅ ꯑꯩꯈꯣꯏꯒꯤ ꯃꯩꯇꯩ ꯏꯆꯤꯜ ꯏꯅꯥꯎꯁꯤꯡ, ꯃꯔꯨꯑꯣꯏꯅ ꯆꯨꯔꯆꯥꯟꯄꯨꯔꯗꯒꯤ ꯂꯥꯛꯈꯤꯕ ꯃꯌꯥꯝ, ꯑꯗꯒꯤ ꯃꯗ꯭ꯔꯥꯁꯥꯗ, ꯑꯗꯩꯗꯤ ꯃꯁꯖꯤꯠꯇ ꯇꯧꯗꯅ ꯑꯩꯈꯣꯏꯒꯤ ꯆꯦꯡ ꯆꯥꯛ ꯃꯌꯥꯝ ꯑꯃ ꯄꯤꯕꯤꯈꯤꯕ ꯈꯣꯠꯄꯤꯕ ꯇꯧꯈꯤꯕ ꯃꯌꯥꯝ, ꯃꯁꯤ ꯑꯦꯁ ꯑꯦ ꯍꯣꯜ ꯍꯥꯏꯇꯥꯔꯦꯀꯣ, ꯑꯩꯒꯤ ꯁꯥꯏꯠꯇꯒꯤ, ꯃꯩꯇꯩ ꯐꯨꯔꯨꯞꯀꯤ ꯁꯥꯏꯠꯇꯒꯤ, ꯑꯗꯨ ꯀꯧꯇꯥ ꯄ꯭ꯔꯖꯥ ꯃꯌꯥꯝꯅ ꯂꯧꯕꯤꯈꯤꯕ ꯔꯣꯜꯗꯣ ꯑꯩꯈꯣꯏ ꯇꯧꯕꯤꯃꯟ ꯈꯪꯕ ꯎꯠꯆꯔꯤ꯫ ꯑꯩꯈꯣꯏ ꯀꯩꯁꯨ ꯇꯠꯅꯕ ꯊꯥꯅꯕ ꯌꯥꯔꯣꯏꯗꯕ, ꯑꯩꯈꯣꯏ ꯍꯥꯏꯗꯤ ꯌꯥꯝ ꯁꯥꯡꯅ ꯂꯩꯃꯤꯟꯅꯔꯛꯑꯕ ꯉꯥꯛꯇꯅꯤ꯫ ꯑꯗꯨꯅ ꯑꯁꯣꯏ ꯁꯣꯏꯗ ꯈꯔ ꯉꯥꯛꯃꯤꯟꯅꯁꯤ꯫ ꯄꯦꯟ ꯄꯦꯟꯗ ꯂꯩꯕꯗꯣ ꯇꯥꯖꯥꯗ, ꯑꯩꯅ ꯇꯥꯖꯥꯗ ꯄꯦꯟꯗꯕ ꯂꯩꯕꯁꯦ ꯉꯥꯛꯇꯪ ꯈꯟꯅ ꯊꯣꯛꯑꯒꯁꯨ, ꯍꯥꯏꯗꯤ ꯃꯗꯨ ꯑꯃꯨꯛ ꯍꯟꯅ ꯑꯃꯨꯛꯀ ꯑꯃꯨꯛ ꯑꯩꯈꯣꯏ ꯇꯥꯏꯁꯤꯟꯅꯅꯕꯒꯤ ꯔꯨꯝꯗꯤ ꯑꯩꯈꯣꯏ ꯂꯣꯏꯅꯃꯛꯇ ꯑꯗꯨꯝ ꯄꯤꯐꯝ ꯊꯣꯛꯏ ꯍꯥꯏꯗꯅ ꯀꯧꯇꯥ ꯄ꯭ꯔꯖꯥ ꯃꯌꯥꯝꯗꯁꯨ ꯑꯩ ꯑꯄꯤꯜ ꯇꯧꯖꯒꯦ꯫ ꯑꯗꯨꯒ ꯑꯀꯟꯕ ꯋꯥꯍꯩ ꯌꯥꯔꯤꯈꯩꯗꯤ ꯁꯥꯏꯠ ꯑꯅꯤꯃꯛꯇꯒꯤ ꯍꯥꯏꯇꯥꯔꯦ, ꯃꯣꯏꯔꯥꯡꯒꯤ ꯄ꯭ꯔꯖꯥꯗꯩꯁꯨ ꯑꯗꯒꯤ ꯀꯧꯇꯥꯒꯤ ꯁꯥꯏꯠꯇꯩꯁꯨ ꯃꯗꯨ ꯉꯥꯡꯅꯗꯕꯤꯗ, ꯈꯤꯇꯪ ꯃꯗꯨ ꯀꯟꯇ꯭ꯔꯣꯜ ꯇꯧꯕꯤꯔꯒ ꯑꯩꯈꯣꯏ ꯑꯃꯅ ꯑꯃ ꯀꯩꯅꯣꯅꯤꯀꯣ ꯍꯥꯏꯅ ꯈꯟꯅꯃꯤꯟꯅꯔꯀꯥꯟꯗ ꯑꯩꯈꯣꯏ ꯇꯧꯃꯤꯟꯅꯁꯤꯗ꯫ ꯇꯥꯖꯥ, ꯑꯩꯅ ꯌꯥꯝ ꯅꯣꯛꯅꯤꯡꯕ ꯏꯟꯁꯤꯗꯦꯟ ꯑꯃ 2022ꯗ ꯊꯣꯛꯈꯤꯌꯦ꯫ ꯑꯩꯗꯤ ꯈꯪꯍꯧꯗꯕ ꯍꯥꯏꯇꯥꯔꯦ꯫ ꯁꯤ ꯃꯤ ꯋꯥꯔꯧꯕ ꯍꯥꯏꯁꯦ ꯃꯔꯛꯇꯁꯨ ꯋꯥꯔꯧꯔꯛꯄꯅꯦ, ꯋꯥꯔꯧꯔꯒꯗꯤ ꯇꯥꯖꯥ ꯌꯥꯝ ꯋꯥꯔꯧꯕꯅꯦꯕ꯫ ꯑꯩꯅ ꯀꯁꯥꯔꯁꯤꯗ, ꯑꯁꯥꯝꯁꯤꯗ ꯏꯁꯤꯡ ꯏꯆꯥꯎ ꯊꯣꯛꯄꯗꯒꯤ ꯑꯩꯉꯣꯟꯗ ꯑꯥꯗꯒꯤ ꯃꯤ ꯃꯌꯥꯝꯅ ꯄꯥꯎ ꯐꯥꯎꯕꯤꯔꯛꯇꯅ, ꯀꯁꯥꯔ ꯃꯥꯏꯀꯩꯁꯤꯗ ꯑꯩꯁꯦ ꯃꯇꯦꯡ ꯄꯥꯡꯕ ꯆꯠꯂꯦ꯫ ꯁꯣꯏꯁꯦ ꯃꯩꯇꯩ ꯄꯥꯉꯜꯁꯨ ꯌꯥꯎꯕꯖꯥꯠꯅꯤꯗ꯫ ꯑꯩꯗꯤ ꯈꯪꯖꯍꯧꯗ꯭ꯔꯕ꯫ ꯑꯗꯣ ꯑꯩꯅ ꯄꯣꯁ ꯊꯥꯒꯠꯄꯗꯗꯤ ꯑꯩꯈꯣꯏ ꯃꯩꯇꯩ ꯏꯆꯤꯜ ꯏꯅꯥꯎꯁꯤꯡ ꯀꯁꯥꯔ ꯃꯥꯏꯀꯩꯗ ꯃꯇꯦꯡ ꯄꯥꯡꯕ ꯂꯥꯛꯏ ꯍꯥꯏꯗꯨꯗ, ꯍꯦꯛꯇ ꯑꯩꯈꯣꯏ ꯃꯅꯤꯄꯨꯔꯒꯤ ꯃꯩꯇꯩ ꯄꯥꯉꯜ ꯃꯌꯥꯝꯒ ꯀꯁꯥꯔꯒꯤ ꯃꯌꯥꯝꯁꯤꯅ ꯑꯩꯁꯦ ꯍꯦꯛꯇ ꯆꯥꯕꯅꯦꯕꯀꯣ꯫ ꯑꯗ ꯑꯩꯁꯦ ꯀꯣꯟꯅ ꯔꯤꯌꯦꯂꯥꯏꯁ ꯇꯧꯔꯀꯥꯟꯗꯗꯤ ꯑꯩ ꯇꯁꯦꯡꯅ ꯁꯣꯏꯈꯤꯕꯅꯤ ꯍꯥꯏꯅ ꯇꯧꯔꯒ ꯑꯩꯁꯦ ꯑꯩꯒꯤ ꯅꯤꯅꯤ ꯆꯟꯕ ꯅꯨꯃꯤꯠꯇꯨꯗ ꯀꯩꯅꯣꯒꯤ ꯑꯩꯈꯣꯏꯒꯤ ꯃꯩꯇꯩ ꯄꯥꯉꯜꯒꯤ ꯈꯨꯟ ꯑꯃ ꯑꯅꯤ ꯑꯩ ꯆꯠꯂꯀꯥꯟꯗ ꯑꯗꯨꯝ ꯃꯇꯦꯡ ꯄꯥꯡꯉ ꯃꯩꯇꯩ ꯄꯥꯉꯜ ꯏꯆꯤꯜ ꯏꯅꯥꯎ ꯃꯌꯥꯝꯗꯣ ꯁꯥꯎꯔꯝꯕ ꯃꯌꯥꯝꯗꯣ ꯑꯁꯨ ꯂꯣꯏ ꯐꯝꯃꯤꯟꯅꯔꯀꯥꯟꯗ, "ꯍꯣꯏꯅꯦ ꯔꯣꯍꯟ, ꯅꯪꯁꯨ ꯁꯨꯃꯥꯏꯅ ꯌꯧꯁꯤꯟꯕꯤꯔꯛꯑꯗꯤ ꯈꯔ ꯐꯔꯦ" ꯑꯗꯨꯃꯥꯏꯅ, ꯍꯥꯏꯗꯤ ꯉꯁꯥꯏꯒꯤ ꯄꯨꯔꯥ ꯀꯩꯅꯣꯝꯗ ꯆꯠꯀꯦ ꯇꯧꯔꯝꯕꯗꯣ꯫ ꯑꯗꯨꯅ ꯏꯔꯥꯡ ꯆꯥꯎꯊꯣꯛꯍꯟꯒ꯭ꯔꯤ ꯆꯥꯎꯊꯣꯛꯍꯜꯂꯣꯏ ꯍꯥꯏꯁꯤꯁꯨ ꯑꯩꯈꯣꯏ ꯃꯀꯣꯛ ꯆꯤꯡꯉꯤꯕ ꯁꯣꯁꯤꯌꯦꯜ ꯑꯦꯛꯇꯤꯚꯤꯁ, ꯑꯩꯈꯣꯏ ꯁꯣꯁꯤꯌꯦꯜ ꯃꯤꯗꯤꯌꯥ ꯄꯥꯏꯕꯤꯔꯤꯕꯁꯤꯡ ꯀꯣ, ꯁꯤꯒꯤ ꯔꯣꯜ ꯌꯥꯝ ꯆꯥꯎꯋꯤ꯫ ꯑꯩꯈꯣꯏꯅ ꯁꯤꯗ ꯐꯅ ꯌꯥꯝ ꯅꯨꯡꯁꯤ ꯆꯥꯟꯅꯅ, ꯇꯥꯖꯥ ꯍꯧꯖꯤꯛꯀꯤ ꯀꯁꯥꯔꯒꯤ ꯄꯣꯠꯇꯨ ꯏꯐ ꯐꯖꯅ ꯅꯣꯛꯑꯒ ꯐꯥꯒꯤ ꯑꯣꯏꯅ ꯂꯣꯏꯁꯤꯟꯈꯤꯕ ꯌꯥꯕ ꯄꯣꯠꯇꯨ, ꯃꯗꯨꯗ ꯄ꯭ꯔꯣꯚꯣꯀꯦꯇꯤꯞ ꯑꯣꯏꯕ ꯑꯩꯒꯤ ꯁꯥꯏꯠꯇꯩꯁꯨ ꯑꯃꯒꯤ ꯁꯥꯏꯠꯇꯩꯁꯨ ꯁꯨꯝ ꯇꯧꯅꯔ ꯂꯩꯔꯒꯗꯤ ꯃꯗꯨ ꯑꯐꯕ ꯔꯤꯖꯜꯁꯨ ꯄꯨꯔꯛꯑꯣꯏ꯫ ꯑꯗꯨꯅ ꯑꯩꯒꯤ ꯑꯣꯏꯅꯗꯤ ꯃꯅꯤꯄꯨꯔꯗ ꯁꯥꯟꯇꯤ ꯄꯨꯔꯛꯁꯤ, ꯑꯗꯒꯤ ꯈꯤꯇꯪ ꯔꯤꯀꯟꯁꯤꯂꯦꯁꯟ ꯄꯨꯔꯛꯁꯤ ꯍꯥꯏꯕꯅꯤꯅ, ꯌꯥꯔꯤꯈꯩ ꯑꯩꯈꯣꯏ ꯃꯅꯤꯄꯨꯔ ꯀꯟꯁꯤ, ꯃꯅꯤꯄꯨꯔ ꯀꯟꯁꯤꯅ ꯈꯛꯇꯪ ꯂꯥꯎꯔꯒ ꯃꯅꯤꯄꯨꯔ ꯏꯃꯥꯅ ꯌꯥꯏꯐꯔꯦ ꯍꯥꯏꯔꯒ ꯃꯅꯤꯄꯨꯔꯅ ꯌꯥꯏꯐꯔꯛꯇꯅꯕ ꯍꯥꯏꯅ ꯑꯩꯈꯣꯏꯅ ꯁꯨꯝ ꯈꯠꯅ ꯆꯩꯅꯅꯕ, ꯂꯥꯎꯅꯅꯕ, ꯀꯛ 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 ꯊꯤꯅꯅꯕ ꯂꯝꯕꯤ ꯁꯨꯝ ꯊꯤꯔ ꯂꯩꯔꯒꯗꯤ ꯑꯩꯈꯣꯏ ꯀꯩꯗꯧꯅꯨꯡꯗ ꯃꯅꯤꯄꯨꯔꯗ ꯄꯤꯁ ꯄꯨꯔꯛꯄ ꯑꯩꯈꯣꯏ ꯑꯣꯏꯊꯣꯛꯇꯕꯅꯤ꯫ ꯑꯗꯨꯅ ꯑꯩ ꯁꯤ ꯃꯇꯥꯡꯁꯤꯗ ꯑꯩ ꯂꯣꯏꯁꯤꯟꯖꯔꯛꯄꯗ ꯍꯥꯏꯇꯥꯔꯦ, ꯇꯦꯜꯂꯞꯅ ꯃꯇꯝꯁꯨ ꯂꯩꯔꯛꯇ꯭ꯔꯃꯤꯅ, ꯑꯩ ꯅꯍꯥꯟꯁꯦ ꯑꯩꯅ ꯇꯥꯖꯥ ꯌꯥꯝ ꯄꯦꯟꯖꯕ ꯍꯥꯏꯇꯥꯔꯦ꯫ ꯑꯩ ꯔꯦꯂꯤ ꯆꯠꯄ ꯇꯥꯏꯃꯤꯡꯁꯤꯗ ꯑꯩꯈꯣꯏ ꯃꯤꯗꯤꯌꯥ ꯏꯆꯤꯜ ꯏꯅꯥꯎ ꯃꯌꯥꯝ ꯊꯦꯡꯅꯩ꯫ ꯃꯤꯗꯤꯌꯥꯒꯤ ꯑꯩꯒꯤ ꯏꯌꯥꯝꯕ ꯑꯃꯒ ꯏꯆꯦ ꯑꯃꯒꯅ ꯑꯩꯉꯣꯟꯗ ꯌꯥꯝ ꯐꯖꯕ ꯋꯥꯍꯩ ꯑꯃ ꯍꯥꯏꯔꯝꯃꯤ, "ꯔꯣꯍꯟ, ꯑꯩꯈꯣꯏꯗꯤ ꯃꯤꯗꯤꯌꯥꯗ ꯂꯩꯕꯅꯤ, ꯅꯪꯒꯤ ꯐ꯭ꯔꯦꯛꯁꯟ ꯑꯣꯐ ꯁꯦꯀꯦꯟ ꯈꯔ ꯑꯩꯈꯣꯏꯅ ꯅꯝꯕꯗ ꯅꯪꯅ ꯍꯧꯖꯤꯛ ꯇꯧꯔꯤꯕ ꯑꯦꯛꯇꯣ ꯑꯗꯨ ꯈꯛꯇꯅꯤ ꯗꯤꯐꯥꯏꯟ ꯇꯧꯔꯛꯇꯣꯏꯁꯦ꯫ ꯅꯪꯒꯤ ꯏꯟꯅꯔ ꯏꯟꯇꯦꯟꯁꯟ ꯃꯣꯏ ꯈꯪ ꯄꯣꯟꯇꯦ꯫ ꯑꯗꯨꯅ ꯂꯥꯟꯅ ꯌꯥꯔꯤꯈꯩ ꯃꯤꯅ ꯄꯨꯍꯟꯗꯅꯕ, ꯍꯥꯏꯗꯤ ꯅꯣꯏꯒꯤ ꯋꯥꯍꯩꯁꯤ ꯌꯥꯝꯅ ꯃꯔꯨ ꯑꯣꯏꯕꯅꯤꯅ, ꯅꯣꯏꯅ ꯈꯖꯤꯛꯇꯪ ꯍꯥꯏꯕꯗ ꯃꯤꯗꯣ ꯏꯟꯁꯇꯤꯒꯦꯠ ꯇꯧꯗꯣꯏꯅꯤꯅ, ꯑꯗꯨꯒꯤ ꯋꯥꯍꯩ ꯋꯥꯇꯥꯗꯨ ꯈꯤꯇꯪ ꯆꯦꯛꯁꯤꯟꯅ ꯇꯧꯕꯤꯌꯨ꯫ ꯑꯗꯨꯒ ꯌꯥꯔꯤꯈꯩꯗꯤ ꯏꯅꯥꯎ ꯏꯕꯨꯡꯉꯣ, ꯅꯣꯏ ꯈꯔ ꯃꯀꯣꯛ ꯆꯤꯡꯖꯕ, ꯃꯃꯥꯡꯗꯁꯨ ꯗꯁꯥꯁꯨ ꯌꯥꯝꯁꯨ ꯇꯥꯖꯔꯦ, ꯑꯗꯨꯅ ꯑꯩꯈꯣꯏ ꯅꯣꯏꯗꯤ ꯗꯁꯥ ꯇꯥꯍꯟꯕ ꯄꯥꯝꯗꯦ꯫ ꯑꯗꯨꯅ ꯌꯥꯔꯤꯈꯩꯗꯤ ꯆꯦꯛꯁꯤꯟꯅ ꯐꯖꯅ ꯇꯧꯕꯤꯔꯛꯎ" ꯍꯥꯏꯗꯅ ꯑꯩꯈꯣꯏ ꯃꯤꯗꯤꯌꯥꯒꯤ ꯏꯆꯦꯗꯨꯒ ꯇꯥꯃꯣꯗꯨꯒꯅꯁꯨ ꯍꯥꯏꯕꯤꯔꯝꯃꯦ꯫ ꯃꯁꯤ ꯐꯣꯔꯃꯨꯂꯥꯁꯦ It should be applied on everyone. ꯃꯗꯨ ꯔꯣꯍꯟ ꯈꯛꯇꯗ ꯍꯥꯏꯕ ꯅꯠꯇꯦ, ꯃꯗꯨ ꯁꯤꯇꯤꯖꯦꯟ ꯂꯣꯏꯅꯃꯛꯇ ꯍꯥꯏꯔꯛꯄꯅꯤ꯫ ꯍꯥꯏꯗꯤ ꯇꯣꯝꯕ ꯆꯥꯎꯕ ꯍꯣꯡꯕ ꯑꯃꯈꯛꯅ ꯑꯩꯈꯣꯏꯒꯤ ꯃꯩꯇꯩ ꯃꯔꯛꯇꯒꯤꯅ ꯃꯩꯇꯩ ꯄꯥꯉꯟꯗ ꯈꯟꯅꯕ ꯍꯧꯕꯗꯣ, ꯑꯁꯣꯝꯗꯒꯤꯁꯨ ꯑꯦꯅꯤ ꯑꯕꯗꯨꯜ ꯑꯣꯏꯔꯣ, ꯑꯃ ꯑꯣꯏꯔꯣ, ꯃꯥꯅ ꯈꯨꯝꯃꯛꯏꯗꯣ, ꯃꯗꯨ ꯑꯦꯁ ꯑꯦ ꯍꯣꯜ ꯀꯝꯃ꯭ꯌꯨꯅꯤꯇꯤ ꯂꯣꯏ ꯆꯠꯅꯈꯤꯗꯣꯏꯅꯤ꯫ ꯃꯗꯨꯅ ꯌꯥꯔꯤꯕ ꯃꯈꯩꯗꯤ ꯑꯩꯈꯣꯏꯁꯤ ꯀꯟꯇ꯭ꯔꯣꯜ ꯇꯧꯃꯤꯟꯅꯔꯀꯥꯟꯗ, ꯌꯥꯔꯤꯕ ꯃꯈꯩꯗꯤ ꯍꯧꯖꯤꯛ ꯂꯩꯔꯤꯕ ꯊꯤꯟ ꯂꯥꯏꯟꯁꯦ, ꯃꯁꯤ ꯊꯤꯛ ꯀꯩꯅꯣ ꯑꯣꯏꯍꯟꯁꯤ, ꯑꯩꯈꯣꯏꯒꯤ ꯀꯩꯅꯣ ꯕꯟ ꯑꯃ ꯑꯣꯏꯍꯟꯁꯤ, ꯈꯟꯅꯕ ꯆꯩꯅꯕ ꯌꯥꯔꯤꯈꯩꯗꯤ ꯑꯩꯈꯣꯏ ꯊꯣꯛꯍꯟꯒꯨꯝꯁꯤ꯫ ꯑꯗꯨꯒ ꯑꯩꯈꯣꯏ ꯀꯅꯥꯝꯇꯅꯗꯤ ꯑꯗꯨꯝ ꯄꯥꯡꯅꯔꯒꯁꯨ ꯂꯩꯔꯅꯤ, ꯃꯇꯦꯡ ꯀꯩꯅꯣ ꯇꯧꯅꯔꯒꯁꯨ ꯂꯩꯔꯅꯤ꯫ ꯅꯍꯥꯟꯁꯨ ꯀꯧꯇꯥꯗ ꯑꯩꯈꯣꯏꯒꯤ ꯑꯅꯥꯕ ꯑꯃ ꯊꯣꯛꯍꯜꯂꯤ ꯊꯣꯛꯍꯟꯗꯦꯗ ꯑꯗꯨꯝ ꯇꯥꯖꯥ ꯉꯥꯛꯇꯪꯗꯨꯗ ꯑꯗꯨꯝ ꯋꯥꯔꯤꯕꯨ ꯁꯥꯟꯅ ꯁꯠ ꯂꯥꯎꯅ ꯑꯗꯨꯝ ꯂꯣꯏꯁꯤꯜꯂꯤꯗꯨꯅꯤ꯫ ꯑꯩꯈꯣꯏ ꯉꯁꯤꯒꯤ ꯇꯣꯄꯤꯛꯁꯤ ꯃꯌꯥꯝ ꯅꯣꯔꯃꯦꯜꯁꯤꯗ ꯂꯥꯛꯄ ꯄꯥꯝꯕ, ꯄꯤꯁ ꯄꯥꯝꯕꯅꯤ꯫ ꯑꯗꯨꯕꯨ ꯑꯅꯧꯕ ꯆꯤꯐ ꯃꯤꯅꯤꯁꯇꯔꯒꯤ ꯑꯩꯈꯣꯏꯒꯤ ꯄꯤꯁ ꯏꯅꯤꯁꯤꯌꯦꯠ ꯇꯧꯔꯤꯅꯦ ꯍꯥꯏ, ꯇꯧꯕ ꯈꯣꯡꯆꯠꯅꯦ ꯍꯥꯏꯗꯅ ꯑꯩꯈꯣꯏ ꯍꯥꯟꯅ ꯐꯣꯔꯃꯔ ꯆꯤꯐ ꯃꯤꯅꯤꯁꯇꯔ ꯅꯣꯡꯊꯣꯝꯕꯝ ꯕꯤꯔꯦꯟ ꯖꯤꯔꯤ ꯆꯠꯄ ꯉꯝꯈꯤꯗꯕꯗꯨ ꯃꯥ ꯖꯤꯔꯤ ꯆꯠꯂꯦ꯫ ꯑꯗꯒꯤ ꯃꯥ ꯃꯁꯥꯃꯛꯅ ꯑꯩꯈꯣꯏꯒꯤ ꯐꯣꯔꯃꯔ ꯆꯤꯐ ꯃꯤꯅꯤꯁꯇꯔꯅ ꯂꯩꯔꯤꯉꯩꯗ ꯀꯥꯡꯄꯣꯛꯄꯤ ꯂꯥꯟꯕ ꯉꯝꯗꯕ ꯂꯩꯉꯥꯛꯁꯤꯕꯨ ꯍꯥꯏꯕ ꯁ꯭ꯇꯦꯠꯃꯦꯟ ꯑꯃ ꯊꯝꯈꯤꯕꯗꯣ, ꯃꯗꯨ ꯃꯥꯅ ꯂꯥꯟꯕ ꯉꯝꯃꯦ ꯍꯥꯏꯅꯕꯒꯤꯔꯥ ꯈꯪꯗꯦ, ꯀꯥꯡꯄꯣꯛꯄꯤ ꯂꯥꯜꯂꯒ ꯁꯦꯅꯥꯄꯇꯤ ꯆꯠꯈ꯭ꯔꯦ ꯀꯣ꯫ ꯁꯨꯃꯥꯏꯅ ꯇꯧꯗꯅ ꯃꯥꯒꯤ ꯇꯣꯉꯥꯟ ꯇꯣꯉꯥꯟꯕ ꯗꯦꯕꯂꯞꯃꯦꯟ ꯋꯥꯔꯛꯁ ꯃꯌꯥꯝ ꯑꯃ ꯂꯩꯈ꯭ꯔꯦ꯫ ꯃꯗꯨꯒꯤ ꯖꯤꯔꯤ ꯆꯠꯂꯨꯕ ꯅꯣꯡꯉꯥꯟꯕꯗ ꯇ꯭ꯔꯣꯡꯂꯥꯎꯕꯤꯒꯤ ꯊꯣꯛꯑꯦ꯫ ꯑꯗꯨꯗꯒꯤ ꯁꯦꯅꯥꯄꯇꯤ ꯆꯠꯂꯨꯕꯗ ꯑꯩꯈꯣꯏ ꯁꯣꯝꯗ ꯎꯈ꯭ꯔꯨꯜꯒꯤ ꯀꯩꯅꯣꯒꯤꯁꯦ ꯑꯃꯨꯛ ꯊꯣꯛꯑꯦ꯫ ꯁꯨꯃꯥꯏꯅ ꯇꯧꯗꯅ ꯊꯣꯛꯑꯦ꯫ ꯑꯗꯨꯃꯛꯄꯨ ꯉꯁꯥꯏ ꯑꯣꯖꯥ ꯖꯂꯥꯅ ꯌꯥꯝ, ꯍꯥꯏꯗꯤ ꯄꯟꯕꯤꯕꯗ ꯌꯥꯝ ꯐꯖꯕ ꯋꯥꯐꯝ ꯑꯃ ꯑꯦꯟꯗꯣꯔꯁ ꯇꯧꯅꯤꯡꯕ ꯑꯃ, ꯄꯤꯁ ꯍꯥꯏꯕꯁꯤ ꯂꯩꯉꯥꯛꯀ ꯄꯤꯄꯜꯒꯅꯅꯦꯕ ꯄꯣꯔꯛꯀꯗꯣꯏꯁꯦ꯫ ꯂꯩꯉꯥꯛ ꯍꯥꯏꯁꯤꯅ ꯄꯤꯄꯜꯅꯅꯦꯕ, ꯂꯩꯉꯥꯛ ꯁꯦꯝꯃꯤꯁꯦ ꯄꯤꯄꯜꯅꯅꯦꯕ꯫ ꯑꯩꯈꯣꯏꯅ ꯚꯣꯠ ꯄꯤꯔꯒ ꯃꯈꯣꯏꯁꯦ, ꯃꯈꯣꯏꯗ ꯄꯋꯥꯔ ꯄꯤꯔꯤꯅꯦꯕ꯫ ꯑꯗꯨ ꯑꯣꯏꯇꯥꯔꯒꯗꯤ ꯍꯧꯖꯤꯛꯁꯤ ꯂꯩꯉꯥꯛꯁꯤꯗꯤ ꯄꯨꯔꯥ ꯀꯥꯡꯈꯣꯡ ꯆꯥꯏꯔꯦ꯫ ꯑꯗꯣ ꯀꯩ ꯍꯥꯏꯅꯤ, ꯑꯩꯈꯣꯏꯅ ꯍꯦꯛ ꯍꯦꯛ ꯇꯥꯕꯁꯤ, ꯂꯩꯕꯥꯛꯀꯤ ꯂꯩꯔꯤꯕ ꯏꯁꯨꯁꯤ ꯄꯨꯕ ꯉꯝꯗ꯭ꯔꯒꯗꯤ ꯐꯝ ꯊꯥꯗꯣꯛꯑꯣ, ꯅꯪ ꯐꯝ ꯊꯥꯗꯣꯛꯑꯣ, ꯃꯣꯔꯦꯜ ꯒ꯭ꯔꯥꯎꯟꯗ ꯐꯝ ꯊꯥꯗꯣꯛꯑꯣ ꯍꯥꯏꯕꯁꯤ ꯃꯤꯌꯥꯝꯅ ꯌꯥꯝ ꯍꯥꯏꯅꯩꯌꯦꯕ꯫ ꯑꯗꯨꯃꯛꯄꯨ ꯐꯝ ꯊꯥꯗꯣꯛꯑꯁꯦꯕ, ꯑꯩꯈꯣꯏ ꯍꯥꯟꯅꯒꯤ ꯐꯣꯔꯃꯔ ꯆꯤꯐ ꯃꯤꯅꯤꯁꯇꯔꯁꯤ ꯃꯤꯌꯥꯝꯒꯤ ꯄ꯭ꯔꯦꯁꯔꯗ ꯑꯣꯏꯒꯦꯔꯥ ꯑꯃ, ꯃꯥꯒꯤ ꯍꯤꯗꯟ ꯑꯦꯖꯦꯟꯗꯥ ꯑꯃ ꯂꯩꯔꯝꯕ ꯌꯥꯏ, ꯃꯥ ꯐꯝ ꯊꯥꯗꯣꯛꯈ꯭ꯔꯦ꯫ ꯍꯧꯖꯤꯛ ꯑꯅꯧꯕ ꯑꯃ ꯂꯥꯛꯑꯦ꯫ ꯉꯝꯃꯤꯕ꯭ꯔꯕ? ꯄꯤꯁꯁꯤ ꯄꯣꯔꯛꯄ ꯉꯝꯃꯤꯕ꯭ꯔꯕ? ꯑꯗꯨ ꯑꯣꯏꯇꯥꯔꯒꯗꯤ ꯁꯤꯒꯤ ꯂꯥꯞꯁꯦꯁꯁꯦ ꯀꯗꯥꯏ ꯂꯩꯔꯤꯅꯣ ꯍꯥꯏ ꯀꯥꯟꯗ, ꯑꯩꯈꯣꯏꯅ ꯊꯥꯒꯠꯈꯤꯕ ꯂꯩꯉꯥꯛ ꯂꯦꯖꯤꯁꯂꯦꯆꯔꯁꯦ ꯃꯈꯣꯏꯗ ꯋꯤꯜꯗꯣ ꯂꯩꯇꯕꯒꯤ ꯅꯠꯇ꯭ꯔꯣ? ꯋꯤꯜꯁꯤ ꯃꯣꯏꯅ ꯋꯤꯜꯗꯣ ꯂꯩꯇ꯭ꯔꯕꯅꯤꯅ ꯏꯟꯗꯤꯌꯥ, ꯒꯚꯔꯟꯃꯦꯟ ꯑꯣꯐ ꯏꯟꯗꯤꯌꯥꯅ ꯑꯩꯈꯣꯏꯗ ꯁꯥꯟꯅꯔꯦ, ꯁꯥꯟꯅꯔꯦ, ꯁꯥꯟꯅꯔꯦ ꯍꯥꯏꯁꯤ ꯀꯅꯥꯅ ꯁꯥꯟꯅꯍꯜꯂꯤꯅꯣ? ꯑꯩꯈꯣꯏꯅ will ꯂꯩꯇꯕꯒꯤ ꯅꯠꯇ꯭ꯔꯕ? ꯑꯗꯨ ꯑꯣꯏꯇꯥꯔꯒꯗꯤ ꯁꯤꯒꯤ ꯋꯤꯜꯁꯦ ꯀꯅꯥꯅ ꯂꯩꯍꯟꯒꯗꯒꯦ ꯍꯥꯏ ꯇꯥꯔꯗꯤ ꯄꯤꯄꯜꯅ ꯑꯃꯨꯛ ꯂꯩꯍꯟꯗꯣꯏꯅꯦꯕ꯫ ꯑꯗꯨ ꯄꯤꯁꯁꯦ ꯑꯗꯨ ꯑꯣꯏꯇꯥꯔꯒꯗꯤ ꯄꯤꯁ ꯂꯥꯛꯅꯕ ꯍꯥꯏꯗꯅ ꯑꯩꯈꯣꯏꯒꯤ ꯇꯣꯉꯥꯟ ꯇꯣꯉꯥꯟꯕ ꯁꯤꯚꯤꯜ ꯁꯣꯁꯥꯏꯇꯤ ꯑꯣꯔꯒꯅꯥꯏꯖꯦꯁꯟ ꯄꯦꯟꯗꯕ ꯃꯌꯥꯝꯁꯦ ꯐꯣꯡꯗꯣꯛꯇꯅ ꯃꯌꯥꯝ ꯇꯧꯔꯤꯕ꯫ ꯑꯗꯨ ꯑꯣꯏꯇꯥꯔꯁꯨ ꯑꯣꯖꯥ ꯖꯂꯥꯟꯅꯁꯨ ꯑꯗꯨꯝ ꯐꯣꯡꯗꯣꯛꯄꯤꯔꯤꯁꯦ, ꯍꯥꯏꯗꯤ ꯃꯨꯚꯃꯦꯟ ꯍꯧꯔꯁꯨ ꯃꯨꯚꯃꯦꯟꯁꯦ ꯃꯆꯣꯏ ꯃꯆꯣꯏ꯫ ꯅꯍꯥꯟ ꯑꯩꯈꯣꯏꯒꯤ ꯗꯦꯁꯥꯝꯒꯤ ꯐꯣꯔꯃꯔ ꯄ꯭ꯔꯁꯤꯗꯦꯟ ꯑꯩꯈꯣꯏ ꯏꯅꯥꯎ ꯁꯣꯃꯣꯔꯖꯤꯠ ꯐꯨꯕꯒꯤ ꯌꯦꯡꯉꯣ, ꯑꯩꯈꯣꯏꯁꯦ ꯂꯩꯉꯥꯛꯇ ꯆꯪꯁꯤꯜꯂꯒ ꯑꯩꯈꯣꯏꯒꯤ ꯄꯦꯟꯗꯕ ꯃꯌꯥꯝ ꯈꯣꯜꯂꯥꯎꯁꯦ ꯂꯥꯎꯕ ꯆꯪꯉꯒ ꯑꯩꯈꯣꯏ ꯃꯁꯦꯟ ꯃꯩꯇꯩꯒꯤ ꯃꯔꯛꯇ ꯃꯩꯇꯩ ꯃꯁꯦꯟꯅꯦꯕ ꯇꯧꯈꯠꯅꯔꯛꯏꯁꯦ꯫ ꯁꯤ ꯑꯩꯈꯣꯏꯒ ꯍꯧꯖꯤꯛ ꯀꯣꯟꯐ꯭ꯂꯤꯛ ꯊꯣꯛꯏꯕ ꯀꯨꯀꯤ ꯀꯌꯥꯝ ꯄꯦꯜꯂꯝꯒꯅꯤ, ꯀꯌꯥꯝ ꯍꯔꯥꯎꯔꯝꯒꯅꯤ? ꯁꯤ ꯌꯥꯝ ꯏꯀꯥꯏꯅꯤꯡꯉꯥꯏꯅꯦꯕ꯫ ꯁꯤ ꯄꯨꯝꯅꯃꯛꯁꯤ, ꯁꯤꯒꯤ ꯂꯥꯞꯁꯦꯁꯁꯤ, ꯂꯥꯞꯁꯦꯁ ꯑꯃꯗꯤ ꯆꯥꯎꯅ ꯂꯩꯔꯦ꯫ ꯁꯤ ꯃꯔꯛꯇ ꯑꯗꯨꯝ ꯊꯨꯝꯒꯤ ꯋꯥꯊꯣꯛ ꯊꯣꯛꯈ꯭ꯔꯤꯗꯨꯅꯤ꯫ ꯁꯤꯁꯤꯅ ꯁꯨꯝ ꯁꯨꯝ ꯑꯦꯖ꯭ꯌꯨꯝ ꯇꯧꯕꯗ ꯀꯟꯐ꯭ꯂꯤꯛꯁꯤ ꯂꯣꯏꯈꯤ ꯇꯥꯔꯒꯗꯤ ꯐꯨꯔꯤꯈꯥꯎ ꯍꯥꯡꯒꯗꯕ ꯃꯤ ꯈꯔꯗꯤ ꯂꯩꯔꯦꯕ꯫ ꯀꯔꯤ ꯊꯝꯕꯤꯅꯤꯡꯉꯤ? ꯑꯩ ꯍꯥꯏꯒꯦ ꯇꯧꯔꯝꯃꯤꯁꯤꯁꯨ ꯍꯧꯖꯤꯛꯀꯤ ꯏꯆꯦꯅ ꯍꯪꯉꯤꯕ ꯃꯇꯥꯡꯁꯦ ꯑꯣꯏꯗꯣꯏꯅꯤ꯫ ꯇꯥꯖꯥ, ꯍꯧꯖꯤꯛꯁꯦ ꯋꯥ ꯉꯥꯡꯕꯁꯦ ꯂꯨꯔꯦ꯫ ꯂꯨꯔꯦꯗꯤ ꯍꯟꯗꯛꯀꯤ ꯑꯩꯈꯣꯏꯒꯤ ꯇꯧꯈꯤꯕ ꯁꯠꯗꯥꯎꯟꯒꯤ ꯅꯨꯃꯤꯠ 5ꯅꯤ ꯇꯧꯈꯤꯕꯁꯤꯗ ꯑꯩ ꯃꯣꯠ ꯑꯅꯤꯔꯛ ꯐꯣꯡꯗꯣꯛꯆꯩ꯫ ꯑꯍꯥꯟꯕ ꯑꯩꯒꯤ ꯃꯣꯠꯁꯦ ꯑꯉꯥꯡꯁꯤꯡꯒꯤ ꯑꯦꯖꯨꯀꯦꯁꯟ ꯁꯦꯛꯇꯔ ꯌꯥꯝꯅ ꯐꯔꯛ ꯇꯥꯔꯦ꯫ ꯗꯦꯂꯤ ꯋꯦꯖꯦꯁ ꯑꯔꯅꯔꯁꯤꯡꯒꯤ ꯐꯤꯕꯝ ꯌꯥꯝ ꯁꯣꯛꯑꯦ꯫ ꯑꯜꯇꯔꯅꯦꯇꯤꯞ ꯃꯦꯖꯔ ꯂꯩꯕ꯭ꯔꯥꯅ ꯍꯪꯕ ꯀꯥꯟꯁꯤꯗ, ꯁꯝꯋꯦꯔ ꯑꯣꯔ the other, ꯑꯩꯉꯣꯟꯗ ꯂꯥꯛꯈꯤꯕ ꯑꯦꯂꯤꯒꯦꯁꯟ ꯑꯗꯒꯤ ꯀꯩꯅꯣ ꯃꯌꯥꯝꯁꯦ ꯌꯥꯝ ꯊꯤꯅ, "ꯑꯁ, ꯅꯪꯅ ꯀꯩ ꯈꯪꯗꯅ ꯅꯆꯥ ꯑꯣꯏꯔꯝ", ꯍꯥꯏꯗꯤ ꯄꯨꯔꯥ ꯑꯩꯈꯣꯏꯁꯦ ꯀꯟꯐ꯭ꯂꯤꯛꯁꯤꯗꯩꯒ ꯄꯨꯔꯥ ꯊꯩꯔꯒ ꯆꯠꯂꯕ ꯃꯤꯒꯤ ꯇꯥꯏꯞꯇ, ꯁꯨꯡꯌꯥꯎꯒ ꯌꯥꯎꯗ꯭ꯔꯕ ꯃꯤꯒꯤ ꯇꯥꯏꯞꯇ ꯊꯤ ꯊꯤ ꯉꯥꯡꯉꯦ꯫ ꯑꯗꯒꯤ ꯑꯃꯨꯛꯁꯨ ꯑꯃꯨꯛ ꯑꯅꯤꯔꯛ ꯁꯨꯕꯁꯨ ꯑꯃꯨꯛꯀ ꯑꯃꯨꯛ ꯑꯩ ꯏꯁꯥ, ꯏꯆꯦ ꯑꯗꯨꯝ ꯈꯪꯕꯤꯗꯨꯅꯤ, ꯄ꯭ꯔꯣꯇꯦꯁꯇ ꯑꯩ ꯃꯃꯥꯡ ꯊꯥꯒꯠꯂꯛꯑꯦꯀꯣ꯫ ꯅꯤꯅꯤ ꯆꯟꯕ ꯅꯨꯃꯤꯠꯇꯩꯗꯤ ꯑꯩ ꯔꯦꯂꯤ ꯆꯠꯄ ꯈꯣꯠꯄ ꯑꯦꯕ꯭ꯔꯤꯋꯦꯔ ꯑꯩ ꯀꯦꯟꯗ꯭ꯔ ꯀꯦꯟꯗ꯭ꯔ ꯆꯠꯂꯀꯥꯟꯗ ꯌꯦꯡꯁꯤꯟꯕ ꯍꯧꯔꯦ꯫ ꯑꯗꯨꯁꯨ ꯑꯃꯨꯛꯀ ꯑꯃꯨꯛ ꯂꯥꯛꯏ ꯑꯦꯂꯤꯒꯦꯁꯟꯁꯦ ꯇꯥꯖꯤꯜꯂ ꯀꯌꯥꯝ ꯁꯥꯊꯤꯒꯦꯗ, ꯃꯁꯤ ꯃꯃꯥꯡꯒꯤ ꯀꯩꯅꯣꯁꯤꯡꯗ ꯙꯔꯅꯥꯒꯨꯝꯕ ꯄ꯭ꯔꯣꯇꯦꯁꯀꯨꯝꯕꯗ ꯀꯌꯥ ꯃꯀꯣꯛ ꯆꯤꯡꯈꯤꯗꯕꯅꯤ ꯔꯣꯍꯟꯁꯦ꯫ ꯍꯧꯖꯤꯛꯅ ꯑꯃꯨꯛ ꯃꯥꯅ ꯄ꯭ꯔꯣꯇꯦꯁꯁꯤꯡꯗ ꯑꯃꯨꯛ ꯃꯀꯣꯛ ꯑꯃꯨꯛ ꯆꯤꯡꯈꯠꯂꯛꯏꯁꯤꯅ ꯑꯃꯨꯛ ꯀꯅꯥꯅ ꯀꯔꯤ ꯄꯤꯔꯒ ꯊꯥꯗꯣꯔꯛꯏꯅꯣꯅ ꯑꯃꯨꯛ ꯇꯧꯔꯦ꯫ ꯈ꯭ꯋꯥꯏ ꯕꯦꯔꯥ ꯀꯥꯏꯁꯦ ꯇꯥꯖꯤꯂꯥꯜ, ꯄ꯭ꯔꯖꯥꯁꯦ ꯀꯩꯅꯣ ꯒ꯭ꯌꯥꯟ ꯇꯥꯗ꯭ꯔꯤ꯫ ꯈ꯭ꯋꯥꯏ ꯃꯔꯨ ꯑꯣꯏꯅ ꯁꯤ ꯍꯥꯏꯌꯦꯅ ꯑꯩ ꯄ꯭ꯔꯖꯥ ꯁꯦꯛꯁꯟ ꯂꯣꯏꯅꯃꯛ ꯆꯩꯖꯕꯗꯤ ꯅꯠꯇꯦ꯫ ꯉꯔꯥꯡ ꯅꯍꯥꯟꯒꯤ ꯑꯩꯈꯣꯏ ꯀꯣꯀꯣꯃꯤꯒꯤ ꯁꯤꯟꯈꯤꯕ ꯑꯩꯈꯣꯏ ꯔꯦꯂꯤꯁꯦ, ꯑꯗ ꯑꯩ ꯀꯩꯁꯥꯝꯄꯥꯠ ꯃꯥꯏꯀꯩ ꯇꯤꯗꯤꯝ ꯂꯝꯄꯥꯛꯇꯒꯤ ꯑꯩ ꯃꯌꯥꯝ ꯑꯗꯨꯝ ꯑꯩꯈꯣꯏ ꯀꯩꯁꯥꯝꯄꯥꯠꯀꯤ ꯀ꯭ꯂꯕ ꯁꯪꯁꯊꯥꯟ ꯃꯌꯥꯝ, ꯑꯗꯩꯗꯤ ꯃꯥꯂꯣꯝꯒꯤ ꯒꯥꯔꯤꯒꯤ ꯕꯤꯁꯅꯨꯄꯨꯔꯒꯤ ꯃꯌꯥꯝ ꯇꯧꯃꯤꯟꯅꯔꯒ ꯂꯥꯛꯑꯦ꯫ ꯁ꯭ꯂꯣꯒꯥꯟ ꯌꯥꯝ ꯑꯩꯈꯣꯏ ꯐꯖꯅ ꯑꯗꯨꯝ ꯆꯠꯊꯩ꯫ ꯑꯗꯨꯒ ꯑꯩꯅ ꯇꯥꯖꯕ ꯄꯥꯎꯒꯤ ꯃꯇꯨꯡ ꯏꯟꯅ ꯇꯤꯌꯥꯔ ꯒ꯭ꯌꯥꯁ ꯀꯥꯞꯄꯗ ꯈ꯭ꯋꯥꯏꯗꯒꯤ ꯊꯦꯡꯕ ꯍꯥꯏꯒꯗ꯭ꯔꯥ, ꯈ꯭ꯋꯥꯏꯗꯒꯤ ꯊꯦꯡꯅ ꯀꯥꯞꯄꯁꯦ ꯀꯩꯁꯥꯝꯄꯥꯠ ꯂꯥꯏꯟꯅ ꯈ꯭ꯋꯥꯏ ꯏꯔꯣꯏ ꯂꯣꯏꯕꯗ ꯀꯥꯞꯄꯦ꯫ ꯑꯩꯒ ꯇꯥꯔꯤꯕ SDPO ꯑꯗꯒꯤ ꯄꯨꯂꯤꯁ ꯑꯣꯐꯤꯁꯥꯔꯁꯤꯡ ꯐꯖꯅ ꯑꯗꯨꯝ ꯋꯥꯔꯤ ꯁꯥꯔꯒ, ꯑꯩꯈꯣꯏꯒꯤ ꯆꯪꯈꯤꯕ ꯏꯃꯥ ꯏꯕꯦꯜ ꯅꯤꯄꯥꯟ, ꯑꯩꯈꯣꯏꯒꯤ ꯁꯥꯏꯠꯇꯒꯤ ꯏꯃꯥ ꯏꯕꯦꯜ ꯆꯪꯈꯤꯕ ꯅꯤꯄꯥꯟꯗꯨ ꯊꯣꯛꯂꯛꯇ꯭ꯔꯤ ꯐꯥꯎꯗꯤ, ꯄꯥꯎꯈꯨꯝ ꯑꯃ ꯐꯪꯗ꯭ꯔꯤ ꯐꯥꯎꯗꯤ, ꯑꯩꯈꯣꯏ ꯇꯣꯉꯥꯟꯕ ꯚꯥꯏꯑꯣꯂꯦꯟꯠ ꯑꯣꯏꯕ ꯊꯕꯛ ꯊꯧꯔꯝꯁꯤꯡꯁꯤ ꯑꯩꯈꯣꯏ ꯇꯧꯕꯤꯒꯅꯨ ꯍꯥꯏꯗꯅ ꯑꯩꯅꯁꯨ ꯍꯟꯖꯤꯟ ꯍꯟꯖꯤꯟ ꯂꯥꯎꯏ, ꯏꯃꯥ ꯏꯕꯦꯜ ꯃꯌꯥꯝꯁꯨ ꯍꯟꯖꯤꯟ ꯍꯟꯖꯤꯟ ꯂꯥꯎꯔꯒ ꯑꯩꯈꯣꯏꯁꯦ ꯀꯟꯅ ꯇꯧꯔꯤꯉꯩ ꯆꯩꯔꯛꯇꯨꯗ ꯏꯆꯦ, ꯑꯩꯉꯣꯟꯗ ꯑꯅꯤꯈꯛ ꯂꯥꯛꯑꯦ ꯅꯨꯃꯤꯠꯁꯤꯗ ꯑꯃꯨꯛ ꯑꯦꯂꯤꯒꯦꯁꯟꯁꯦ꯫ ꯁꯤ ꯁꯨꯝ ꯑꯩ ꯃꯇꯥꯡ ꯆꯥꯕꯩ ꯄꯟꯖꯔꯛꯏꯅꯤꯀꯣ꯫ ꯒ꯭ꯔꯨꯞ ꯈꯔ ꯂꯥꯛꯑꯀꯥꯟꯗ "ꯄꯨꯂꯤꯁꯀ ꯋꯥꯔꯤ ꯁꯥꯟꯅꯕ ꯃꯤ ꯆꯩ ꯆꯥꯅꯤꯀꯣ, ꯏꯔꯥꯡꯁꯦ ꯁꯨꯝ ꯅꯦꯝꯊꯍꯜꯂꯤꯀꯣ" ꯍꯥꯏꯅ ꯍꯥꯏꯔꯛꯑꯦꯕ ꯑꯩꯉꯣꯟꯗꯀꯣ꯫ ꯑꯩ ꯂꯥꯛꯃꯤꯟꯅꯕ ꯅꯍꯥ ꯃꯌꯥꯝꯁꯤꯡꯁꯤꯒ ꯑꯃꯨꯛ ꯁꯪꯒꯠꯅꯈ꯭ꯔꯦꯕ ꯏꯆꯦ꯫ ꯑꯗꯨꯒꯤ ꯁ꯭ꯇꯦꯠꯃꯦꯟꯗꯣ ꯍꯥꯏꯔꯛꯄꯗꯩꯗꯤ ꯑꯩꯅ, "ꯑꯦ, ꯑꯩꯈꯣꯏ ꯃꯁꯦꯝꯁꯦ ꯐꯖꯕ ꯄꯣꯠ ꯅꯠꯇꯦ, ꯇꯧꯕꯤꯒꯅꯨꯗ ꯁꯤꯒꯨꯝꯕ ꯄꯣꯠꯁꯦ, ꯉꯥꯏꯈꯣꯗ, ꯃꯔꯝ ꯆꯥꯅ ꯀꯩꯅꯣ ꯇꯧꯔ ꯂꯣꯏꯔꯦ, ꯇꯧꯔꯒꯁꯨ ꯄꯥꯎꯈꯨꯝꯗꯨꯗꯪꯗꯤ ꯉꯥꯏꯈꯤꯁꯤ, ꯄꯥꯎꯈꯨꯝꯗꯨꯒꯤ ꯃꯇꯨꯡ ꯏꯟꯅ ꯀꯔꯤꯅꯣ ꯇꯧꯐꯝ ꯊꯣꯛꯄꯗꯣ ꯄ꯭ꯔꯖꯥꯅ ꯄꯥꯝꯕꯗꯣ ꯑꯗꯨꯝ ꯇꯧꯔ ꯂꯣꯏꯔꯦꯗ" ꯍꯥꯏꯅ ꯑꯃꯨꯛ ꯁꯤꯁꯤꯒꯤ ꯑꯃꯨꯛ ꯏꯔꯥꯡꯁꯦ ꯈꯤꯇꯪ ꯑꯃꯨꯛ ꯅꯦꯝꯊꯩꯉꯥꯏꯁꯤꯗ ꯃꯅꯤꯡꯂꯣꯝ ꯊꯪꯕ ꯁꯥꯏꯠꯇꯒꯤ ꯑꯃꯨꯛ ꯃꯣꯞ ꯍꯥꯏꯌꯦꯅ ꯇꯥꯖꯥ, ꯃꯣꯞ ꯑꯆꯧꯕꯅ ꯑꯃꯨꯛ ꯑꯗꯨ ꯑꯩꯈꯣꯏ ꯊꯨꯒꯥꯏꯕ ꯍꯧꯔꯅꯤ, ꯑꯗꯨ ꯊꯨꯒꯥꯏꯕ ꯍꯧꯔꯅꯤ꯫ ꯁꯤꯗ ꯅꯨꯄꯥ ꯑꯃ ꯑꯩꯉꯣꯟꯗ ꯑꯍꯟ, ꯈꯔ ꯑꯍꯟ ꯍꯥꯏꯇꯥꯔꯦ, ꯃꯥꯅ ꯆꯪꯁꯤꯜꯂꯒ ꯑꯩꯉꯣꯟꯗ ꯑꯣꯏꯅ ꯁꯪꯒꯠꯂꯒ, "ꯔꯣꯍꯟ, ꯅꯪꯅ ꯃꯌꯥꯝꯁꯦ ꯄꯨ ꯂꯥꯛꯑꯒ, ꯂꯤꯗ ꯇꯧꯔ ꯄꯨ ꯂꯥꯛꯑꯀꯥꯟꯗ ꯃꯣꯏꯅ ꯁꯨꯃꯥꯏꯅ ꯉꯥꯡꯉꯛꯄꯁꯤꯗ ꯅꯪꯅ ꯀꯩꯒꯤꯅꯣ ꯀꯩꯝꯇ ꯍꯥꯏꯗ꯭ꯔꯤꯁꯦꯅ" ꯑꯃꯨꯛ ꯀꯅꯥꯅꯣ ꯀꯩꯅꯣ ꯈꯪꯗꯕꯗꯨꯅ ꯑꯃꯨꯛ ꯑꯩꯉꯣꯟꯗ ꯑꯃꯨꯛ ꯐꯨꯒꯦ ꯑꯃꯨꯛ ꯇꯧꯔꯛꯏꯁꯦ ꯏꯁꯦꯡ ꯁꯦꯡꯅ꯫ ꯑꯗꯨꯁꯨ ꯑꯃꯨꯛ ꯏꯃꯥ ꯏꯕꯦꯜ ꯃꯌꯥꯝꯅ ꯑꯃꯨꯛ ꯅꯨꯄꯥ ꯑꯍꯟꯗꯣ ꯆꯪꯁꯤꯜꯂꯒ ꯑꯃꯨꯛ ꯐꯨꯒꯦ ꯇꯧꯔꯦ꯫ ꯑꯃꯨꯛ ꯅꯨꯃꯤꯠꯁꯤꯗ ꯊꯣꯛꯏꯕ ꯀꯨꯝꯍꯩꯁꯦ, ꯑꯩ ꯃꯥꯡꯗ ꯊꯣꯛꯏꯕ ꯀꯨꯝꯍꯩꯁꯨ꯫ ꯑꯍꯨꯝꯁꯨꯕ ꯑꯃꯁꯤꯃ ꯑꯃꯨꯛ ꯇꯥꯖꯤꯂꯥ ꯀꯃꯥꯏꯅ ꯇꯧꯒꯦꯗ, ꯅꯨꯄꯥꯁꯦ ꯐꯦꯁꯕꯨꯛ ꯂꯥꯏꯚ ꯊꯥꯔ ꯂꯩ꯫ ꯑꯩꯈꯣꯏꯒꯤ, ꯑꯩꯅ ꯍꯧꯖꯤꯛ ꯍꯥꯏꯖꯒꯦꯗꯨꯅ, ꯀꯩꯁꯥꯝꯄꯥꯠꯀꯤ ꯑꯩꯈꯣꯏꯒꯤꯁꯦ ꯏꯔꯥꯡ ꯊꯣꯛꯄꯗ ꯈ꯭ꯋꯥꯏꯗꯒꯤ ꯇꯤꯌꯔ ꯒ꯭ꯌꯥꯁ ꯀꯥꯞꯄꯗ ꯈ꯭ꯋꯥꯏꯗꯒꯤ ꯀꯣꯟꯅ ꯀꯥꯞꯈꯤꯕꯁꯦ ꯀꯩꯁꯥꯝꯄꯥꯠ ꯂꯥꯏꯟꯁꯤꯅꯦꯕ꯫ ꯂꯣꯏꯅ ꯃꯌꯥꯝꯁꯦ ꯐꯝꯕꯅ ꯐꯝꯕ ꯇꯧꯔꯀꯥꯟꯗ, ꯐꯣꯇꯣ ꯚꯤꯗꯤꯑꯣ ꯃꯌꯥꯝ ꯇꯧꯔꯀꯥꯟꯗ ꯑꯩꯈꯣꯏꯁꯦ ꯃꯌꯥꯝ ꯂꯩꯔꯤꯉꯩ ꯇꯥꯟꯖꯥꯁꯤꯗ ꯅꯨꯄꯥꯁꯤꯅ ꯂꯥꯏꯚ ꯊꯥ ꯂꯥꯛꯑꯒ ꯀꯩ ꯍꯥꯏꯔꯛꯀꯦꯗ, "ꯑꯩꯈꯣꯏ ꯁꯤ ꯃꯔꯛꯁꯤꯗ ꯅꯨꯡ ꯅꯨꯡ ꯀꯩꯀꯩꯒ ꯌꯥꯎꯕ ꯑꯣꯏꯔꯒꯁꯨ ꯃꯌꯥꯝ ꯊꯥꯗꯕꯤꯌꯨꯀꯣꯅ" ꯑꯍꯨꯝꯂꯛ ꯍꯥꯏꯔꯛꯄꯅꯤꯗ꯫ ꯑꯅꯤꯔꯛ ꯁꯨꯕ ꯐꯥꯎꯗꯤ ꯇꯥꯖꯥ ꯑꯩꯅ ꯈꯥꯝꯃꯝꯃꯦꯕ ꯃꯌꯥꯝꯁꯦ ꯁꯥꯎꯒꯅꯣꯅ꯫ ꯑꯍꯨꯝꯂꯛ ꯁꯨꯕ ꯃꯥꯅ ꯍꯟꯖꯤꯟ ꯍꯟꯖꯤꯟ ꯑꯗꯨꯃꯥꯏꯅ ꯂꯥꯛꯑ ꯃꯤ ꯃꯌꯥꯝꯗꯣ ꯄ꯭ꯔꯣꯚꯣꯛ ꯇꯧ ꯀꯥꯟꯗꯗꯤ, "ꯑꯩꯈꯣꯏ ꯅꯨꯡ ꯊꯣꯝꯒꯦꯅ ꯂꯥꯛꯄ ꯃꯤꯔꯥ ꯑꯩꯈꯣꯏꯁꯦꯅ" ꯃꯉꯣꯟꯗ ꯑꯃꯨꯛ ꯑꯣꯟꯁꯤꯜꯂꯒ ꯇꯧꯔꯒ, ꯅꯨꯃꯤꯠꯁꯤꯗ ꯑꯩꯅ ꯎꯕꯁꯦ ꯇꯥꯖꯥ ꯑꯩ ꯑꯃꯨꯛꯇ ꯎꯗꯕ ꯃꯑꯣꯡꯗ, somewhere or the other ꯄ꯭ꯔꯣꯇꯦꯁꯁꯦ ꯀꯩꯅꯣ ꯊꯨꯒꯥꯏꯅꯅꯕ꯭ꯔꯥ, ꯏꯔꯥꯡ ꯍꯧꯍꯟꯅꯅꯕ꯭ꯔꯥ, ꯅꯠꯇ꯭ꯔꯒ ꯑꯅꯥꯗꯔ ꯋꯦ ꯑꯃꯗ ꯄꯨꯅꯅꯕ꯭ꯔꯥ? ꯑꯗꯣ ꯑꯩꯉꯣꯟꯗꯗꯤ ꯐꯣꯟꯁꯦ ꯌꯥꯝ ꯇꯣꯏꯅ ꯇꯧꯔꯛꯑꯦ꯫ ꯅꯨꯃꯤꯠꯁꯤꯗ ꯎꯔꯤꯄꯣꯛ ꯂꯥꯏꯟꯒꯤ ꯏꯔꯥꯡ ꯊꯣꯛꯑꯦ, ꯑꯗꯒꯤ ꯑꯩꯈꯣꯏꯒꯤ ꯏꯌꯥꯝꯕ ꯍꯧꯖꯤꯛꯀꯤ ꯗꯦꯁꯥꯝꯒꯤ ꯃꯥ ꯐꯨꯕꯁꯤꯁꯨ, ꯃꯥ ꯍꯦꯛ ꯐꯨꯕ ꯍꯧꯔꯝꯗꯥꯏꯁꯤꯁꯨ ꯃꯅꯥꯛꯇ ꯂꯩꯕ ꯑꯩꯈꯣꯏ ꯏꯃꯥ ꯏꯕꯦꯜ ꯀꯥꯡꯕꯨ ꯈꯔ, ꯑꯗꯩ ꯏꯆꯦ ꯏꯆꯜ ꯈꯔ ꯐꯣꯟ ꯇꯧꯔꯝꯃꯦ, "ꯔꯣꯍꯟ, ꯁꯨꯃꯥꯏꯅ ꯇꯧꯗꯅ ꯑꯩꯈꯣꯏ ꯀꯣꯀꯣꯃꯤꯒꯤ ꯏꯆꯤꯜ ꯏꯅꯥꯎ ꯑꯃ ꯐꯨꯗꯣꯔꯦ, ꯑꯁꯤꯗꯤ ꯑꯁ ꯌꯥꯔ ꯐꯤꯕꯝ ꯇꯥꯔꯦ, ꯅꯣꯏ ꯑꯝꯇ ꯆꯦꯟꯕꯤꯔꯛꯑꯣꯅ"꯫ ꯑꯩꯗꯤ ꯑꯩ ꯃꯃꯥꯡꯗꯨꯗ ꯍꯧꯖꯤꯛꯀꯤ ꯁꯦꯅꯔ ꯂꯩꯕ ꯇꯥꯖꯥ ꯑꯩ ꯆꯠꯄꯗꯣ ꯌꯥꯗ꯭ꯔꯦ꯫ ꯀꯝꯄ꯭ꯂꯤꯠ, ꯍꯥꯏꯗꯤ, at the stage of confusion ꯍꯥꯏꯇꯥꯔꯦ꯫ ꯀꯔꯤꯅꯣ ꯑꯩꯈꯣꯏꯅ ꯊꯣꯛꯂꯛꯏꯁꯦ ꯍꯥꯏꯕꯒꯤ ꯉꯥꯎ ꯉꯥꯎꯕ ꯑꯃ ꯏꯆꯦ, ꯒ꯭ꯌꯥꯟ ꯇꯥꯗ꯭ꯔꯤꯕ ꯑꯩꯈꯣꯏꯁꯦ꯫ ꯑꯩ ꯏꯁꯥꯃꯛ ꯐꯥꯎ ꯍꯥꯏꯇꯥꯔꯦ꯫ ꯇꯥꯖꯥ ꯑꯩꯅ ꯊꯣꯛꯂꯛꯏꯕ ꯏꯟꯇꯦꯟꯁꯟꯗꯣ, I want to make the rally a successful one, result ꯐꯪꯕ ꯔꯦꯂꯤ ꯑꯃ ꯑꯣꯏꯍꯟꯅꯤꯡꯉꯤ꯫ ꯑꯗꯨ ꯍꯪꯈꯤꯕ ꯅꯨꯃꯤꯠꯇꯨꯗ ꯍꯪꯈꯤꯕ ꯋꯥꯍꯪ ꯇꯔꯨꯛꯇꯨꯒꯤ ꯃꯔꯝ ꯆꯥꯕ ꯄꯥꯎꯈꯨꯝ ꯑꯃ ꯅꯨꯃꯤꯠꯇꯨꯗ ꯄꯤꯕꯤꯔꯛꯑꯒꯗꯤ ꯑꯩꯈꯣꯏ ꯄꯦꯟꯖꯒꯅꯤ ꯍꯥꯏꯕꯗꯨꯒꯤ, ꯑꯗꯨꯒꯤ ꯁꯣꯜ ꯃꯣꯇꯣ ꯍꯥꯏꯇꯥꯔꯦ, ꯑꯗꯨꯗꯅꯦꯕ ꯑꯩꯈꯣꯏꯅ ꯊꯣꯛꯆꯔꯛꯏꯁꯤꯗꯤ꯫ ꯑꯣꯔ ꯁꯤ ꯃꯔꯛꯇ ꯐ꯭ꯔꯦꯝ ꯇꯧꯔꯦ꯫ ꯑꯩ ꯅꯍꯥꯟ ꯏꯃꯥ ꯁꯨꯖꯥꯇꯥꯗ ꯑꯩꯅ ꯐꯥꯒꯤ ꯇꯧꯔꯤꯅꯤ, "ꯏꯃꯥ, ꯍꯟꯗꯛꯇꯤ ꯅꯪ ꯏꯃꯥ ꯕꯤꯔꯦꯟꯒꯤ ꯃꯇꯥꯡꯗ ꯉꯥꯡꯈꯤꯗ꯭ꯔꯦꯅ ꯁꯣꯁꯦꯜ ꯃꯤꯗꯤꯌꯥꯗ ꯅꯪ ꯑꯃꯨꯛ ꯕꯤꯔꯦꯟꯅ ꯊꯥꯗꯣꯛꯄꯅꯦꯅ ꯉꯥꯡꯍꯧꯔꯦꯅ" ꯑꯩ ꯏꯃꯥꯗ ꯐꯥꯒꯤ ꯇꯧꯋꯦꯕ꯫ ꯏꯃꯥꯅ ꯍꯥꯏ, "ꯔꯣꯍꯟ, ꯕꯤꯔꯦꯟꯗ ꯑꯃꯨꯛꯀ ꯑꯃꯨꯛ ꯂꯥꯛꯁꯅꯨꯅꯦ, ꯃꯥ CM ꯑꯣꯏꯅ, ꯑꯩꯅ ꯀꯃꯥꯏꯅ ꯉꯥꯡꯗꯒꯦ ꯑꯗꯨ ꯌꯦꯡꯉꯣꯅ" ꯏꯃꯥꯅ ꯑꯣꯏꯅ ꯑꯃꯨꯛ ꯑꯩꯉꯣꯟꯗ ꯍꯥꯏꯌꯦꯕ꯫ ꯍꯥꯏꯕꯗꯤ ꯍꯧꯖꯤꯛ ꯑꯩꯈꯣꯏꯅ ꯉꯥꯡꯉꯤꯁꯤꯗꯤ ꯃꯔꯝ ꯆꯥꯕ ꯃꯤꯗ ꯁꯔꯀꯥꯔ ꯑꯃ ꯄꯥꯜꯂꯛꯑꯃꯤꯅ, ꯍꯧꯖꯤꯛ ꯑꯣꯅꯔꯦꯕꯜ ꯈꯦꯝꯆꯥꯟꯅ ꯉꯥꯡꯉꯤꯁꯤ ꯑꯩꯈꯣꯏ ꯃꯉꯣꯟꯗ ꯄꯔꯁꯅꯦꯂꯤ ꯅꯨꯡꯉꯥꯏꯇꯕꯩ ꯅꯠꯇꯦ꯫ ꯑꯩꯁꯨ ꯍꯟꯖꯤꯟ ꯍꯟꯖꯤꯟ ꯅꯍꯥꯟꯒꯤ ꯊꯧꯗꯣꯛ, ꯑꯩꯒꯤ ꯀꯩꯅꯣ ꯊꯧꯗꯣꯛ ꯃꯊꯪ ꯃꯊꯪ ꯊꯣꯛꯂꯛꯄꯁꯦ, ꯁꯔꯀꯥꯔꯁꯤ ꯃꯇꯤꯛ ꯆꯥꯗꯕꯗꯤ ꯂꯣ ꯑꯦꯟ ꯑꯣꯔꯗꯔꯒꯤ ꯁꯤꯆꯨꯋꯦꯁꯟꯁꯤ ꯍꯦꯟꯗꯜ ꯇꯧꯕ ꯍꯩꯇꯕꯗꯒꯤ, ꯑꯣꯔ ꯏꯟꯇꯔ ꯀꯝꯃ꯭ꯌꯨꯅꯦꯜꯂꯤ ꯀꯃꯥꯏ ꯀꯃꯥꯏꯅ ꯃꯌꯥꯝꯁꯦ ꯁꯝꯖꯤꯟꯍꯟꯒꯦ ꯁꯦ ꯁꯔꯀꯥꯔꯅ ꯃꯁꯤ ꯐꯦꯂꯤꯌꯔ ꯑꯃ ꯂꯥꯛꯄꯗꯒꯤ ꯇꯥꯖꯂꯥꯜ ꯁꯤꯒꯤ ꯏꯟꯁꯤꯗꯦꯟꯁꯦ ꯊꯣꯛꯄꯒꯤ ꯃꯃꯤ ꯑꯃꯁꯨ ꯂꯥꯛꯏꯅꯦꯁꯦ ꯑꯩ ꯍꯟꯖꯤꯟ ꯍꯟꯖꯤꯟ ꯑꯩ ꯊꯝꯖꯈ꯭ꯔꯦ꯫ ꯍꯧꯖꯤꯛ ꯑꯩ ꯑꯃꯨꯛ ꯇꯥꯁꯤꯟꯖꯔꯒꯦꯀꯣ, ꯃꯣꯏꯔꯥꯡꯒꯤ ꯏꯟꯁꯤꯗꯦꯟꯒꯤ ꯇꯥꯖꯥꯅ ꯍꯧꯖꯤꯛ ꯄꯜꯂꯝꯕꯁꯤꯗ꯫ ꯀ꯭ꯋꯥꯛꯇꯥꯒꯤ ꯏꯟꯁꯤꯗꯦꯟꯁꯦ, ꯍꯣꯏ, SP ꯂꯦꯚꯦꯜꯗ, DC ꯂꯦꯚꯦꯜꯗ ꯃꯌꯥꯝ ꯀꯟꯅ ꯍꯣꯠꯅꯕ ꯌꯥꯎꯔꯤ꯫ ꯑꯩꯁꯨ ꯁꯨꯝ ꯃꯣꯏꯔꯥꯡꯗꯒꯤ ꯍꯥꯏꯒꯠꯆꯔꯛꯄꯅꯤ꯫ ꯃꯁꯤꯗ ꯑꯣꯅꯔꯦꯕꯜ ꯃꯐꯝꯗꯨꯒꯤ MLA, even ꯀꯨꯝꯕꯤꯒꯤꯕꯨ ꯑꯣꯏꯔꯁꯨ, ꯃꯣꯏꯔꯥꯡꯒꯤꯕꯨ ꯑꯣꯏꯔꯁꯨ, ꯊꯪꯅꯔꯤꯕ ꯅꯤꯡꯊꯧꯈꯣꯡꯒꯤꯕꯨ ꯑꯣꯏꯔꯁꯨ, ꯂꯥꯛꯑꯒ ꯍꯧꯖꯤꯛ ꯍꯧꯖꯤꯛꯀꯤ ꯂꯩꯔꯤꯕ ꯃꯩꯇꯩ ꯄꯥꯉꯜꯒꯤ, ꯃꯩꯇꯩꯒ ꯃꯩꯇꯩ ꯄꯥꯉꯜꯒꯤ ꯂꯩꯔꯤꯕ ꯃꯔꯛꯁꯤꯗ ꯂꯩꯔꯤꯕ ꯂꯥꯏꯟꯁꯦ, ꯇꯥꯖꯥ, ꯌꯥꯝ ꯚꯦꯔꯤ ꯊꯤꯟ ꯂꯥꯏꯟ ꯑꯣꯐ ꯀꯩꯅꯣꯅꯤ ꯂꯩꯁꯦ, ꯍꯧꯖꯤꯛ ꯂꯩꯁꯦ꯫ ꯁꯤ ꯈꯤꯇꯪ ꯇꯛ ꯂꯥꯎꯅ ꯇꯦꯡꯕꯗ ꯑꯗꯨꯝ ꯄꯣꯈꯥꯏꯔꯒ ꯀꯩꯅꯣꯝ ꯇꯧꯒꯗꯕꯒꯤ ꯃꯃꯤꯗ ꯍꯥꯟꯅꯗꯒꯤꯁꯨ ꯍꯟꯖꯤꯟ ꯍꯟꯖꯤꯟ ꯊꯣꯛ ꯂꯩꯔꯦ ꯁꯤꯒꯨꯝꯕ ꯏꯟꯁꯤꯗꯦꯟꯁꯦ꯫ ꯃꯁꯤ ꯀꯟꯇ꯭ꯔꯣꯜ ꯇꯧꯕꯗ ꯑꯩꯈꯣꯏ ꯂꯦꯖꯤꯁꯂꯦꯆꯔꯁꯤꯡꯒꯤꯁꯨ ꯈꯨꯠ ꯌꯥꯎꯕꯤꯕꯒꯁꯤ ꯎꯗꯦꯅꯦ, ꯇꯥꯖꯥꯂꯥꯜ꯫ ꯑꯗꯨꯝ ꯁꯤꯗꯤ ꯃꯌꯥꯝꯅ ꯑꯗꯨꯝ ꯄ꯭ꯔꯨꯐꯅꯤ꯫ ꯎꯗꯦꯕ ꯁꯤꯒꯤ ꯂꯥꯛꯑꯒ ꯉꯥꯡꯕꯤꯗꯅ, ꯁꯛꯄꯤꯗꯅ, ꯁꯪꯗꯥꯏꯅꯗꯅ ꯑꯩꯈꯣꯏꯒꯨꯝꯕ ꯁꯣꯁꯤꯌꯦꯜ ꯑꯦꯛꯇꯤꯚꯤꯁ ꯑꯃꯒꯤ ꯊ꯭ꯔꯨꯗꯩꯗꯤ ꯑꯩꯈꯣꯏꯗꯤ, ꯇꯥꯖꯥ, ꯀꯔꯤ ꯍꯥꯏꯔꯨꯅꯤ? ꯑꯩꯈꯣꯏꯅ ꯆꯠꯄ ꯉꯝꯕ ꯍꯥꯏꯕꯨ ꯃꯌꯥꯝ ꯈꯟꯅꯕꯤꯒꯅꯨ, ꯆꯩꯅꯕꯤꯒꯅꯨꯀꯣ, ꯃꯌꯥꯝ ꯇꯧꯕꯤꯒꯅꯨꯀꯣꯅ ꯍꯥꯏꯕꯗꯨꯒ ꯃꯐꯝꯗꯨꯒꯤ ꯂꯩꯉꯥꯛꯄ ꯑꯃꯒ ꯂꯦꯖꯤꯁꯂꯦꯇꯔ ꯑꯃ ꯂꯥꯛꯑꯒ ꯇꯧꯕꯤꯕꯗꯨꯗꯤ ꯌꯥꯝꯅ ꯂꯨꯝꯒꯅꯤ ꯍꯥꯏꯖꯕꯩ ꯋꯥꯅꯤꯀꯣ, ꯇꯥꯖꯥ꯫ ꯑꯗꯒꯤ ꯑꯃꯨꯛ ꯑꯩ ꯑꯃꯒ ꯑꯃꯨꯛ ꯇꯥꯁꯤꯟꯖꯔꯛꯀꯦ꯫ ꯍꯧꯖꯤꯛ ꯃꯩꯇꯩꯒ ꯀꯨꯀꯤꯒ ꯃꯦ 3ꯗꯒꯤ, 2023ꯗꯒꯤ ꯇꯧꯔꯛꯄꯁꯤ ꯑꯉꯛꯄ ꯐꯪꯅ ꯃꯑꯣꯡꯗ ꯇꯧꯅꯔꯦ꯫ ꯏꯈꯪ ꯈꯪꯍꯧꯗꯅ, at a twist of situation, ꯍꯧꯖꯤꯛ ꯅꯥꯒꯥꯒ ꯑꯗꯨꯝ ꯀꯨꯀꯤꯒꯁꯨ ꯐꯖꯕ ꯑꯗꯨꯝ ꯃꯑꯣꯡ ꯑꯃꯗꯅꯦ ꯍꯧꯖꯤꯛ ꯂꯩꯅꯔꯛꯏꯁꯦꯀꯣ꯫ Yes, yes. Inter ꯀꯝꯃ꯭ꯌꯨꯅꯤꯇꯤꯁꯦ ꯍꯧꯖꯤꯛ ꯄꯨꯔꯥ ꯀꯩꯅꯣꯝꯃ ꯂꯥꯛꯑꯕꯅꯦꯕ꯫ ꯁꯤꯗ ꯂꯣꯏ ꯈꯟꯅꯔꯛꯑꯕꯅꯦꯕ꯫ ꯍꯧꯖꯤꯛ ꯁꯤꯗ ꯏꯔꯥꯡ ꯊꯣꯛꯇ꯭ꯔꯤꯁꯦ, ꯇꯥꯖꯥ, ꯏꯁꯦꯡ ꯁꯦꯡꯅ ꯍꯥꯏꯗꯤ ꯃꯩꯇꯩꯒ ꯄꯥꯉꯜꯒ ꯐꯖꯅ ꯑꯣꯐꯤꯁꯤꯌꯦꯜꯂꯤ ꯏꯔꯥꯡ ꯊꯣꯛꯇ꯭ꯔꯤ꯫ ꯑꯟꯑꯣꯐꯤꯁꯤꯌꯦꯜꯂꯤꯗꯤ ꯏꯔꯥꯡ ꯊꯣꯛꯑꯕꯅꯦ꯫ Yes, yes. ꯑꯟꯑꯣꯐꯤꯁꯤꯌꯦꯜꯂꯤꯗꯤ ꯍꯧꯖꯤꯛ ꯏꯔꯥꯡ ꯊꯣꯛꯑꯕꯅꯦꯕ꯫ ꯑꯣꯐꯤꯁꯤꯌꯦꯜꯂꯤ ꯍꯧꯖꯤꯛ, ꯇꯥꯖꯥꯂꯥꯜ, ꯃꯩꯇꯩꯒ ꯃꯩꯇꯩ ꯄꯥꯉꯜ ꯏꯔꯥꯡ ꯊꯣꯛꯇ꯭ꯔꯤꯕ꯫ ꯁꯤꯗ ꯋꯥꯏ ꯑꯩꯅ ꯍꯪꯖꯕ ꯀ꯭ꯋꯦꯁꯟ ꯈꯔ ꯂꯩ꯫ ꯋꯥꯏ ꯑꯩꯈꯣꯏꯒꯤ ꯂꯦꯖꯤꯁꯂꯦꯇꯔꯁꯤꯡꯒꯤ ꯈꯨꯠ ꯌꯥꯎꯕꯤꯗ꯭ꯔꯤꯁꯤ ꯀꯩꯒꯤꯅꯣꯁꯦ ꯑꯩꯉꯣꯟꯗ ꯌꯥꯝ ꯉꯁꯥꯏꯗꯤ ꯍꯪꯉꯤꯕ꯫ ꯑꯩꯈꯣꯏꯒꯨꯝꯕꯅ ꯌꯥꯎꯁꯤꯟꯕ ꯑꯃꯒ ꯑꯩꯈꯣꯏ ꯂꯦꯖꯤꯁꯂꯦꯇꯔꯁꯤꯡꯅ ꯌꯥꯎꯁꯤꯟꯕꯤꯔꯛꯄ ꯑꯃꯒ, ꯑꯗꯒꯤ ꯍꯧꯖꯤꯛ ꯑꯩ ꯑꯗꯨꯝ ꯇ꯭ꯔꯨꯠꯐꯨꯜꯂꯤ ꯑꯗꯨꯝ ꯏꯟ ꯐ꯭ꯔꯟꯠ ꯑꯣꯐ ꯃꯤꯗꯤꯌꯥ ꯍꯥꯏꯁꯤꯅꯤ, ꯃꯩꯇꯩꯒ ꯅꯥꯒꯥꯒꯗꯤ ꯏꯁꯦꯡ ꯁꯦꯡꯅ ꯍꯧꯖꯤꯛ ꯌꯥꯝ ꯅꯨꯡꯁꯤꯅꯔꯤ꯫ ꯃꯩꯇꯩꯒ ꯅꯥꯒꯥꯒꯗꯤ ꯍꯧꯖꯤꯛ ꯌꯥꯝ ꯅꯨꯡꯁꯤꯅꯔꯤ, because we are on the same side. We are on the same side in the sense, ꯍꯧꯖꯤꯛ ꯀꯨꯀꯤꯒꯁꯨ ꯀꯩꯅꯣꯒꯁꯨ ꯁꯥꯎꯅꯕ, ꯃꯩꯇꯩꯒꯁꯨ ꯁꯥꯎꯅꯕ, ꯅꯥꯒꯥꯒ ꯀꯨꯀꯤꯒꯁꯨ ꯁꯥꯎꯅꯕꯅꯤꯅ, ꯍꯧꯖꯤꯛ ꯃꯩꯇꯩꯒ ꯀꯩꯅꯣꯒꯁꯦ, ꯅꯥꯒꯥꯒꯁꯦ ꯀꯩꯝꯇ ꯃꯔꯩ ꯐꯅꯌꯥꯝ ꯌꯦꯠꯅꯅꯤꯡꯉꯝꯃꯒꯁꯨ ꯃꯔꯩ ꯑꯗꯨꯝ ꯇꯣꯛꯈꯤꯕ, ꯐꯅꯌꯥꯝ ꯈꯟꯅꯅꯤꯡꯉꯝꯃꯁꯨ ꯈꯟꯅꯕ ꯇꯣꯛꯈꯤꯕꯒꯤ ꯃꯃꯤ ꯂꯩ꯫ ꯁꯤꯆꯨꯋꯦꯁꯟꯁꯤꯅ ꯍꯥꯏꯇꯥꯔꯦ꯫ ꯑꯗꯨꯕꯨ ꯍꯧꯖꯤꯛ ꯃꯩꯇꯩꯒ ꯃꯩꯇꯩ ꯄꯥꯉꯜꯒꯤ ꯃꯃꯥꯡ ꯊꯛꯇꯒꯤ ꯁꯨꯝ ꯉꯔꯥꯡ ꯅꯍꯥꯟꯗꯒꯤ ꯑꯗꯒꯤ ꯊꯥ ꯈꯔꯁꯤꯗ ꯀꯛ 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 ꯇꯧꯔ ꯂꯥꯛꯏ ꯃꯌꯥꯝꯁꯦ ꯈꯤꯇꯪ ꯕ꯭ꯔꯦꯛ ꯐꯥꯕꯤꯒꯗꯕꯁꯤꯗꯤ ꯑꯩꯈꯣꯏ ꯀꯃꯟ ꯄꯤꯄꯜꯅꯁꯨ ꯇꯧꯒꯗꯕꯅꯤ꯫ ꯇꯧꯕꯇꯕꯨ ꯑꯩꯅ ꯂꯥꯛꯆꯅꯤꯡꯉꯤꯕ ꯄꯣꯏꯟꯠꯁꯦ, ꯂꯦꯖꯤꯁꯂꯦꯆꯔꯅ ꯃꯁꯤꯗꯤ ꯐꯖꯅ ꯃꯐꯝꯗꯨꯒꯤ ꯊꯪꯅꯔꯤꯕ ꯀꯦꯟꯗ꯭ꯔꯗꯨꯒꯤ, ꯀꯦꯟꯗ꯭ꯔ ꯈꯛꯇꯒꯤ MLAꯗꯁꯨ ꯇꯥꯏꯅꯕ ꯌꯥꯗꯦ꯫ ꯏꯚꯟ ꯃꯗꯨ ꯚꯣꯠ ꯂꯦꯞꯀꯗꯕ ꯍꯥꯏꯕ ꯇꯥꯔꯦꯅꯦꯀꯣ, ꯚꯣꯠ ꯂꯦꯞꯀꯗꯕ ꯄꯣꯂꯤꯇꯤꯁꯤꯌꯟ, ꯀꯦꯟꯗꯤꯗꯦꯠꯁꯤꯡ, ꯄꯣꯂꯤꯇꯤꯁꯤꯌꯟꯁꯤꯡ ꯂꯥꯛꯄꯤꯔꯒ, ꯍꯥꯏꯗꯤ ꯐꯖꯅ ꯃꯗꯨ ꯀꯟꯁꯣꯜ ꯇꯧꯕ ꯃꯇꯝꯗ, ꯑꯗꯨꯒꯤ ꯀꯥꯡꯕꯨꯗꯨꯗꯤ ꯑꯩꯅ ꯋꯥ ꯉꯥꯡꯕꯗ ꯇꯥꯔ, ꯑꯦꯛꯖꯥꯝꯄꯜꯗꯤꯀꯣ, ꯇꯥꯖꯥꯅ ꯋꯥ ꯉꯥꯡꯕꯗ ꯇꯥꯔꯣꯏꯗꯕ ꯃꯤꯈꯩꯗꯣ ꯔꯣꯍꯟꯗ ꯍꯥꯏꯕꯤꯔꯛꯑꯣ꯫ ꯔꯣꯍꯟꯅ ꯍꯥꯏꯖꯔꯒꯦ꯫ ꯔꯣꯍꯟꯅ ꯉꯥꯡꯕꯗ ꯇꯥꯔꯣꯏꯗꯅ ꯏꯆꯦ ꯍꯔꯤꯄ꯭ꯔꯤꯌꯥꯅ ꯈꯔ ꯉꯥꯡꯕꯤꯔꯁꯅꯨ ꯍꯥꯏꯔꯒ ꯑꯩꯈꯣꯏ ꯃꯔꯤꯁꯤꯅ ꯀꯦꯟꯗ꯭ꯔꯗꯨꯗ ꯋꯥꯔꯤꯅꯤ, ꯏꯟꯇꯦꯟꯗꯤꯡ ꯀꯦꯟꯗꯤꯗꯦꯠ ꯑꯣꯏꯔꯒꯁꯨ ꯑꯩꯅ ꯉꯝꯕ ꯖꯒꯥꯗꯨꯗ ꯆꯪꯁꯤꯜꯂꯒ ꯖꯔ ꯍꯥꯏꯕ ꯃꯇꯝꯗ ꯀꯧꯇꯥꯗ ꯉꯔꯥꯡꯒ ꯊꯣꯛꯏꯕ ꯏꯟꯁꯤꯗꯦꯟꯁꯤꯗꯤ ꯇꯥꯖꯥꯂꯥ at a fraction of second ꯂꯣꯏꯒꯗꯕ ꯄꯣꯠꯅꯦꯕ꯫ ꯑꯗꯣ ꯍꯣꯏ, ꯁꯝꯋꯦꯔ ꯑꯣꯔ the other ꯚꯦꯅꯣꯝꯁꯦ ꯀꯗꯥꯏꯗꯩꯅꯣꯃꯗꯤ ꯁꯨꯝ ꯂꯥꯛꯑꯦ, ꯃꯗꯨꯃꯗꯤ ꯑꯩꯈꯣꯏ ꯁꯦꯟꯁ ꯇꯧꯕ ꯐꯪꯉꯦ꯫ ꯑꯗꯩ ꯇꯥꯖꯥꯂꯥ ꯍꯧꯖꯤꯛ ꯁꯣꯁꯤꯌꯦꯜ ꯃꯤꯗꯤꯌꯥꯗꯒ ꯑꯗꯨꯝ ꯃꯔꯛꯇ ꯑꯩꯅꯒ ꯎꯖꯕ ꯀꯣꯃꯦꯟꯁꯦ, ꯑꯩꯗꯤ ꯃꯇꯝꯗꯨꯗ with a very good intention, ꯇꯥꯖꯥꯂꯥ ꯈꯣꯏꯅ ꯍꯦꯟꯅ ꯈꯪꯕꯤꯒꯅꯤ, ꯑꯩꯅ ꯋꯥꯐꯀꯒꯤ ꯔꯦꯂꯤ ꯌꯥꯎꯖꯔꯤꯗꯨ, ꯑꯩꯗꯤ ꯃꯅꯤꯄꯨꯔꯁꯤꯗ ꯇꯥꯃꯤꯟꯅꯕ ꯐꯨꯔꯨꯞꯅꯤ, ꯀꯥꯡꯂꯨꯞꯅꯤ, ꯋꯤꯗꯥꯎꯠ ꯑꯦꯅꯤ ꯄꯣꯂꯤꯇꯤꯀꯦꯜ ꯑꯦꯖꯦꯟꯗꯥ꯫ ꯑꯩꯅ ꯋꯥꯐꯀ ꯌꯥꯎꯖꯈꯤꯕꯗꯨ ꯃꯩꯇꯩ ꯄꯥꯉꯜ ꯍꯥꯏꯕꯁꯦ ꯑꯩꯈꯣꯏꯅ ꯆꯤꯟꯗ ꯈꯛꯇꯪ ꯅꯤꯡꯉꯣꯜꯒꯤ ꯃꯆꯥꯅꯤ ꯍꯥꯏꯔꯒ ꯂꯩ ꯌꯥꯄꯣꯟꯇꯦ꯫ ꯃꯣꯏꯒꯤ ꯑꯋꯥꯕ ꯇꯥꯔꯛꯄ ꯃꯇꯝꯅꯤ ꯍꯧꯖꯤꯛꯁꯦ꯫ ꯈꯔ ꯄꯥꯡꯃꯤꯟꯅꯁꯤ ꯑꯩꯈꯣꯏꯅ, ꯍꯥꯏꯗꯤ ꯃꯤ ꯌꯥꯝꯕ ꯍꯥꯏꯗꯣ ꯊꯣꯛꯑꯕꯅꯤꯅ ꯑꯩꯈꯣꯏ ꯈꯔ ꯄꯥꯡꯁꯤꯅ ꯇꯧꯕꯗ ꯑꯥꯔꯊꯗꯨ ꯏꯆꯦ, ꯑꯥꯔꯊ ꯑꯃꯗ ꯍꯜꯂꯛꯑꯦꯕ ꯍꯧꯖꯤꯛ꯫ ꯏꯟꯇꯔꯄ꯭ꯔꯤꯇꯦꯁꯟꯁꯤ ꯌꯥꯝ ꯁꯦꯔꯥꯟꯅꯅ ꯍꯜꯂꯛꯑꯀꯥꯟꯗ, ꯍꯧꯖꯤꯛ ꯃꯩꯇꯩꯒꯤ ꯔꯦꯂꯤꯒꯨꯝꯕ ꯑꯃꯗꯒ ꯑꯩꯅꯒ ꯃꯃꯥꯡꯗ ꯊꯥꯍꯧꯗ꯭ꯔꯕ ꯏꯆꯦ, ꯔꯦꯂꯤꯁꯦ ꯍꯞꯇꯥ ꯑꯃꯗ ꯔꯦꯂꯤ ꯇꯔꯦꯠꯂꯛ ꯁꯤꯟꯕꯗ ꯑꯩ ꯇꯔꯦꯠꯂꯛ ꯌꯥꯎꯕ ꯉꯝꯃꯛꯇꯕ ꯌꯥꯏ꯫ ꯑꯃꯈꯛ ꯌꯥꯎꯗꯕ ꯔꯦꯂꯤꯗꯨꯗ ꯔꯣꯍꯟꯗꯤ ꯄꯥꯉꯟꯒꯤ ꯔꯦꯂꯤꯗꯅ ꯃꯃꯥꯡ ꯊꯥꯏ, ꯃꯩꯇꯩꯒꯤ ꯔꯦꯂꯤꯗ ꯂꯥꯛꯇꯦꯅ ꯏꯆꯦ ꯑꯗꯣꯝ ꯂꯣꯝꯗ ꯁꯨꯝ ꯆꯤꯡꯁꯤꯜꯂꯒ ꯉꯥꯡꯕꯁꯨ ꯌꯥꯎꯋꯦꯕ꯫ ꯑꯗꯣ ꯑꯩꯈꯣꯏ ꯁꯤꯗ ꯀꯅꯥꯅꯣꯝꯅ, ꯀꯅꯥꯅꯅꯣꯗꯤ ꯈꯪꯗꯦ, ꯀꯅꯥꯅꯣꯝꯅ ꯚꯦꯅꯣꯝꯁꯦ ꯁꯨꯝ ꯍꯥꯞꯄꯒ ꯀꯛ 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 ꯁꯨꯝ ꯇꯧꯅꯍꯜꯂꯀꯥꯟꯗ ꯑꯩꯈꯣꯏ ꯃꯁꯦꯟꯁꯦ ꯍꯧꯖꯤꯛ ꯃꯊꯣꯡ ꯃꯔꯝ ꯑꯝꯇ ꯈꯪꯍꯟꯗꯕꯒꯤ ꯁ꯭ꯇꯦꯖꯇꯅꯤ ꯍꯧꯖꯤꯛ ꯂꯩꯔꯤꯁꯦ ꯏꯆꯦ꯫ ꯑꯗꯨꯅ ꯏꯆꯦ, ꯋꯥ ꯉꯥꯡꯕꯁꯨ ꯌꯥꯝ ꯂꯨꯏ꯫ ꯁꯣꯁꯤꯌꯦꯜ ꯑꯦꯛꯇꯤꯚꯤꯁꯁꯤꯡ ꯃꯅꯤꯄꯨꯔꯗ ꯃꯁꯤꯡ ꯍꯜꯂꯛꯄꯒꯤ ꯃꯃꯤ ꯑꯃ ꯌꯥꯝ ꯆꯥꯎꯅ ꯎꯏ꯫ ꯀꯩꯒꯤꯅꯣ ꯍꯥꯏꯕ ꯃꯇꯝꯗ ꯃꯁꯥ ꯃꯁꯥꯒꯤ ꯑꯇꯇꯥꯏ ꯇꯥꯁꯤꯜꯂꯛꯑꯦ ꯍꯧꯖꯤꯛ꯫ ꯗꯁꯥ ꯇꯥꯔꯛꯄ ꯃꯇꯝꯗ ꯃꯇꯣꯝꯗ ꯄꯔꯁꯅꯦꯜ ꯂꯣꯏ ꯇꯥꯏ꯫ ꯑꯗꯒꯤ ꯑꯃꯨꯛ ꯊꯣꯛꯂꯛꯇ꯭ꯔꯦ, ꯑꯗꯨꯒꯤ ꯃꯌꯥꯝꯗꯣ ꯑꯃꯨꯛ ꯊꯤꯅ ꯉꯥꯡꯕꯤꯗꯣꯏꯕ, "ꯅꯣꯏ ꯀꯩꯒꯤꯅꯣ ꯊꯣꯛꯂꯛꯇ꯭ꯔꯤꯁꯦ? ꯀꯅꯥꯗꯩ ꯀꯩ ꯄꯩꯁꯥ ꯆꯥꯎꯔꯒꯦꯅ?" ꯑꯃꯨꯛ꯫ ꯑꯗꯒꯤ ꯑꯃꯨꯛ ꯊꯣꯛꯎꯔꯦ, ꯊꯣꯛꯂꯛꯄ ꯃꯇꯝꯁꯤꯗꯁꯨ ꯅꯍꯥꯟ ꯑꯩ ꯑꯣꯖꯥ ꯍꯦꯃꯟꯇ ꯑꯣꯏ ꯃꯥꯜꯂꯦ, ꯑꯣꯖꯥ ꯍꯦꯃꯟꯇꯅ ꯌꯥꯝ ꯐꯖꯕ ꯑꯃ ꯍꯥꯏ, "ꯑꯩ ꯉꯁꯤ ꯇꯤꯚꯤꯗ ꯐꯝꯃꯒ ꯋꯥ ꯉꯥꯡꯖꯔꯤꯕ ꯑꯩꯁꯦ, ꯑꯩꯅ ꯋꯥꯍꯩ ꯐꯖꯔꯤꯈꯩꯗꯤ ꯈꯨꯕꯥꯛ ꯈꯨꯗꯣꯏꯅꯤ ꯌꯦꯡꯉꯤꯕ ꯃꯌꯥꯝꯁꯦ꯫ ꯍꯣꯔꯦꯟ ꯀꯩꯒꯨꯝꯕ ꯑꯩꯅ ꯋꯥꯍꯩ ꯑꯃꯈꯛ ꯁꯣꯏꯔꯒ ꯍꯟꯕ ꯃꯇꯝꯗꯗꯤ ꯑꯩꯒꯤ ꯌꯨꯝꯁꯦ ꯃꯩ ꯆꯥꯛꯈꯤꯗꯣꯏꯅꯤ꯫" ꯁꯤꯅꯦꯕ ꯑꯩꯈꯣꯏꯒꯤ ꯍꯧꯖꯤꯛꯀꯤ condition of the people, states of the ꯑꯩꯈꯣꯏꯒꯤ ꯄꯤꯄꯜꯒꯤ ꯃꯥꯏꯟꯁꯦꯠꯁꯤꯁꯨ ꯍꯥꯏꯇꯥꯔꯦ꯫ ꯑꯗꯣ ꯌꯥꯝ ꯇꯣꯏꯅ ꯇꯣꯏꯅꯒ ꯑꯩꯈꯣꯏꯅꯒ ꯃꯔꯛ ꯃꯔꯛꯇ ꯌꯥꯝ ꯄꯦꯟꯗꯅ ꯍꯥꯏꯖꯩꯁꯦ, ꯑꯐꯕ 100 ꯇꯧꯔꯁꯨ ꯇꯥ ꯖꯂꯥꯜ, ꯑꯃꯈꯛ ꯁꯣꯏꯕꯗꯨꯗ ꯑꯩꯈꯣꯏ ꯃꯅꯤꯄꯨꯔꯒꯤꯗꯤ ꯂꯣꯏꯔꯦ, ꯑꯗꯨꯝ ꯄꯨꯂꯞ ꯅꯝꯃꯣ ꯍꯥꯏꯕꯅꯦꯕ꯫ "ꯂꯣꯏꯁꯤꯟꯈ꯭ꯔꯣ, ꯅꯣꯏ ꯄꯨꯂꯞ ꯂꯣꯏꯁꯤꯟꯈ꯭ꯔꯣ" ꯍꯥꯏꯕꯅꯦ꯫ ꯑꯩꯉꯣꯟꯗ ꯅꯍꯥꯟꯁꯦ ꯑꯣꯖꯥ ꯑꯃꯈꯛꯅ, ꯁ꯭ꯀꯨꯜꯒꯤ ꯑꯣꯖꯥ ꯑꯃꯈꯛꯅ ꯑꯩꯉꯣꯟꯗ ꯃꯦꯁꯦꯖ ꯊꯥꯔꯛꯑꯦ, "ꯔꯣꯍꯟ, ꯅꯪ ꯑꯃꯨꯛ ꯍꯟꯅ ꯁꯣꯁꯤꯌꯦꯜ ꯋꯥꯔꯛ ꯇꯧꯕꯤꯔꯅꯨꯅ꯫" ꯑꯩꯅ, "ꯀꯩꯒꯤꯅꯣ ꯁꯥꯔ ꯑꯗꯨꯃꯥꯏꯅ ꯍꯥꯏꯕꯤꯔꯤꯗꯣꯅ?" ꯑꯩ ꯁ꯭ꯀꯨꯜ ꯃꯃꯤꯡꯒꯗꯤ ꯄꯟꯖꯔꯔꯣꯏꯒꯦꯀꯣ, ꯐꯣꯔ ꯍꯤꯁ, ꯀꯩ ꯍꯥꯏꯅꯤ, ꯀꯩꯅꯣ ꯇꯧ꯫ ꯑꯩꯅ, "ꯁꯥꯔ, ꯀꯩꯒꯤꯅꯣ?" ꯍꯥꯏ ꯀꯥꯟꯗ, "ꯔꯣꯍꯟꯅ ꯁꯉꯥꯏ ꯐꯦꯁꯇꯤꯚꯦꯜ ꯆꯪꯉꯨꯕꯗꯨ ꯌꯥꯝ ꯋꯥꯔꯧꯋꯦꯅ" ꯍꯥꯏꯔꯛꯑꯦ, ꯅꯝꯕꯔ 1 ꯄꯣꯏꯟꯠꯇꯀꯣ꯫ ꯑꯩꯅ, "ꯁꯥꯔ, ꯑꯗꯨꯗꯤ ꯇꯁꯦꯡꯅ ꯑꯩ ꯁꯣꯏꯈꯤꯕꯅꯦ ꯁꯥꯔ, ꯑꯩ ꯃꯇꯝꯗꯨꯗ ꯑꯩꯁꯨ ꯈꯪꯖꯍꯧꯗ꯭ꯔꯦ, ꯇꯧꯕꯇꯕꯨ IDPꯁꯤꯡꯅ ꯁꯤꯃ ꯇꯧꯕꯤꯌꯨ ꯍꯥꯏꯕꯗ ꯑꯩꯁꯨ ꯑꯣꯐꯤꯁꯔꯁꯤꯡꯒꯤ ꯈꯨꯠ ꯌꯥꯎꯗ꯭ꯔꯗꯤ ꯇꯧꯕ ꯉꯝꯗꯕꯅꯤꯅ ꯑꯩ ꯃꯣꯏꯗ ꯑꯗꯨꯝ ꯔꯤꯀ꯭ꯋꯦꯁ ꯇꯧꯕ ꯈꯣꯠꯄ ꯇꯧꯔꯛꯄꯗꯨꯗ ꯃꯇꯝꯅ ꯄꯣꯔꯛꯄꯅꯤꯅ ꯑꯃꯨꯛ ꯑꯣꯐꯤꯁꯔꯁꯤꯡꯗꯨꯅ ꯑꯩꯉꯣꯟꯗ, 'ꯔꯣꯍꯟ, ꯁꯤꯃ ꯈꯔ ꯇꯧꯕꯤꯁꯤꯔꯥ?' ꯍꯥꯏꯕ ꯃꯇꯝꯗꯨꯗ ꯑꯩꯁꯨ ꯁꯨꯃꯥꯏꯅꯃꯛꯇꯤ ꯑꯦꯛꯖꯥꯖꯔꯦꯠ ꯇꯧꯔꯛꯀꯅꯤ ꯑꯩ ꯊꯥꯖꯖꯗꯕꯅꯤꯅ ꯑꯩꯁꯨ ꯆꯪꯉꯨꯕꯗꯨꯗ ꯑꯩꯉꯣꯟꯗ ꯁꯨꯃꯥꯏꯅ ꯗꯁꯥ ꯇꯥꯈꯤꯕꯅꯤ꯫ ꯇꯧꯕꯇꯕꯨ ꯑꯗꯨ ꯃꯣꯔꯦꯂꯤ ꯑꯩ ꯑꯦꯛꯁꯦꯞ ꯇꯧꯋꯦ, ꯑꯩꯅ ꯁꯣꯏꯕꯅꯦ, ꯑꯩꯅ ꯂꯥꯟꯕꯅꯦ ꯁꯥꯔ꯫ ꯑꯗꯨ ꯅꯠꯇꯕꯗꯤ ꯀꯩ ꯀꯩ ꯂꯩꯒꯦꯅ ꯍꯪꯀꯥꯟꯗ ꯑꯃꯨꯛ ꯇꯥ ꯖꯂꯥꯜ, ꯈ꯭ꯔꯤꯁꯇꯤꯌꯟꯒꯤꯁꯦ ꯑꯃꯨꯛ ꯇꯥꯔꯛꯑꯦꯕꯀꯣ꯫ ꯑꯩꯅ ꯈ꯭ꯔꯤꯁꯇꯤꯌꯟ ꯆꯠꯄꯁꯤꯅꯦꯅ꯫ ꯑꯩꯅ ꯑꯗꯨꯃꯥꯏꯅ ꯍꯥꯏꯕꯤꯒꯅꯨ, ꯃꯩꯇꯩ ꯀꯨꯀꯤꯒꯤ ꯂꯥꯟꯒꯤ ꯃꯇꯝꯗ ꯑꯩꯁꯨ ꯑꯆꯧꯕ ꯔꯣꯜ ꯂꯧꯈꯤꯕꯁꯦ ꯑꯩ ꯃꯩꯇꯩ ꯈ꯭ꯔꯤꯁꯇꯤꯌꯟ ꯑꯣꯏꯔꯝꯕꯒꯤ ꯑꯩ ꯔꯣꯜ ꯂꯧꯕ ꯉꯝꯈ꯭ꯔꯤꯅꯤ꯫ ꯃꯇꯝꯗꯨꯗ ꯑꯩꯅ ꯄꯨꯔꯥ ꯑꯩ ꯃꯩꯇꯩ ꯁꯅꯥꯃꯍꯤ ꯆꯠꯄ ꯑꯣꯏꯔꯝꯃꯒꯗꯤ ꯑꯃꯨꯛ ꯑꯩꯅ ꯂꯧꯔꯝꯃꯤꯕ ꯔꯣꯜꯁꯦ ꯑꯩ ꯂꯧꯕ ꯉꯝꯃꯝꯗꯕꯁꯨ ꯌꯥꯏꯌꯦꯅ ꯑꯃꯨꯛ ꯁꯦꯡꯗꯣꯛꯑꯦ꯫ ꯁꯦꯡꯗꯣꯛꯄ ꯂꯣꯏꯔꯀꯥꯟꯗ, "ꯁꯥꯔ, ꯑꯇꯩꯗꯤ ꯂꯩꯇ꯭ꯔꯕ?" "ꯑꯇꯩꯗꯤ ꯊꯣꯏꯗꯣꯛꯄ ꯂꯩꯇ꯭ꯔꯦ꯫" ꯑꯩꯅ ꯐꯥꯒꯤ ꯇꯧꯋꯦ, "ꯁꯥꯔꯅ ꯑꯣꯖꯥ ꯑꯣꯏꯔꯤꯕ ꯁ꯭ꯀꯨꯜꯗꯨꯗ ꯑꯩ ꯅꯣꯡꯇꯪ ꯂꯥꯛꯆꯔꯒ ꯑꯉꯥꯡꯁꯤꯡꯗꯨꯗ, "ꯅꯣꯏ ꯁꯥꯔꯁꯦ ꯑꯩꯅ ꯑꯅꯤꯔꯛ ꯁꯣꯏꯔꯨꯕꯒꯤ ꯑꯐꯕ 100 ꯇꯧꯔꯁꯨ ꯑꯃꯨꯛ ꯍꯟꯅ ꯁꯣꯁꯦꯜ ꯁꯔꯚꯤꯁ ꯇꯧꯔꯛꯑꯅꯨꯅ ꯅꯣꯏ ꯁꯥꯔꯅ ꯍꯥꯏ, ꯍꯥꯏꯒꯦꯀꯣ ꯁꯥꯔ" ꯍꯥꯏ ꯀꯥꯟꯗꯕꯨꯗꯤ ꯃꯥꯁꯦ ꯏꯀꯥꯏꯔꯒ ꯋꯥꯔꯤꯗꯣ ꯑꯇꯣꯞꯄ ꯑꯝꯗ ꯆꯠꯈ꯭ꯔꯦꯕꯀꯣ꯫ ꯑꯗꯨꯅ ꯇꯥꯖꯥ, ꯑꯩꯅ ꯍꯥꯏꯗꯤ ꯑꯩ ꯍꯧꯖꯤꯛ ꯍꯟꯗꯛꯀꯤ ꯐꯥꯔꯁ ꯔꯥꯎꯟꯒꯤ ꯂꯣꯏꯁꯤꯜꯂꯛꯄꯗ ꯑꯩ ꯇꯥꯅꯤꯡꯉꯛꯏꯁꯦ ꯏꯆꯦ, ꯁꯥꯟꯇꯤ ꯍꯜꯂꯛꯄ ꯍꯥꯏꯁꯦ ꯏꯆꯦ, ꯍꯣꯏ, ꯕꯥꯏꯕꯜꯗꯩ ꯀꯣꯠ ꯇꯧꯖꯔꯒꯗ, "Blessed are the peacemaker", ꯁꯥꯟꯇꯤꯒꯤꯗꯃꯛꯇ ꯊꯣꯛꯆꯔꯛꯏꯕꯁꯤꯡꯁꯦ ꯑꯗꯨꯛꯀꯤ ꯃꯇꯤꯛ ꯕꯣꯔ ꯐꯪꯕꯅꯦꯒ ꯍꯥꯏꯔꯤꯁꯦ ꯏꯆꯦ, ꯑꯗꯨꯒꯤ ꯁ꯭ꯇꯦꯞꯁꯦ ꯍꯧꯖꯤꯛ ꯃꯅꯤꯄꯨꯔꯗ ꯂꯧꯕ ꯃꯇꯝꯗ ꯑꯩꯈꯣꯏꯁꯦ ꯄꯨꯔꯥ ꯕꯤꯇ꯭ꯔꯦꯌꯔ ꯑꯣꯔ ꯑꯗꯒꯤ ꯄꯨꯔꯥ ꯑꯩꯈꯣꯏꯁꯦ ꯀꯩꯅꯣꯝ ꯃꯔꯣꯝꯗ ꯑꯣꯏꯅ ꯄꯨꯋꯦꯕ ꯋꯥꯔꯤꯁꯦ꯫ ꯑꯗꯨꯅ ꯏꯆꯦ, ꯑꯦꯅꯤ ꯁꯤꯡꯒꯜ ꯁ꯭ꯇꯦꯞ ꯑꯃ ꯍꯧꯖꯤꯛ ꯑꯩ ꯂꯧꯈꯠꯀꯦ ꯇꯧꯕ ꯃꯇꯝꯗ ꯑꯩ ꯋꯥꯈꯜ ꯌꯥꯝ ꯈꯜꯂꯦꯕ ꯍꯟꯗꯛꯇꯤ꯫ ꯏꯚꯟ ꯁꯣꯁꯦꯜ ꯑꯦꯛꯇꯤꯚꯤꯁ ꯑꯣꯏꯕꯁꯦ ꯏꯆꯦ, ꯑꯩꯈꯣꯏꯅꯒ ꯆꯥꯍꯧꯔꯤꯕ ꯕꯗꯅꯥꯝꯁꯤꯡꯁꯦ ꯉꯁꯤ ꯑꯃꯨꯛꯇ, ꯍꯥꯏꯗꯤ, ꯏꯃꯥ ꯂꯩꯕꯥꯛꯀꯤ ꯆꯣꯡꯊꯣꯛꯑꯒ ꯇꯧꯔꯤꯕ ꯑꯩꯈꯣꯏꯁꯤꯒ ꯍꯥꯏꯗꯤ ꯑꯩꯈꯣꯏꯅꯁꯨ ꯄꯦꯟꯊꯣꯛꯄ ꯍꯩꯔꯕꯩ ꯋꯥꯅꯤꯀꯣ ꯏꯆꯦ꯫ ꯑꯗꯨꯝ on in front of TV ꯑꯩ ꯉꯁꯤ ꯌꯥꯝ ꯄꯦꯟꯗꯅ ꯍꯥꯏꯖꯔꯤꯁꯤꯅꯤ꯫ ꯃꯇꯝꯗꯨꯗ, ꯂꯥꯟ ꯃꯇꯝꯗꯨꯗ ꯇꯥꯖꯂꯥꯜ, ꯁꯤ ꯂꯩꯕꯤꯌꯨ, ꯑꯗꯨ ꯂꯩꯕꯤꯌꯨ, ꯑꯗꯥ ꯂꯩꯕꯤꯌꯨ, ꯑꯗꯨ ꯂꯩꯌꯣꯅ ꯑꯩꯈꯣꯏꯗ ꯒꯤꯠ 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 ꯅꯝꯃꯦ ꯃꯌꯥꯝ ꯑꯃ ꯂꯥꯛꯄꯤꯔꯒ꯫ ꯃꯗꯨ ꯑꯩꯈꯣꯏ ꯆꯦꯟꯕ ꯉꯝꯗ꯭ꯔꯦ, ꯂꯩꯕꯥꯛꯁꯤꯒꯤ ꯃꯀꯣꯛ ꯆꯤꯡꯉꯨꯝꯅꯤꯅ꯫ ꯈꯨꯟ ꯈꯨꯟꯒꯤꯗꯃꯛꯇ, ꯑꯗꯨꯒ ꯂꯝ ꯂꯝꯒꯤꯗꯃꯛꯇ ꯎꯄꯥꯏ ꯂꯩꯇꯗꯅ ꯑꯩ ꯂꯩꯈꯤꯁꯦ ꯗ꯭ꯔꯣꯟ ꯐꯅꯌꯥꯝ ꯌꯥꯝꯃꯦ꯫ ꯏꯇꯣꯝꯇꯅ ꯂꯩꯕꯗꯤ ꯉꯝꯗꯕꯅꯤꯅ ꯗ꯭ꯔꯣꯟ ꯑꯃꯃꯝꯗ ꯄꯩꯁꯥ ꯑꯩꯅ ꯈꯔ ꯈꯔ ꯍꯥꯞꯆꯔ ꯂꯩꯖꯕ ꯈꯛꯇꯅꯤ꯫ ꯑꯇꯩꯗꯤ ꯄꯕ꯭ꯂꯤꯛꯀꯤ ꯗꯣꯅꯦꯁꯟ ꯍꯥꯏꯇꯥꯔꯦ꯫ ꯃꯔꯝ ꯆꯥꯅ ꯆꯥꯅ ꯑꯩ ꯁꯤ ꯂꯩꯖꯒꯦ, ꯁꯤ ꯂꯩꯖꯒꯦ ꯍꯥꯏꯔ ꯃꯌꯥꯝꯁꯤꯡꯁꯤꯅ ꯄꯨꯕꯤꯔꯛꯄ, ꯖꯤꯄꯦꯗ ꯀꯥꯞꯄꯤꯔꯛꯄ ꯇꯧꯋꯦ꯫ ꯉꯁꯤꯗꯤ ꯑꯗꯨꯒꯤ ꯄꯣꯠꯂꯝ ꯃꯌꯥꯝꯗꯣ ꯂꯩꯈ꯭ꯔꯦ, ꯂꯥꯟ ꯂꯣꯏꯈ꯭ꯔꯦ꯫ ꯑꯩꯈꯣꯏ ꯉꯁꯤ ꯖꯤꯄꯦꯒꯤ ꯃꯤꯡꯊꯣꯟ ꯐꯪꯍꯧꯔꯒ ꯃꯌꯥꯝꯒꯤ ꯀꯔꯦꯝꯅꯐꯝ, ꯃꯌꯥꯝꯒꯤ ꯃꯤꯋꯥ ꯇꯥꯐꯝ, ꯃꯌꯥꯝꯒꯤ ꯄꯨꯔꯥ ꯂꯥꯐꯤꯡ ꯁ꯭ꯇꯣꯛ ꯑꯩꯈꯣꯏꯁꯦ ꯑꯃꯨꯛꯇꯒ, ꯀꯩ ꯍꯥꯏꯅꯤ, ꯑꯩꯒꯤ ꯏꯁꯥꯒꯤ ꯌꯨꯝ ꯍꯤꯡꯒꯣꯜ ꯂꯩꯒꯦꯅ ꯍꯥꯏꯕꯗꯨ ꯃꯉꯥꯏꯈ꯭ꯔꯦ ꯉꯁꯤ ꯑꯩꯈꯣꯏꯗ, ꯑꯩꯉꯣꯟꯗ ꯀꯔꯦꯝꯅꯔꯤꯁꯦ꯫ ꯑꯗꯨꯅ ꯌꯥꯝ ꯅꯨꯡꯉꯥꯏꯖꯗꯦꯀꯣ ꯇꯥꯖꯂꯥꯜ꯫ ꯑꯗꯨꯅ ꯍꯣꯏ, ꯀꯃꯤꯡ ꯇꯨ ꯗ ꯑꯒꯦꯟ ꯄꯣꯏꯟꯠꯇꯨꯗ, ꯄꯤꯁꯀꯤ ꯃꯇꯥꯡꯗ ꯂꯥꯛꯑꯀꯥꯟꯗ ꯑꯩꯈꯣꯏ ꯃꯁꯦꯟ ꯁꯨꯃꯥꯏꯅ ꯍꯨꯟꯅꯔꯒ ꯁꯤꯗꯕꯁꯤꯁꯨ ꯑꯩꯈꯣꯏ ꯈꯤꯇꯪ ꯇꯣꯛꯄ ꯑꯃ ꯆꯪꯒꯅꯤ꯫ ꯑꯁꯤꯒꯤ ꯃꯍꯨꯠꯇ ꯑꯩꯈꯣꯏ ꯃꯁꯦꯟ, "ꯔꯣꯍꯟ, ꯑꯩꯈꯣꯏꯅ ꯁꯨꯃꯥꯏꯅ ꯉꯥꯡꯉꯤꯁꯤꯡꯗꯣ ꯈꯔ, ꯍꯥꯏꯗꯤ ꯅꯪꯁꯨ ꯈꯔ, ꯍꯥꯏꯗꯤ ꯀꯩꯅꯣ ꯇꯧꯕꯤꯔꯣ, ꯐꯣꯔꯒꯤꯞ ꯍꯥꯏꯇꯥꯔꯦꯀꯣ꯫ ꯇꯥꯖꯂꯥꯗ ꯑꯩꯅ ꯉꯥꯡꯉꯤꯕ, ꯇꯥꯖꯂꯥꯒꯤ ꯊꯃꯣꯏ ꯁꯣꯛꯀꯗꯕ ꯑꯩꯅ ꯉꯥꯡꯉꯤꯕꯁꯤꯡꯗꯣ ꯇꯥꯖꯂꯥ, ꯃꯗꯨ ꯉꯥꯛꯄꯤꯌꯣ꯫ ꯑꯗꯣ ꯇꯥꯖꯂꯥꯅ ꯑꯩꯉꯣꯟꯗ ꯉꯥꯡꯉꯤꯕꯁꯤꯡꯗꯣ ꯑꯗꯨꯁꯨ ꯑꯩ ꯍꯟꯇꯣꯛꯆꯔꯒꯦ꯫ ꯇꯧꯕꯗꯗꯤ ꯑꯩꯈꯣꯏ ꯉꯁꯤ ꯑꯝꯇꯪꯗꯤ ꯃꯥꯔꯆ ꯇꯧꯃꯤꯟꯅꯔꯒ ꯑꯝꯇꯪꯗꯤ ꯑꯩꯈꯣꯏ ꯑꯐꯕ ꯊꯕꯛ ꯈꯔꯗꯤ ꯇꯧꯔꯝꯁꯦꯅ" ꯑꯁꯤꯒꯤ ꯃꯥꯏꯟꯁꯦꯠꯁꯦ ꯂꯥꯛꯄ ꯈꯛꯇꯪꯗꯗ ꯏꯆꯦ ꯄꯤꯁ ꯂꯩꯒꯅꯤ꯫ ꯅꯠꯇ꯭ꯔꯒꯗꯤ ꯍꯧꯖꯤꯛ ꯍꯧꯖꯤꯛꯀꯤ ꯃꯥꯏ ꯃꯥꯏꯒꯤ ꯉꯥꯏꯍꯥꯛ ꯉꯥꯏꯍꯥꯛꯀꯤ ꯀꯩꯅꯣꯝ ꯀꯩꯅꯣꯝ ꯁꯨꯝ ꯈꯜꯂꯒ ꯑꯩ ꯑꯗꯨ ꯇꯧꯁꯤꯜꯂꯕ, ꯑꯗꯥ ꯇꯧꯁꯤꯜꯂꯕ, ꯑꯗꯩ ꯅꯍꯥꯟ ꯄꯤꯁ ꯄ꯭ꯔꯣꯇꯦꯁ ꯆꯠꯄꯗꯨꯕꯨ ꯇꯥꯖꯂꯥ ꯅꯨꯡ ꯊꯣꯝꯍꯟꯗꯦꯅ ꯑꯩꯉꯣꯟꯗ ꯆꯪꯉꯛꯑꯒ ꯁꯥꯎꯔꯝꯕ ꯉꯝꯃꯤꯅꯦ꯫ ꯐꯨꯒꯦ ꯇꯧꯔꯝꯃꯤꯅꯤ ꯃꯣꯏ ꯃꯤ ꯈꯔ꯫ ꯁꯤ ꯇꯦꯟꯗꯦꯟꯁꯤꯁꯦ꯫ ꯑꯗꯨ ꯀꯩꯅꯣ ꯒ꯭ꯌꯥꯟ ꯇꯥꯗ꯭ꯔꯦꯕ ꯑꯩꯈꯣꯏꯁꯨ꯫ ꯑꯩꯈꯣꯏꯅ ꯃꯥꯔꯆ ꯇꯧꯗꯣꯏꯁꯦ ꯀꯔꯤ ꯋꯦꯗ ꯑꯩꯈꯣꯏꯁꯦ ꯃꯥꯔꯆ ꯇꯧꯗꯣꯏꯅꯣ ꯍꯥꯏꯕꯒꯤ ꯌꯥꯝ ꯀꯟꯐ꯭ꯌꯨꯁ ꯑꯣꯏꯕ ꯁ꯭ꯇꯦꯖꯅꯦ ꯂꯥꯛꯏꯁꯦ꯫ ꯑꯗꯨꯅ ꯏꯆꯦ, ꯑꯩꯅ ꯉꯔꯥꯡ ꯑꯉꯥꯡ ꯃꯣꯏ ꯒ꯭ꯔꯨꯞ ꯑꯃꯈꯛꯇ ꯍꯥꯏ, ꯑꯗꯨꯒꯤ ꯒ꯭ꯔꯨꯞꯇꯨꯗꯒꯤꯅꯤ ꯉꯁꯥꯏꯒꯤ ꯑꯍꯥꯟꯕ ꯈꯣꯟ ꯊꯥꯔꯛꯏꯁꯦ꯫ "ꯄꯨꯂꯤꯁꯀ ꯋꯥꯔꯤ ꯁꯥꯟꯅꯕ ꯃꯤꯗꯣ ꯑꯣꯏꯅ ꯆꯩ ꯆꯥꯔꯛꯀꯅꯤꯀꯣꯅ" ꯍꯥꯏꯔꯛꯑꯦ ꯍꯥꯏꯁꯦ꯫ ꯑꯩ ꯆꯪꯁꯤꯜꯂꯒ ꯑꯩꯅ ꯍꯥꯏꯕ, "ꯏꯅꯥꯎꯁꯥ, ꯅꯣꯏ 11, 12ꯁꯨ ꯂꯣꯏ ꯇꯝꯕ ꯑꯉꯥꯡ ꯉꯥꯛꯇꯅꯦ ꯅꯣꯏ꯫ ꯅꯣꯏꯅꯗꯤ ꯐꯦꯁꯕꯨꯛꯀꯤ ꯀꯃꯦꯟ ꯄꯤꯕꯁꯤꯗ ꯖꯦꯟ ꯖꯤ, ꯅꯦꯄꯥꯜ, ꯑꯗꯨ ꯑꯗꯥꯏ꯫ ꯃꯤꯒꯤ ꯖꯦꯟ ꯖꯤꯗꯤ ꯅꯍꯥ ꯃꯌꯥꯝꯁꯤꯗ ꯇꯧꯔꯒ ꯑꯩꯈꯣꯏꯗ ꯁꯤꯜꯍꯜꯂꯀꯥꯟꯗ ꯋꯥꯈꯜ ꯐꯖꯕ ꯊꯥꯗꯔꯀꯥꯟꯗ ꯅꯦꯄꯥꯜ ꯁꯦꯝꯒꯠꯀꯦ ꯍꯥꯏꯕ ꯋꯥꯈꯜ ꯂꯩ꯫ ꯅꯣꯏꯗꯤ ꯍꯧꯖꯤꯛ ꯌꯦꯡꯉꯣ, ꯅꯍꯥ ꯑꯣꯏꯔ ꯑꯩꯈꯣꯏ ꯆꯣꯡꯊꯣꯔꯛꯏꯕ ꯑꯩꯈꯣꯏꯁꯤꯗ ꯍꯥꯟꯅ ꯄꯨꯂꯤꯁꯀ ꯈꯠꯅꯍꯟꯗꯦꯅ ꯑꯩꯈꯣꯏꯗ ꯍꯥꯟꯅ ꯐꯨꯒꯦ ꯍꯥꯏꯕꯒꯤ ꯅꯣꯏ ꯃꯥꯏꯟꯁꯦꯠ ꯂꯩꯔꯦ꯫ ꯑꯗꯨꯗꯗꯤ ꯀꯥꯏꯗꯒꯤ ꯖꯦꯟ ꯖꯤꯒꯤ ꯑꯥꯏꯗꯤꯌꯥꯅꯣꯕ ꯂꯥꯛꯇꯣꯏꯁꯦ?" ꯑꯗꯨꯅ ꯏꯆꯦ, ꯑꯩꯒꯤ ꯑꯣꯕꯖꯔꯕꯦꯁꯟꯗ we are at a very confused state ꯍꯥꯏꯇꯥꯔꯦ ꯍꯧꯖꯤꯛꯁꯦ ꯂꯩꯁꯦ꯫ ꯑꯗꯨꯅ ꯍꯧꯖꯤꯛ ꯉꯁꯥꯏ ꯇꯥꯖꯂꯥꯅꯒ ꯄꯟꯈꯤꯕ, ꯁꯔꯀꯥꯔꯅ ꯑꯣꯏꯔꯒꯁꯨ, ꯃꯁꯤ CSOꯅ ꯑꯣꯏꯔꯒꯁꯨ ꯁꯦꯟꯁꯤꯇꯥꯏꯁ ꯇꯧꯕ, ꯀꯔꯤꯅꯣ ꯑꯩꯈꯣꯏꯅ ꯇꯥꯟꯗꯣꯔꯤꯕ ꯒꯣꯜꯁꯦ ꯐꯖꯅ ꯃꯌꯦꯛ ꯁꯦꯡꯅ ꯈꯪꯃꯤꯟꯅꯕ, ꯃꯣꯇꯣ ꯑꯃꯒ ꯂꯣꯏꯅꯅ, ꯒꯣꯜ ꯑꯃꯒ ꯂꯣꯏꯅꯅ꯫ ꯑꯦꯛꯖꯥꯝꯄꯜꯅꯤ, ꯍꯧꯖꯤꯛ ꯀꯨꯀꯤꯒꯤꯗꯤ ꯁꯦꯄꯔꯦꯠ ꯑꯦꯗꯃꯤꯅꯤꯁꯇ꯭ꯔꯦꯁꯟ ꯁꯨꯡꯍꯟꯍꯟꯗꯦꯅꯦ, ꯇꯥꯖꯂꯥ꯫ ꯃꯤꯒꯤꯗꯤ ꯑꯗꯨꯗꯅꯦꯕ ꯄꯨꯔꯥ ꯁ꯭ꯇꯤꯛ ꯇꯧꯔꯒ ꯍꯧꯖꯤꯛꯁꯦ, at no matter what, ꯔꯣꯍꯟꯅ ꯐꯅꯌꯥꯝ ꯋꯥꯍꯩ ꯐꯖꯕ ꯉꯥꯡꯁꯅꯨ, we will always come to the conclusion that is separate administration. So, ꯔꯣꯍꯟꯅ ꯐꯅꯌꯥꯝ ꯐꯖꯕ ꯄ꯭ꯔꯣꯄꯣꯖꯦꯜ ꯄꯨꯔ ꯂꯥꯛꯁꯅꯨ, ꯃꯥ ꯐꯅꯌꯥꯝꯁꯨ ꯈ꯭ꯔꯤꯁꯇꯤꯌꯟ ꯑꯣꯏꯁꯅꯨ, ꯑꯩꯈꯣꯏꯗ ꯑꯀꯣꯟꯕꯗ ꯔꯣꯍꯟꯗ ꯍꯥꯏꯗꯣꯏꯁꯦ, "ꯔꯣꯍꯟ, ꯑꯩꯈꯣꯏꯗꯤ ꯁꯦꯄꯔꯦꯠ ꯑꯦꯗꯃꯤꯅꯤꯁꯇ꯭ꯔꯦꯁꯟ ꯅꯠꯇ꯭ꯔꯗꯤ ꯎꯄꯥꯏ ꯂꯩꯇꯦ꯫" ꯃꯤꯒꯤꯗꯤ ꯒꯣꯜ ꯑꯃ ꯂꯩ꯫ ꯑꯩꯈꯣꯏꯗꯤ ꯀꯔꯤ ꯄꯣꯠꯅꯣ ꯁꯤꯅ ꯄꯨꯔ ꯆꯪꯉꯨꯗꯣꯏꯁꯦ? ꯑꯩꯈꯣꯏ ꯀꯅꯥꯒ ꯀꯅꯥ ꯈꯟꯅꯕꯩ ꯄꯥꯎ ꯑꯣꯏꯅ ꯇꯝꯃꯨꯁꯦ ꯍꯥꯏꯔꯥ? ꯋꯥꯔꯤ ꯁꯥꯟꯅꯕ ꯃꯇꯝꯗꯨꯗ꯫ ꯑꯗꯩ ꯏꯇꯣꯝꯅ ꯁꯨꯝ ꯏꯀꯥꯏꯔꯛꯑꯕꯗꯣ ꯏꯆꯦꯀꯣ꯫ ꯑꯗꯨꯒꯤ ꯁ꯭ꯇꯦꯖꯇ ꯂꯩ ꯍꯥꯏꯇꯥꯔꯦꯀꯣ꯫ ꯑꯗ ꯑꯩ, ꯍꯣꯏ, ꯍꯟꯗꯛ ꯃꯤ ꯍꯥꯠꯀꯦꯔꯥ, ꯑꯃ ꯇꯧꯒꯦꯔꯥ, ꯌꯨꯅꯤꯇꯤ ꯈꯨꯑꯣꯏꯁꯦ꯫ ꯃꯣꯏ ꯐꯩ ꯍꯥꯏꯕ ꯅꯠꯇꯕ꯫ ꯍꯣꯏ, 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 ꯍꯣꯏ꯫ ꯃꯈꯣꯏꯁꯤ ꯄ꯭ꯔꯣꯛꯁꯤꯁꯅꯤ, ꯒꯚꯔꯟꯃꯦꯟꯠ ꯑꯣꯐ ꯏꯟꯗꯤꯌꯥꯅ ꯄ꯭ꯔꯣꯛꯁꯤꯁ ꯑꯣꯏꯅ ꯁꯤꯖꯤꯟꯅꯔꯛꯑꯦ ꯍꯥꯏꯕꯁꯦ ꯈꯪꯉ ꯐꯥꯎꯕꯗ ꯃꯈꯣꯏꯒꯤ ꯇꯝꯖꯅꯤꯡꯉꯥꯏ ꯍꯥꯏꯒꯗ꯭ꯔꯥ, ꯃꯈꯣꯏꯒꯤꯅ ꯐꯠꯇꯕ ꯇꯧꯔꯁꯨ ꯂꯤꯡꯖꯦꯜꯁꯦ ꯑꯗꯨꯛꯀꯤ ꯃꯇꯤꯛ ꯃꯥꯟꯅꯈ꯭ꯔꯦꯕ꯫ ꯃꯈꯣꯏꯒꯤ ꯒꯣꯜꯁꯦ ꯃꯅꯤꯡ ꯁꯨꯍꯟ ꯍꯟꯗꯕꯁꯦ꯫ ꯑꯩꯈꯣꯏꯒꯤꯅ ꯗꯤꯐꯦꯟꯁ ꯇꯧꯔꯒ ꯑꯩꯈꯣꯏꯅ ꯄꯥꯝꯃꯤꯕ ꯄꯤꯁꯁꯤ ꯑꯩꯈꯣꯏ ꯄꯨꯟꯅ ꯆꯪꯃꯤꯟꯅꯒꯗꯕꯁꯦ ꯃꯆꯣꯏ ꯃꯆꯣꯏ, ꯃꯆꯦꯠ ꯃꯆꯦꯠ ꯃꯆꯦꯠ, ꯑꯃꯒ ꯑꯃꯒ ꯂꯣꯏꯅꯃꯛ ꯃꯆꯦꯠ ꯃꯆꯦꯠ ꯅꯄꯥꯛ ꯅꯄꯥꯛ ꯇꯥꯔꯛꯄꯒꯤ ꯃꯃꯤꯅꯦꯕ꯫ ꯏꯆꯦ, ꯑꯩ ꯑꯝꯇꯪ ꯁꯄ꯭ꯂꯤꯃꯦꯟ ꯇꯧꯖꯍꯧꯒꯦꯀꯣ, ꯑꯩ ꯑꯍꯥꯟꯕ ꯔꯥꯎꯟ ꯂꯣꯏꯁꯤꯟꯖꯔꯛꯄꯁꯤꯗ ꯍꯥꯏꯇꯥꯔꯦ꯫ ꯑꯩ ꯁꯨꯝ ꯎꯔꯤꯅꯦ, ꯑꯩꯅ ꯃꯩꯇꯩ ꯃꯔꯛꯇ ꯂꯧꯔꯤꯕ ꯔꯣꯜꯁꯦ, ꯁꯤꯒ ꯔꯣꯜ ꯆꯞ ꯃꯥꯟꯅꯅ ꯂꯧꯃꯤꯟꯅꯕ, ꯏꯁꯦꯡ ꯁꯦꯡꯅ ꯍꯥꯏꯔꯕꯗ ꯑꯩꯒꯤ ꯏꯃꯥꯟꯅꯕ ꯀꯨꯀꯤꯒꯤ ꯁꯥꯏꯠꯀꯤ ꯂꯩꯌꯦꯕ꯫ ꯑꯩ ꯃꯥꯏ ꯁ꯭ꯇꯦꯇꯁ ꯃꯔꯛꯇ ꯑꯗꯨꯝ ꯎꯋꯦ꯫ ꯃꯥꯁꯨ ꯑꯩꯗꯧꯅ ꯑꯗꯨꯝ ꯃꯔꯛꯇ ꯀꯩꯗ ꯄꯕ꯭ꯂꯤꯛꯅ ꯆꯩꯕ ꯉꯥꯡꯕ ꯃꯥꯁꯨ ꯑꯗꯨꯝ ꯌꯥꯎꯈꯤꯗꯕ ꯅꯠꯇꯦ꯫ ꯑꯩ ꯐꯦꯁꯕꯨꯛꯇ ꯊꯦꯡꯅꯩ, ꯃꯥ ꯉꯥꯡꯕ ꯆꯩꯕ ꯌꯥꯎꯈꯤꯕ ꯑꯗꯨꯝ ꯊꯦꯡꯅꯩ꯫ ꯁꯝꯇꯥꯏꯝꯁ ꯃꯥꯁꯨ ꯑꯁꯣꯏꯕ ꯀꯩꯀꯩ ꯃꯌꯥꯝ ꯇꯧꯈꯤꯕ, ꯌꯥꯝꯅ ꯌꯥꯝꯅ ꯍꯥꯏꯗꯤ ꯃꯥ ꯃꯣꯔꯦꯜꯂꯤ ꯁꯣꯛꯈꯤꯕ ꯃꯇꯥꯡꯒꯁꯨ ꯌꯥꯎꯕ ꯂꯩ꯫ ꯇꯧꯕꯇꯕꯨ ꯏꯟꯁꯤꯗꯦꯟ ꯊꯣꯛꯑ ꯃꯇꯨꯡꯗꯗꯤ ꯏꯆꯦ ꯃꯗꯨ ꯉꯥꯡꯅꯈꯤꯗ꯭ꯔꯦ꯫ ꯃꯤꯒꯤꯗꯤ ꯐꯠꯇꯕ ꯁꯧꯒꯠꯂꯦ ꯍꯥꯏꯕ ꯈꯛꯀꯤꯁꯨ ꯅꯠꯇꯦ, ꯃꯤꯗꯤ ꯃꯤꯒꯤ ꯑꯁꯣꯏꯕꯗꯣ ꯁꯣꯏꯈ꯭ꯔꯦ, ꯌꯥꯔꯦ, ꯃꯥ ꯂꯩꯕꯥꯛꯀꯤ ꯇꯧꯕ ꯃꯤꯅꯤ, ꯍꯧꯒꯠꯆꯔꯛꯆꯅꯤ, ꯇꯧꯖꯔꯛꯆꯅꯤ, ꯍꯣꯠꯅꯖꯔꯛꯆꯅꯤ, ꯑꯃꯨꯛ ꯍꯟꯅ ꯑꯩꯈꯣꯏꯒꯤ ꯏꯐꯨꯔꯨꯞꯀꯤꯗꯒꯤꯗꯤ ꯃꯥ ꯃꯥꯡꯍꯟꯕ ꯌꯥꯗꯦ, ꯅꯝꯁꯤꯟꯕ ꯌꯥꯗꯦꯀꯣ ꯍꯥꯏꯅ ꯈꯜꯂꯒꯅꯦ ꯇꯥꯖꯂꯥ, ꯃꯤꯒꯤꯗꯤ ꯅꯨꯃꯤꯠꯇꯨꯗ ꯑꯗꯨꯝ ꯅꯣꯡ ꯅꯤꯅꯤꯗꯨꯗ ꯂꯣꯏꯍꯟꯈ꯭ꯔꯦ꯫ ꯑꯩꯅ ꯍꯥꯏꯁꯤꯅꯤ, ꯉꯁꯤ ꯗ꯭ꯔꯣꯟ ꯂꯩꯔꯨꯕ ꯑꯩꯈꯣꯏꯁꯦ ꯍꯣꯒꯥꯏ ꯍꯣꯒꯥꯏꯗꯅ ꯉꯁꯤꯐꯥꯎ ꯁꯣꯁꯤꯌꯦꯜ ꯃꯤꯗꯤꯌꯥꯁꯤꯗ ꯖꯤꯄꯦ ꯖꯤꯄꯦ ꯂꯛꯅꯕ ꯈꯛꯇꯗ ꯏꯆꯦ, ꯑꯩꯈꯣꯏꯁꯦ ꯃꯣꯔꯦꯜꯂꯤ ꯀꯌꯥꯝ ꯑꯩꯈꯣꯏꯁꯦ ꯁꯣꯛꯑꯝꯒꯅꯤꯁꯦ꯫ ꯏꯆꯦ, ꯑꯩꯈꯣꯏꯁꯤ ꯉꯁꯤ ꯌꯦꯡꯕꯤꯔꯤꯕ ꯃꯩꯇꯩ ꯏꯆꯤꯜ ꯏꯅꯥꯎꯁꯤꯡ, ꯃꯅꯤꯄꯨꯔꯗ, ꯃꯅꯤꯄꯨꯔꯅ ꯌꯥꯏꯐꯔꯦꯅ ꯆꯤꯟꯗ ꯍꯥꯏꯗꯤ ꯄꯨꯡꯈꯥꯏ ꯈꯨꯗꯤꯡꯒꯤ, ꯁꯦꯀꯦꯟ ꯈꯨꯗꯤꯡꯒꯤꯗꯤ ꯂꯥꯎꯕ꯫ ꯑꯗꯣ ꯀꯔꯤ ꯌꯥꯏꯐꯔꯛꯏꯅꯣꯗꯤ ꯈꯪꯗꯕ ꯏꯆꯤꯜ ꯏꯅꯥꯎꯁꯤꯡꯅ ꯃꯁꯤ ꯄꯨꯟꯅ ꯋꯥꯈꯜ ꯇꯧꯃꯤꯟꯅꯕꯒꯤ ꯃꯇꯝ ꯑꯣꯏꯔꯦ ꯍꯥꯏꯅ ꯑꯩ ꯊꯝꯖꯒꯦ꯫ Okay, thank you very much, ꯊꯥꯒꯠꯆꯔꯤ꯫ ꯑꯩ ꯃꯈꯥꯗ ꯑꯩ ꯂꯥꯛꯆꯔꯕꯗ, ꯔꯣꯍꯟ, ꯑꯩꯈꯣꯏꯒꯤ ꯖꯤꯔꯤꯕꯥꯝꯒꯤ ꯊꯣꯛꯈꯤꯕ ꯊꯧꯗꯣꯛꯁꯤꯁꯨ ꯇꯦꯔꯣꯔꯤꯖꯝ ꯑꯦꯛꯅꯤꯀꯣ꯫ ꯑꯗꯒꯤ ꯍꯟꯗꯛꯀꯤ ꯇ꯭ꯔꯣꯡꯂꯥꯎꯒꯤꯁꯤꯁꯨ ꯇꯦꯔꯣꯔꯤꯖꯝ ꯑꯦꯛꯅꯤ꯫ ꯁꯤ ꯑꯩꯈꯣꯏꯒꯤ ꯀꯣꯟꯁꯇꯤꯇ꯭ꯌꯨꯁꯟꯒꯤ ꯃꯇꯨꯡ ꯏꯟꯅ 113 ꯇꯦꯔꯣꯔꯤꯁ ꯑꯦꯛ ꯍꯥꯏꯗꯅ꯫ ꯑꯗꯨ ꯍꯟꯗꯛ ꯀꯩꯅꯣꯒꯤ ꯇ꯭ꯔꯣꯡꯂꯥꯎꯕꯤꯒꯤꯁꯤ ꯑꯩꯈꯣꯏꯒꯤ FIRꯗ ꯄꯥꯜꯂꯤ ꯄꯥꯟꯗꯦ, ꯀꯣꯄꯤ ꯄꯤꯌꯨ, ꯌꯥꯏ ꯌꯥꯗꯦ ꯍꯥꯏꯕ ꯑꯃꯁꯨ ꯇꯧꯅꯈꯤꯗꯅ, ꯁꯤꯗ ꯑꯩꯈꯣꯏꯒꯤ ꯇꯦꯔꯣꯔꯤꯁ ꯑꯦꯛꯁꯦ ꯄꯥꯜꯂꯝꯗꯦ ꯍꯥꯏꯕꯒꯤꯁꯨ ꯑꯃꯁꯨ ꯑꯃꯨꯛ ꯌꯥꯎꯔꯤ꯫ ꯑꯗꯨꯕꯨ ꯄꯍꯜꯒꯥꯝꯒꯤꯗꯨꯗꯤ, ꯄꯍꯜꯒꯥꯝꯒꯤꯗ ꯊꯣꯛꯈꯤꯕꯗꯨ ꯑꯗꯨꯛꯀꯤ ꯃꯇꯤꯛ ꯊꯨꯅ ꯔꯤꯑꯦꯛ ꯇꯧꯈ꯭ꯔꯦꯕ꯫ ꯑꯗꯨꯕꯨ ꯑꯩꯈꯣꯏꯁꯨ ꯏꯟꯗꯤꯌꯥꯒꯤ ꯄꯥꯔꯠ ꯑꯃꯅꯤ꯫ ꯑꯗꯣ ꯑꯩꯈꯣꯏꯁꯤ ꯄꯨꯔꯥ ꯅꯦꯒ꯭ꯂꯦꯛ ꯇꯧꯔꯦ ꯍꯥꯏꯕꯁꯤꯗꯤ ꯈꯪꯗꯅ ꯂꯩꯔꯕꯅꯦ꯫ ꯑꯗꯨꯕꯨ ꯅꯍꯥꯟ ꯑꯩꯈꯣꯏꯒꯤ ꯍꯣꯝ ꯃꯤꯅꯤꯁꯇꯔꯅ ꯊꯝꯈꯤꯕ ꯋꯥꯐꯝꯗ, ꯕꯥꯏ 2029ꯗ ꯅꯣꯔꯠ ꯏꯁꯇ ꯑꯦꯅꯤ ꯀꯥꯏꯟ ꯑꯣꯐ ꯑꯟꯂꯣꯐꯨꯜ ꯄꯣꯁꯦꯁꯟꯁꯦ, ꯃꯁꯤ ꯒꯚꯔꯟꯃꯦꯟ ꯑꯣꯐ ꯏꯟꯗꯤꯌꯥꯅ ꯄꯨꯔꯥ ꯃꯨꯊꯠꯂꯅꯤꯁꯨ ꯍꯥꯏꯔꯤꯕ꯫ ꯕꯥꯏ 2029ꯗ ꯃꯨꯊꯠꯂꯅꯤ ꯍꯥꯏꯔꯤꯕ꯫ ꯑꯗꯨꯕꯨ ꯍꯧꯖꯤꯛ ꯂꯩꯔꯤꯕ ꯃꯅꯤꯄꯨꯔꯒꯤ ꯀꯣꯟꯐ꯭ꯂꯤꯛꯁꯤ ꯀꯔꯝ ꯀꯥꯟꯗ ꯂꯣꯏꯒꯗꯣꯏꯅꯣ ꯍꯥꯏꯕꯁꯤ ꯑꯩꯈꯣꯏ ꯑꯦꯖ꯭ꯌꯨꯝ ꯇꯧꯕꯁꯨ ꯉꯝꯗꯦ, ꯑꯦꯛꯁꯄꯦꯛ ꯇꯧꯕꯁꯨ ꯉꯝꯗꯦ꯫ 2029 ꯍꯥꯏꯁꯤ ꯈꯪꯍꯧꯔꯣꯏ ꯀꯩꯁꯨ ꯀꯣ꯫ ꯑꯗꯨꯕꯨ ꯍꯧꯖꯤꯛ ꯃꯥꯅ 2029ꯁꯤꯗ ꯅꯣꯔꯠ ꯏꯁꯁꯤꯗ ꯑꯦꯅꯤ ꯀꯥꯏꯟ ꯑꯣꯐ ꯑꯟꯂꯣꯐꯨꯜ ꯄꯣꯁꯦꯁꯟꯁꯤ ꯄꯨꯔꯥ ꯇꯦꯔꯣꯔꯤꯁ ꯑꯦꯛꯁꯤ ꯑꯦꯛꯇꯤꯚꯤꯇꯤꯁꯤ ꯄꯨꯔꯥ ꯃꯨꯊꯠꯂꯅꯤ ꯍꯥꯏꯔꯤ꯫ ꯑꯗꯨꯕꯨ ꯍꯧꯖꯤꯛ ꯍꯧꯖꯤꯛꯇꯤ ꯃꯅꯤꯄꯨꯔꯁꯤꯗꯗꯤ ꯇꯦꯔꯣꯔꯤꯁ ꯑꯣꯏꯕ ꯌꯥꯝ ꯍꯥꯏꯅꯤꯌꯁ ꯑꯣꯏꯕ ꯕꯥꯔꯕꯔꯤꯛ, ꯑꯩꯈꯣꯏꯒꯤ ꯀ꯭ꯔꯥꯏꯝ ꯉꯥꯛꯇꯅꯦꯕ ꯊꯣꯛꯏꯁꯦ꯫ ꯁꯤꯒꯤ ꯃꯇꯥꯡꯗꯗꯤ ꯀꯔꯤ ꯑꯦꯛꯁꯄꯦꯛꯇꯦꯁꯟ ꯂꯩ? ꯑꯣꯀꯦ, ꯑꯩ ꯊꯝꯖꯒꯦ꯫ ꯇꯥꯖꯥ, ꯉꯁꯥꯏꯒꯤ ꯑꯩꯈꯣꯏꯒꯤ ꯏꯆꯦ ꯄꯍꯜꯒꯝꯒꯤꯁꯦ, ꯄꯍꯜꯒꯝꯒꯤꯁꯤ ꯏꯚꯟ ꯃꯁꯤ ꯁꯤꯃꯥꯐꯧ ꯄꯨꯊꯣꯛꯄꯩ ꯃꯣꯏ ꯄ꯭ꯂꯥꯟ ꯂꯩꯔꯝꯗꯧ ꯃꯥꯜꯂꯦ꯫ ꯊꯋꯥꯏ ꯌꯥꯎꯕꯩ ꯍꯥꯏꯇꯥꯔꯦꯀꯣ꯫ ꯊꯋꯥꯏꯕꯨ ꯌꯥꯎꯔꯒꯗꯤ ꯑꯗꯨꯃꯥꯏꯅ ꯇꯧꯋꯦ꯫ PMꯅ ꯁꯤꯃꯥꯒ ꯌꯥꯎꯈꯠꯂꯛꯏꯁꯦ ꯌꯥꯝꯈꯠꯂꯛꯑꯦ꯫ ꯙꯨꯔꯟꯙꯔꯗ ꯃꯥ ꯁꯤꯃꯥꯒ ꯌꯥꯎꯊꯗꯅ ꯃꯥꯒꯤ ꯀꯥꯏꯐꯥꯎ ꯌꯧꯅ ꯇꯧꯔꯤꯅꯣ ꯍꯥꯏꯗꯣ꯫ ꯑꯩꯈꯣꯏ ꯏꯟꯗꯤꯌꯥꯁꯤ ꯐꯤꯂꯝꯗꯁꯨ ꯈꯔ ꯉꯥꯎꯕꯅꯤꯅ ꯙꯨꯔꯟꯙꯔꯁꯤꯗꯒ ꯎꯠꯂꯛꯏꯕ ꯃꯥꯒꯤ ꯀꯩꯅꯣꯁꯦ, ꯏꯟꯚꯣꯜꯚꯃꯦꯟꯁꯦ ꯄꯨꯡ 3 ꯈꯛꯇꯪ ꯇꯨꯝꯃꯤ ꯀ ꯍꯥꯏꯕꯒꯤ ꯀꯩꯅꯣꯁꯤꯗ ꯐꯖꯅ ꯇꯧꯔꯒ ꯑꯖꯤꯠ ꯗꯣꯚꯜ ꯃꯣꯏꯒꯤ ꯁꯤꯅꯥꯔꯤꯑꯣ ꯑꯃ ꯎꯠꯂꯛꯏꯁꯤꯗꯤ ꯚꯦꯔꯤ, ꯄꯨꯔꯥ ꯀꯩꯅꯣ ꯑꯃꯅꯦ, ꯂꯦꯚꯦꯜ ꯑꯃꯒꯤ ꯄꯣꯠꯅꯦ꯫ ꯑꯩꯅ ꯖꯤꯔꯤꯒꯤ ꯏꯟꯁꯤꯗꯦꯟ ꯊꯣꯛꯄ ꯃꯇꯝꯁꯤꯗꯁꯨ ꯏꯆꯦ ꯑꯩꯅ ꯄꯣꯁ ꯊꯥꯒꯠꯂꯦ, ꯄꯍꯜꯒꯝꯅꯦ ꯑꯝꯇꯪꯗꯤ ꯈꯟꯕꯤꯔꯒ ꯈꯨꯠ ꯑꯝꯇꯪꯗꯤ ꯊꯥꯕꯤꯔꯛꯑꯣꯅ꯫ ꯍꯥꯏꯗꯤ ꯑꯄꯤꯜꯁꯦ ꯑꯇꯣꯞꯄ ꯃꯑꯣꯡꯗ ꯇꯧꯕ ꯌꯥꯔꯛꯇ꯭ꯔꯕꯗꯣ, ꯄꯍꯜꯒꯝꯅꯦ ꯈꯟꯕꯤꯔꯒ ꯑꯃꯨꯛꯇꯪꯗꯤ ꯈꯨꯠ ꯊꯥꯕꯤꯔꯒ ꯑꯩꯈꯣꯏ ꯃꯅꯤꯄꯨꯔꯒꯤꯁꯨ ꯑꯣꯄꯔꯦꯁꯟ ꯃꯅꯤꯄꯨꯔꯅ ꯁꯤꯃꯥ ꯑꯝꯇꯪ ꯄꯨꯊꯣꯛꯄꯤꯔꯒꯗꯤ ꯑꯣꯅꯔꯦꯕꯜ ꯄ꯭ꯔꯥꯏꯝ ꯃꯤꯅꯤꯁꯇꯔꯁꯦ ꯑꯩꯈꯣꯏ ꯃꯅꯤꯄꯨꯔ ꯄ꯭ꯔꯖꯥꯅ ꯈꯤꯇꯪ ꯅꯨꯡꯁꯤꯗ꯭ꯔꯤꯁꯦ ꯈꯤꯇꯪꯗꯁꯨ ꯍꯟꯕ ꯌꯥꯕꯒꯤ ꯃꯃꯤ ꯑꯃ ꯂꯩꯌꯦꯅ ꯑꯗꯨꯃꯥꯏꯅ ꯇꯧꯒꯦ꯫ ꯑꯗꯒꯤ ꯑꯗꯨꯗ ꯀꯝꯃ꯭ꯌꯨꯅꯦꯂꯤꯖꯝꯒꯤ ꯄꯣꯠꯁꯦ ꯁꯨꯝ ꯄꯨꯁꯤꯜꯂꯒ ꯄꯣꯠꯁꯦ ꯑꯩꯈꯣꯏꯒꯤ ꯁꯨꯝ ꯄꯤꯛꯁꯤꯜꯂꯁꯨ ꯌꯥꯕ ꯄꯣꯠꯁꯤ ꯑꯗꯨꯝ ꯆꯥꯎꯊꯣꯛꯍꯟꯕꯤ꯫ ꯑꯩꯈꯣꯏꯗꯤ ꯍꯟꯖꯤꯟ ꯍꯟꯖꯤꯟ ꯍꯥꯏꯁꯤꯅꯦ, terrorist doesn't have a religion꯫ ꯃꯨꯁꯂꯤꯝ ꯍꯥꯏ ꯂꯩꯇꯦ, ꯈ꯭ꯔꯤꯁꯇꯤꯌꯥꯟꯁꯨ ꯇꯥꯖꯂꯥꯜ, ꯖꯒꯥ ꯖꯒꯥ ꯃꯌꯥꯝꯗ ꯁ꯭ꯀꯨꯜꯗꯒ ꯃꯤ ꯀꯥꯞꯊꯠꯂꯒ ꯍꯥꯠꯄꯒꯤ ꯃꯌꯥꯝ ꯂꯩꯔꯤ ꯋꯥꯔꯤꯅꯤ꯫ ꯔꯤꯂꯤꯖꯟꯒꯤ ꯋꯥꯔꯤ ꯅꯠꯇꯦ ꯁꯤꯗꯤ꯫ ꯃꯨꯁꯂꯤꯝ ꯃꯔꯛꯇꯩꯁꯨ ꯑꯗꯨꯝ ꯊꯣꯛꯂꯛꯏ꯫ ꯑꯗꯩ ꯃꯁꯤ ꯑꯦꯅꯤ ꯔꯤꯂꯤꯖꯟ ꯐꯦꯛꯇꯔꯗ ꯂꯣꯏ ꯊꯣꯛꯂꯛꯀꯅꯤ꯫ ꯑꯩꯈꯣꯏꯁꯤꯗ ꯇꯧꯔꯛꯈ꯭ꯔꯤꯁꯤꯁꯨ, ꯍꯣꯏ, ꯀꯤꯄꯤꯡ ꯔꯤꯂꯤꯖꯟ ꯑꯦꯁꯥꯏꯠ, ꯁꯤꯁꯨ ꯇꯦꯔꯣꯔꯤꯁꯅꯦꯕ꯫ ꯍꯥꯏꯗꯤ ꯑꯩꯈꯣꯏꯗꯤ ꯇꯦꯔꯣꯔꯤꯁꯅꯦꯅ ꯂꯣꯏꯅ ꯀꯃꯟꯂꯤ ꯂꯣꯏ ꯐ꯭ꯔꯦꯝ ꯇꯧꯈ꯭ꯔꯕꯅꯦꯕ ꯁꯦ꯫ ꯑꯗ what is the problem with Mr. Narendra Modi ꯀꯤ he has a very big attention when someone on the terrorists on Jammu Kashmir side attacks a civilian, and when our civilian here in Manipur, ꯁꯤ ꯇꯦꯔꯣꯔꯤꯁꯅ ꯑꯦꯇꯦꯛ ꯇꯧꯕ ꯃꯇꯝꯗꯗꯤ ꯁꯤꯗ ꯃꯥ ꯐꯣꯀꯁ ꯄꯤꯕꯤꯗ꯭ꯔꯤꯁꯦ ꯀꯔꯤ ꯍꯤꯗꯟ ꯑꯦꯖꯦꯟꯗꯥ ꯂꯩꯕꯅꯣ ꯍꯥꯏꯕ ꯀ꯭ꯋꯦꯁꯆꯟ ꯑꯃ ꯍꯪꯉꯦ꯫ ꯑꯗꯨꯅꯦ ꯃꯔꯛ ꯃꯔꯛꯇꯒ ꯇꯥꯖꯤꯂꯥꯜ ꯑꯩꯈꯣꯏꯅ ꯌꯥꯝ ꯄꯦꯟꯃꯟꯗꯗꯅꯀꯣ, ꯁꯝꯇꯥꯏꯝꯁ ꯃꯤ ꯔꯤꯂꯤꯖꯟ ꯁꯦꯟꯇꯤꯃꯦꯟꯗꯤ ꯁꯣꯛꯑꯦ ꯍꯥꯏ꯫ ꯑꯗꯣ ꯑꯩꯅꯒ ꯌꯥꯝ ꯃꯔꯛ ꯃꯔꯛꯇ ꯄꯦꯟꯃꯟꯗꯗꯅ ꯁꯨꯃꯥꯏꯅ ꯍꯥꯏꯔꯛꯏꯗꯣ, ꯑꯩꯈꯣꯏꯗ ꯃꯃꯥꯡꯗꯁꯨ ꯑꯩꯅ ꯈꯪꯈꯤꯕꯗ ꯑꯩꯅ ꯔꯤꯄꯣꯔꯠ ꯑꯃꯈꯛ ꯄꯥꯈꯤ, ꯆꯨꯝꯁꯨ ꯆꯨꯝꯈꯤꯕꯅꯤ ꯃꯗꯨ ꯔꯤꯄꯣꯔꯠꯇꯣ꯫ ꯀꯩꯅꯣꯁꯦ, ꯑꯩꯈꯣꯏꯒꯤ ꯁꯤꯗ ꯕꯣꯝ ꯕ꯭ꯂꯥꯁꯇ ꯕꯤꯁꯅꯨꯄꯨꯔꯒ ꯆꯨꯔꯆꯥꯟꯄꯨꯔꯒꯤ ꯂꯣꯟꯅꯕꯁꯤꯗ, ꯀꯩꯅꯣꯅ, ꯀꯨꯀꯤꯅ ꯕꯣꯝ ꯕ꯭ꯂꯥꯁ ꯑꯃ ꯇꯧꯔꯛꯄꯗꯒꯤ ꯁꯟ ꯁꯤꯈꯤꯕ ꯃꯇꯥꯡ ꯑꯃ ꯌꯥꯎꯕꯗꯣ, ꯑꯩꯅ ꯇ꯭ꯋꯤꯠꯁꯨ ꯇꯧꯕꯅꯤ, ꯄꯣꯁ ꯇꯧꯕꯅꯤ, ꯑꯣꯅꯔꯦꯕꯜ ꯄ꯭ꯔꯥꯏꯝ ꯃꯤꯅꯤꯁꯇꯔ, ꯃꯤ ꯁꯤꯔꯕ ꯐꯥꯎꯕꯗ ꯇ꯭ꯋꯤꯠ ꯇꯧꯕꯤꯔꯛꯇ꯭ꯔꯤꯗꯣ, ꯁꯟ ꯐꯥꯎꯗꯤ ꯁꯤꯔꯦ, ꯅꯪ ꯋꯥ ꯑꯝꯇꯪꯗꯤ ꯍꯥꯏꯔꯛꯄ ꯌꯥꯏ ꯑꯩꯈꯣꯏ ꯃꯅꯤꯄꯨꯔꯗ ꯍꯥꯏꯅꯅꯦ꯫ ꯑꯩ ꯑꯗꯣꯝꯗ ꯑꯣꯏꯅ ꯆꯤꯡꯁꯤꯜꯂꯛꯑꯕꯅꯦꯕ꯫ ꯍꯥꯏꯗꯤ ꯑꯦꯇꯦꯟꯁꯟꯁꯦ ꯀꯃꯥꯏꯅ ꯗ꯭ꯔꯣ ꯇꯧꯗꯣꯏꯅꯣꯁꯦ, ꯀꯩ ꯍꯥꯏꯇꯥꯔꯦ, ꯑꯩ ꯈꯪꯉꯛꯇꯕꯗꯩ ꯍꯥꯏꯇꯥꯔꯦꯀꯣ꯫ ꯑꯗꯣ ꯑꯦꯛꯁꯄꯦꯛꯇꯦꯁꯟꯁꯦ, ꯀꯩꯅꯣ, ꯏꯆꯦ ꯏꯕꯦ, ꯀꯩꯁꯨ ꯊꯣꯏꯗꯣꯛꯅ ꯊꯝꯗꯝꯅ ꯐꯩꯌꯦꯅ ꯈꯜꯂꯦ꯫ ꯑꯗꯒꯤ ꯍꯧꯖꯤꯛ ꯉꯁꯥꯏ ꯇꯥꯖꯂꯥꯅ ꯄꯟꯈꯤꯕꯗꯣ, ꯀꯣꯔꯐꯨ ꯀꯣꯔꯐꯥꯡꯗ ꯆꯠꯈꯤꯕ ꯍꯥꯏꯁꯦ, ꯇꯥꯖꯂꯥ, ꯍꯧꯖꯤꯛ ꯏꯂꯦꯛꯁꯟ ꯍꯦꯛ ꯂꯥꯛꯄꯗꯀꯣ, ꯑꯩ ꯌꯥꯝ ꯅꯨꯡꯉꯥꯏꯖꯗ꯭ꯔꯤꯁꯦ ꯑꯇꯩ ꯅꯠꯇꯦꯕ꯫ ꯑꯩꯈꯣꯏ ꯍꯧꯖꯤꯛ ꯊꯝꯕꯥꯜꯒꯤ ꯁꯥꯔꯤ ꯂꯣꯏ ꯁꯦꯠꯂꯒ ꯑꯃꯨꯛ ꯊꯣꯛꯂꯛꯑꯒꯗꯤ, ꯅꯍꯥꯟꯗꯩ ꯑꯩꯈꯣꯏꯅ ꯈꯣꯟ ꯁꯤꯗꯅ ꯇꯥꯖꯂꯥ ꯈꯣꯏ, ꯏꯆꯦ ꯈꯣꯏ, ꯋꯥꯠꯑꯦꯚꯔ ꯑꯩꯈꯣꯏꯒꯤ ꯂꯩꯔꯤꯕ ꯁꯣꯁꯤꯌꯦꯜ ꯑꯦꯛꯇꯤꯚꯤꯁ ꯃꯌꯥꯝ, CSO ꯃꯌꯥꯝ, ꯏꯃꯥ ꯏꯕꯦꯜ ꯃꯌꯥꯝꯅꯒ ꯍꯣꯠꯅꯖꯩ ꯃꯌꯥꯝꯁꯦ, ꯁꯤ ꯄꯨꯔꯥ ꯑꯔꯦꯝꯕꯗ ꯑꯃꯨꯛ ꯇꯥꯗꯣꯏꯅꯦꯕ꯫ ꯑꯩꯈꯣꯏꯗꯤ ꯑꯩꯈꯣꯏ ꯏꯊꯧ ꯍꯥꯏꯕꯨ, ꯁꯣꯁꯤꯌꯦꯜ ꯑꯦꯛꯇꯤꯚꯤꯁꯀꯤ ꯑꯩꯈꯣꯏ ꯏꯊꯧ ꯍꯥꯏꯕꯨ ꯒꯣꯚꯔꯟꯃꯦꯟꯠꯅ ꯇꯧꯔꯛꯇꯕ ꯃꯌꯥꯝꯗꯣ ꯑꯩꯈꯣꯏꯗꯤ ꯄ꯭ꯔꯦꯁꯔꯅꯤ ꯍꯧꯖꯤꯛ ꯄꯤꯁꯤ꯫ ꯁꯤ ꯇꯧꯕꯤꯌꯨ, ꯑꯗꯨꯗ ꯒꯤꯠ ꯒꯤꯠ ꯅꯝꯕꯤꯌꯨ, ꯁꯤꯁꯤ ꯇꯧꯕꯤꯌꯨ ꯍꯥꯏꯕꯁꯦ, ꯇꯥꯖꯥ, ꯁꯤ ꯑꯩꯈꯣꯏꯒꯤꯗꯤ ꯑꯁꯤ ꯃꯊꯧꯅꯦꯕ꯫ ꯍꯧꯖꯤꯛ ꯌꯨꯅꯤꯐꯥꯏꯗꯂꯤ ꯑꯩꯈꯣꯏ ꯚꯣꯏꯁ ꯑꯃ ꯄꯨꯈꯠꯁꯤꯒꯥꯏ ꯇꯥꯖꯂꯥꯅ ꯑꯩꯈꯣꯏ ꯁꯖꯦꯁꯟ ꯄꯨꯊꯣꯛꯏꯁꯤ, ꯃꯩꯇꯩ ꯁꯦꯟꯇ꯭ꯔꯤꯛ ꯑꯣꯏꯅ ꯉꯥꯡꯕꯗ ꯍꯌꯦꯡ ꯀꯩꯒꯨꯝꯕ ꯁꯤꯒꯤ ꯚꯣꯏꯁꯁꯦ ꯀꯜꯂꯛꯑꯣꯏꯗ ꯇꯥꯔꯗꯤ, inclusive of Meitei Pangal and also the Naga fraternity ꯁꯤ ꯌꯥꯎꯔ ꯏꯜꯂꯛꯄ ꯃꯇꯝꯗꯗꯤ ꯁꯣꯏꯗꯅ ꯌꯨꯅꯤꯌꯟ ꯒꯚꯔꯟꯃꯦꯟꯠꯅ ꯇꯥꯗ ꯌꯥꯗꯦ ꯒꯥꯏ ꯁꯤꯒꯤ ꯀꯩꯅꯣꯁꯦ ꯂꯥꯛꯇꯣꯏꯅꯦꯕ, ꯇꯥꯖꯥ ꯀꯣ꯫ ꯇꯥꯖꯥ, ꯑꯩꯈꯣꯏ ꯉꯁꯤꯁꯦ ꯍꯣꯏ ꯑꯄꯦꯟ ꯄꯦꯟꯗꯕꯨꯗꯤ ꯃꯌꯥꯝ ꯅꯩꯅꯔꯦ꯫ ꯑꯩꯅꯁꯨ ꯁꯤ ꯀꯧꯇꯥꯒꯤ ꯏꯟꯁꯤꯗꯦꯟꯁꯤꯗ ꯈꯤꯇꯪ ꯇꯥꯁꯤꯟꯖꯔꯗ, ꯕꯤꯡ ꯃꯥꯏꯁꯦꯜꯐ ꯐ꯭ꯔꯣꯝ ꯃꯣꯏꯔꯥꯡ ꯍꯥꯏꯇꯥꯔꯦ꯫ ꯇꯥꯖꯥꯅ ꯍꯥꯏꯕꯗꯤ ꯌꯥꯝ ꯆꯨꯝꯃꯦ꯫ ꯀꯧꯇꯥꯁꯤ ꯀꯩꯁꯨ ꯑꯩꯈꯣꯏꯅ ꯈꯪꯉꯛꯄꯗ ꯀꯩꯁꯨ ꯌꯥꯝꯅ ꯍꯦꯟꯅ ꯌꯥꯝ ꯆꯥꯎꯕ ꯀꯣꯟꯐ꯭ꯂꯤꯛꯇꯤ ꯀꯩꯁꯨ ꯊꯣꯛꯇꯦ꯫ ꯏꯔꯥꯡꯁꯦ ꯊꯣꯛꯇꯦ ꯍꯥꯏꯗꯤ ꯃꯔꯛ ꯃꯌꯥꯗ ꯈꯔ ꯈꯔ ꯂꯩꯕ ꯅꯠꯇ꯭ꯔ, ꯇꯥꯖꯥ ꯅꯈꯣꯏꯅꯁꯨ ꯑꯩꯈꯣꯏꯗꯒꯤ ꯃꯊꯛ ꯑꯣꯏꯔꯕꯅꯤꯅ ꯑꯗꯨꯝ ꯈꯪꯕꯤꯔꯝꯒꯅꯤꯀꯣ꯫ ꯑꯗ ꯍꯟꯗꯛꯁꯦ ꯑꯩꯁꯨ ꯁꯨꯝ ꯅꯩꯅꯕꯗ ꯄꯥꯉꯟꯒꯤ ꯖꯒꯥꯗ, ꯑꯩꯈꯣꯏ ꯃꯨꯁꯂꯤꯝ ꯃꯩꯇꯩ ꯄꯥꯉꯟꯒꯤ ꯖꯒꯥꯗ ꯑꯩꯈꯣꯏꯒꯤ ꯃꯌꯥꯏꯗ ꯈꯥꯔ ꯂꯩꯈꯤꯕꯁꯦ ꯃꯣꯏ ꯇꯥꯈꯤꯕꯒꯤ ꯀꯨꯀꯤꯅꯁꯨ ꯆꯩꯌꯦꯕ ꯀꯩꯅꯣꯁꯦ, ꯀꯧꯇꯥꯒꯤ ꯄꯥꯉꯜꯁꯦ꯫ ꯑꯩꯈꯣꯏ ꯈꯛꯇꯅ ꯅꯠꯇꯦ꯫ ꯑꯩꯅ ꯁꯨꯝ ꯅꯩꯅꯔꯛꯄꯗꯀꯣ, ꯑꯁ, ꯀꯨꯀꯤꯅꯒ ꯃꯩꯇꯩ ꯀꯩꯅꯣꯒꯤ, ꯃꯔꯨꯑꯣꯏꯅ ꯀꯧꯇꯥꯒꯤ ꯃꯩꯇꯩ ꯄꯥꯉꯜ ꯆꯩꯕꯁꯦ, ꯁꯤ ꯑꯅꯥꯗꯔ ꯂꯦꯚꯦꯜ ꯑꯃꯗꯅꯦ꯫ ꯑꯩꯈꯣꯏ ꯈꯛꯇꯅ ꯆꯩꯕ ꯑꯣꯏꯔꯝꯗ꯭ꯔꯦ꯫ ꯂꯥꯁꯇ ꯃꯇꯦꯡꯁꯦ ꯉꯁꯥꯏ ꯇꯥꯖꯥꯅ ꯍꯥꯏꯗꯣ, ꯃꯩꯇꯩ ꯑꯃꯒ ꯃꯩꯇꯩ ꯄꯥꯉꯜ ꯑꯃꯒ ꯑꯩꯈꯣꯏꯒꯤ ꯒꯥꯔꯤꯒꯤꯗ ꯐꯥꯕꯗꯨꯗ ꯃꯩꯇꯩ ꯄꯥꯉꯜꯗꯣ ꯈꯛꯇꯪꯗꯤ ꯂꯧꯊꯣꯛꯄ ꯌꯥꯗꯕꯅꯤꯅ, ꯃꯩꯇꯩ ꯄꯥꯉꯜꯅꯒ ꯃꯨꯛꯈꯠꯅꯔꯝꯃꯀꯥꯟꯗ ꯇꯧꯔꯒ ꯑꯩꯈꯣꯏ ꯃꯩꯇꯩꯁꯦ ꯄꯨꯔꯛꯈꯤꯕꯒꯤ ꯋꯥꯔꯤ꯫ ꯑꯩꯒꯤ ꯃꯣꯠꯇꯗꯤ ꯅꯨꯡꯁꯤ ꯆꯥꯟꯅꯕ ꯄꯨꯔꯛꯁꯤ꯫ ꯍꯧꯖꯤꯛ ꯉꯁꯤꯒꯤ ꯇꯣꯄꯤꯛꯁꯤꯒ ꯍꯥꯏꯅ ꯃꯅꯤꯄꯨꯔꯗ ꯀꯔꯝꯕꯗ ꯑꯃꯨꯛ ꯍꯟꯅ ꯁꯥꯟꯇꯤ ꯂꯥꯛꯀꯅꯤ ꯀꯥꯏ, ꯑꯁꯤꯒꯨꯝꯕ ꯑꯐꯕ ꯋꯥꯔꯤ꯫ ꯃꯩꯇꯩꯅ ꯃꯩꯇꯩ ꯄꯥꯉꯜꯒꯤ ꯃꯇꯦꯡ ꯄꯥꯡꯉꯤꯕ, ꯃꯩꯇꯩ ꯄꯥꯉꯜꯅ ꯃꯩꯇꯩꯒꯤꯗꯃꯛꯇ ꯃꯇꯦꯡ ꯄꯥꯡꯕꯤꯔꯛꯄ, ꯑꯐꯕ ꯃꯌꯥꯝ ꯑꯃ ꯍꯟꯅꯗꯅ ꯇꯧꯈꯤꯕ ꯃꯌꯥꯝꯁꯦ, ꯃꯁꯤ ꯋꯥꯔꯤꯁꯨ ꯑꯣꯏꯅ ꯐꯖꯅ ꯀꯨꯞꯅ ꯍꯟꯖꯤꯟ ꯍꯟꯖꯤꯟ ꯅꯩꯅꯔꯛꯑꯒꯗꯤ, ꯑꯩꯈꯣꯏꯁꯦ ꯀꯅꯥꯝ ꯅꯠꯇꯦꯀꯣ, ꯑꯩꯈꯣꯏꯁꯦ ꯇꯠꯅ ꯊꯥꯅꯕ ꯌꯥꯔꯣꯏꯗꯕꯅꯤꯀꯣ꯫ ꯍꯥꯏꯗꯤ ꯑꯩꯈꯣꯏꯒꯤ ꯆꯐꯨ ꯀꯥꯏꯔꯒ ꯀ꯭ꯋꯥꯛꯅ ꯍꯔꯥꯎꯔꯤꯁꯦ ꯃꯤꯅ ꯁꯣꯏꯗꯅ ꯊꯣꯛꯀꯅꯤꯀꯣ꯫ ꯍꯣꯏ, ꯃꯔꯛꯇ ꯉꯁꯥꯏ ꯇꯥꯖꯥꯅ ꯍꯥꯏꯕꯤꯈꯤꯕ ꯑꯩꯈꯣꯏꯒꯤ ꯕ꯭ꯂꯦꯛ ꯁꯤꯞ ꯈꯔ ꯌꯥꯎꯔꯛꯄꯗꯣ, ꯑꯗꯨꯗꯤ ꯃꯩꯇꯩ ꯄꯥꯉꯜꯗꯁꯨ ꯌꯥꯎꯔꯛꯀꯅꯤ, ꯃꯩꯇꯩꯗꯁꯨ ꯌꯥꯎꯔꯛꯀꯅꯤ꯫ ꯑꯗꯨꯒꯤ ꯋꯥꯀꯥꯏ ꯉꯥꯡꯕꯁꯤꯡꯗꯨꯗꯤ ꯀꯝꯃ꯭ꯌꯨꯅꯤꯇꯤ ꯀꯝꯃ꯭ꯌꯨꯅꯤꯇꯤꯒꯤ ꯂꯩꯔꯤꯕ ꯂꯤꯗꯔ, ꯇꯥꯖꯥ ꯑꯩꯈꯣꯏꯒꯤꯁꯨ, ꯇꯥꯖꯥ ꯑꯩꯈꯣꯏꯒꯤ ꯑꯍꯟꯁꯤꯡꯅ ꯃꯗꯨ ꯀꯧꯈꯠꯄꯤꯔꯒ ꯆꯩ ꯊꯥꯕꯤ ꯇꯥꯔꯦ꯫ ꯑꯩꯈꯣꯏꯒꯤꯁꯨ ꯑꯩꯈꯣꯏꯔꯣꯝꯗꯒꯤ ꯃꯩꯇꯩꯁꯤꯡꯗꯒꯤ ꯑꯦꯅꯤ ꯃꯔꯤ ꯃꯈꯣꯡ ꯁꯝꯅꯗꯕ ꯉꯥꯡꯉꯛꯄꯁꯤꯡꯗꯨꯗꯤ ꯆꯩ ꯊꯥꯕꯤꯔꯀꯥꯟꯗ, ꯑꯩꯈꯣꯏ ꯁꯨꯃꯥꯏꯅ ꯇꯧꯕ ꯌꯥꯕ ꯅꯠꯇꯦ, ꯁꯤ ꯅꯨꯡꯁꯤ ꯆꯥꯟꯅꯅ ꯂꯩꯒꯗꯕꯅꯤ ꯍꯥꯏꯕ ꯑꯐꯕ ꯋꯥꯔꯤ ꯈꯔ ꯅꯩꯅꯔꯒ, ꯇꯥꯖꯥ ꯑꯩꯅ ꯀꯩꯅꯣꯗ, ꯑꯩ ꯏꯁꯥꯃꯛꯅ ꯊꯦꯡꯅꯔꯛꯄ ꯏꯟꯁꯤꯗꯦꯟꯅꯤꯀꯣ꯫ ꯑꯩꯅ ꯅꯍꯥꯟꯋꯥꯏ ꯁꯥꯏꯀꯜ ꯊꯧꯔꯤꯉꯩ ꯃꯇꯝꯁꯤꯗ, ꯑꯩꯅ ꯁꯥꯏꯀꯜ ꯊꯧꯔꯤꯉꯩꯁꯤꯗ ꯑꯩꯈꯣꯏꯒꯤ ꯃꯨꯁꯂꯤꯝ, ꯑꯩꯈꯣꯏꯒꯤ ꯏꯌꯥꯝꯕ ꯍꯥꯏꯇꯥꯔꯦ, ꯃꯇꯝꯗꯨꯗ ꯑꯩ ꯃꯊꯛꯅꯤ ꯃꯥꯁꯦ꯫ ꯃꯥ ꯂꯥꯛꯑꯀꯥꯟꯗ ꯑꯩꯉꯣꯟꯗ ꯕꯥꯏꯛꯁꯤꯗ ꯃꯥꯅ ꯍꯪꯉꯤ, ꯎꯠꯇꯔ ꯄ꯭ꯔꯗꯦꯁꯇꯅꯤ, ꯑꯩ ꯅꯤꯡꯁꯤꯡꯉꯤ, ꯍꯤꯟꯗꯨ ꯀꯟꯕ ꯃꯐꯝꯅꯤ ꯎꯠꯇꯔ ꯄ꯭ꯔꯗꯦꯁꯀꯤ꯫ ꯃꯥ ꯕꯥꯏꯛ ꯊꯧꯔ ꯂꯥꯛꯑꯦ꯫ "ꯀꯥꯏ ꯆꯠꯂꯨꯕꯅꯣ?" ꯍꯥꯏ꯫ ꯑꯩꯅ ꯁꯨꯃꯥꯏ ꯁꯨꯝ ꯑꯩꯁꯦ ꯊꯧꯔ ꯆꯠꯄꯅꯦꯅ ꯑꯩ ꯍꯤꯟꯗꯤꯁꯦ ꯍꯩꯇ ꯍꯩꯇ ꯉꯥꯡꯉꯦ꯫ ꯃꯥꯅ ꯃꯔꯣꯟ ꯃꯔꯤ ꯈꯔ ꯑꯗꯨꯝ ꯍꯤꯟꯗꯤꯗ ꯂꯣꯜꯂꯝꯃ ꯃꯥꯁꯦ ꯆꯠꯈ꯭ꯔꯦꯕ꯫ ꯑꯗꯨꯒ ꯀꯤꯂꯣꯃꯤꯇꯔ 15, 20ꯃꯨꯛꯀꯤ ꯃꯇꯨꯡꯗ ꯃꯥꯁꯦ ꯑꯩꯈꯣꯏꯒꯤ ꯂꯥꯏꯔꯤꯛ ꯇꯝꯐꯝ ꯁꯪ ꯑꯩꯈꯣꯏ ꯄꯥꯉꯜꯒꯤ ꯀꯩꯅꯣ ꯂꯩꯕꯁꯦ, ꯃꯗ꯭ꯔꯁꯥꯗ ꯃꯥꯁꯦ ꯑꯉꯥꯡ ꯃꯌꯥꯝ ꯀꯧꯊꯣꯛꯑꯒ ꯉꯥꯏ ꯂꯩꯔꯝꯃꯤ ꯏꯆꯦ꯫ ꯉꯥꯏ ꯂꯩꯔꯝꯃꯀꯥꯟꯗ ꯃꯥꯅ ꯕꯤꯔꯌꯥꯅꯤꯒ ꯂꯩꯗꯅ ꯇꯧꯗꯅ ꯆꯥꯕ ꯇꯧ, ꯅꯪ ꯂꯦꯛꯅꯤꯡꯉꯒꯁꯨ ꯁꯤꯗ ꯂꯦꯛꯈꯣ, ꯑꯗꯒꯤ ꯅꯣꯡꯉꯥꯜꯂꯒ ꯍꯟꯅꯤꯡꯕ ꯈꯣꯠꯅꯤꯡꯕ ꯂꯩꯔꯒꯁꯨ ꯑꯅ ꯇꯧꯔꯒ ꯑꯩ ꯏꯚꯟ ꯄꯤꯛꯆꯔ ꯐꯥꯎꯕ ꯐꯖꯅ ꯂꯩꯔꯤꯕꯅꯤ꯫ ꯑꯗꯣ ꯋꯦꯔꯑꯦꯁ ꯃꯇꯝꯗꯨꯗ ꯑꯩꯈꯣꯏ ꯃꯅꯤꯄꯨꯔꯗ ꯏꯟꯁꯤꯗꯦꯟ ꯃꯆꯥ ꯑꯃ ꯊꯣꯛꯏꯕ, ꯄꯥꯉꯟꯒ ꯀꯩꯅꯣꯒ ꯑꯩꯈꯣꯏꯒꯤ ꯃꯩꯇꯩꯒ ꯌꯥꯝ ꯅꯨꯡꯁꯤꯅꯗꯕ ꯏꯟꯁꯤꯗꯦꯟ ꯑꯃꯁꯨ ꯊꯣꯛꯏꯕ ꯁꯥꯏꯃꯜꯇꯦꯅꯤꯌꯁꯂꯤ ꯍꯥꯏꯇꯥꯔꯦ꯫ ꯑꯩꯅ ꯔꯤꯀ꯭ꯋꯦꯁ ꯇꯧꯋꯦꯕ, ꯃꯤꯁꯦ ꯑꯁꯣꯏꯕ ꯌꯦꯡꯒꯦ ꯍꯥꯏꯗꯤ ꯇꯥꯖꯂꯥꯜ, ꯑꯁꯣꯏꯕ ꯉꯥꯛꯇ ꯌꯦꯡꯅꯔꯛꯇꯣꯏꯅꯤ꯫ ꯑꯐꯕ ꯌꯦꯡꯅꯁꯤ, ꯑꯐꯕ ꯆꯥꯎꯈꯠꯄ ꯄꯣꯔꯛꯁꯤ ꯍꯥꯏꯔꯒꯗꯤ ꯑꯐꯕ ꯔꯣꯝꯗꯨꯗ, ꯄꯣꯖꯤꯇꯤꯕ ꯂꯣꯝꯗꯨꯗ ꯄꯔꯁꯄꯦꯛꯇꯤꯕ ꯊꯝꯅꯔꯛꯑꯒꯗꯤ ꯑꯩꯈꯣꯏ ꯅꯨꯡꯁꯤ ꯆꯥꯟꯅꯅ ꯂꯩꯇꯕꯒꯤ ꯃꯔꯝ ꯁꯨꯡꯂꯩ ꯂꯩꯇꯦ꯫ ꯑꯗꯨꯅ ꯑꯩꯅ being myself from Moirang as a social activist, Meitei ꯑꯃ ꯑꯣꯏꯅ ꯅꯠꯇꯦꯀꯣ, ꯃꯩꯇꯩ ꯑꯃ ꯑꯣꯏꯅ ꯅꯠꯇꯦ, ꯃꯩꯇꯩ ꯄꯥꯉꯜꯂꯣꯝꯒꯤꯁꯨ ꯅꯠꯇꯦ, ꯕꯤꯡ ꯑ ꯁꯣꯁꯤꯌꯦꯜ ꯑꯦꯛꯇꯤꯚꯤꯁ, ꯑꯩꯅ ꯔꯤꯀ꯭ꯋꯦꯁ ꯇꯧꯖꯅꯤꯡꯕꯗꯤ ꯃꯌꯥꯝ ꯐꯅꯌꯥꯝꯅ ꯑꯩꯈꯣꯏ ꯍꯧꯖꯤꯛ ꯀꯧꯇꯥꯗ ꯊꯣꯛꯏꯕ ꯏꯟꯁꯤꯗꯦꯟꯁꯤꯗ ꯑꯁꯥꯎꯕ ꯅꯨꯡꯉꯥꯏꯇꯕ ꯂꯩꯔꯝꯃꯒꯁꯨ, ꯃꯃꯥꯡꯊꯛꯇꯒꯤꯁꯨ ꯁꯣꯏꯅꯕ ꯀꯌꯥ ꯑꯩꯈꯣꯏ ꯑꯗꯨꯝ ꯉꯥꯛꯅꯔꯒꯁꯨ ꯂꯥꯛꯏ꯫ ꯑꯗꯒꯤ ꯅꯨꯡꯁꯤ ꯆꯥꯟꯅꯗꯅꯕ ꯀꯌꯥ ꯃꯔꯨꯝ ꯑꯃ ꯄ꯭ꯔꯣꯚꯣꯛ ꯇꯧꯅꯔꯒꯁꯨ ꯑꯗꯨꯝ ꯑꯩꯈꯣꯏ ꯃꯁꯦꯟ ꯑꯗꯨꯝ ꯂꯦꯞꯅꯔꯒ ꯂꯥꯛꯏ꯫ ꯃꯣꯏꯔꯥꯡ ꯄ꯭ꯔꯖꯥꯅ ꯀꯧꯇꯥꯒꯤꯗꯃꯛ ꯂꯦꯞꯇꯅ ꯀꯅꯥꯅ ꯂꯦꯞꯀꯅꯤ? ꯑꯗꯨꯒ ꯑꯩꯈꯣꯏꯒꯤ ꯃꯣꯏꯔꯥꯡꯒꯤꯗꯃꯛꯇ ꯀꯧꯇꯥ ꯄ꯭ꯔꯖꯥꯅ ꯂꯦꯞꯄꯤꯗꯅ ꯀꯅꯥꯅ ꯂꯦꯞꯀꯅꯤ? ꯃꯁꯤꯒꯤ ꯄ꯭ꯔꯣꯄꯣꯔꯁꯟꯁꯦ ꯐꯖꯅ ꯈꯪꯅ, ꯃ꯭ꯌꯨꯆꯨꯋꯦꯜ ꯑꯟꯗꯔꯁꯇꯦꯟꯗꯤꯡ ꯑꯃꯗ ꯐꯖꯅ ꯑꯩꯈꯣꯏꯁꯦ ꯅꯨꯡꯁꯤ ꯆꯥꯟꯅꯅ ꯑꯃꯨꯛꯇꯪꯗꯤ ꯍꯤꯡꯃꯤꯟꯅꯁꯤ꯫ ꯇꯠꯅ ꯊꯥꯅꯕꯁꯨ ꯀꯩꯁꯨ ꯌꯥꯔꯣꯏꯗꯕꯅꯤ, ꯍꯥꯟꯅꯒꯤ ꯃꯇꯝꯗꯣ-ꯗꯧꯅ꯫ ꯑꯗꯩ ꯑꯩꯅ ꯌꯥꯝ ꯉꯁꯥꯏꯗꯤ ꯁꯤ ꯏ ꯊꯝꯃꯤꯁꯤ, ꯃꯅꯤꯄꯨꯔꯒꯤ ꯉꯝꯈꯩ ꯀꯥꯏꯕ ꯌꯥꯔꯣꯏꯁꯤꯗꯤ ꯃꯩꯇꯩ ꯄꯥꯉꯜꯅꯁꯨ ꯂꯥꯎꯔꯝꯒꯅꯤ, ꯃꯩꯇꯩꯅꯁꯨ ꯂꯥꯎꯔꯝꯒꯅꯤ꯫ ꯑꯗꯨꯝ ꯈꯟꯅꯅ ꯂꯩꯔꯁꯦ ꯍꯥꯏꯔꯕ? ꯆꯥꯏꯔꯤ ꯃꯊꯛꯁꯤꯗ, ꯀꯥꯏꯔꯤ ꯃꯊꯛꯁꯤꯗ ꯑꯃꯨꯛꯀꯁꯨ ꯑꯃꯨꯛ ꯁ꯭ꯂꯣꯒꯥꯟꯗꯤ ꯄꯨꯟꯅ ꯂꯥꯎꯃꯤꯟꯅꯕ ꯔꯦꯂꯤ ꯆꯠꯂꯒ ꯃꯅꯤꯄꯨꯔꯒꯤ ꯉꯝꯈꯩ ꯀꯥꯏꯕ ꯌꯥꯔꯣꯏꯅ꯫ ꯑꯗꯨꯒ ꯚꯦꯅꯣꯝ ꯁꯨꯝ ꯇꯧꯔꯀꯥꯟꯗ ꯄ꯭ꯔꯣꯚꯣꯀꯦꯇꯤꯚ ꯑꯣꯏꯕ ꯗꯥꯏꯂꯣꯒꯁꯤꯡꯁꯦ ꯃꯩꯇꯩꯁꯨ ꯑꯣꯏꯁꯅꯨ, ꯃꯩꯇꯩ ꯄꯥꯉꯜꯁꯨ ꯑꯣꯏꯁꯅꯨ, ꯃꯁꯤ ꯌꯥꯔꯤꯈꯩ ꯉꯥꯡꯅꯕꯤꯗꯅꯕ ꯑꯩꯒꯤ ꯁꯥꯏꯠꯇꯒꯤ ꯑꯦꯁ ꯑꯦ ꯁꯣꯁꯤꯌꯦꯜ ꯑꯦꯛꯇꯤꯚꯤꯁ ꯑꯃ ꯑꯣꯏꯅ ꯉꯁꯤꯁꯦ ꯑꯄꯤꯜ ꯇꯧꯖꯔꯤ꯫ ꯑꯗꯨꯒ ꯑꯦꯁ ꯑꯦ ꯃꯤꯑꯣꯏꯕ ꯑꯃ ꯑꯣꯏꯅ, ꯃꯣꯏꯔꯥꯡꯗꯒꯤ ꯑꯃ ꯑꯣꯏꯅ, ꯑꯩ ꯃꯣꯏꯔꯥꯡꯗ ꯂꯩꯖꯗ ꯇꯥꯔꯒꯁꯨ, ꯀꯧꯇꯥ ꯄ꯭ꯔꯖꯥ ꯃꯌꯥꯝꯅ ꯑꯩꯈꯣꯏꯒꯤ ꯃꯩꯇꯩ ꯏꯆꯤꯜ ꯏꯅꯥꯎꯁꯤꯡ, ꯃꯔꯨꯑꯣꯏꯅ ꯆꯨꯔꯆꯥꯟꯄꯨꯔꯗꯒꯤ ꯂꯥꯛꯈꯤꯕ ꯃꯌꯥꯝ, ꯑꯗꯒꯤ ꯃꯗ꯭ꯔꯥꯁꯥꯗ, ꯑꯗꯩꯗꯤ ꯃꯁꯖꯤꯠꯇ ꯇꯧꯗꯅ ꯑꯩꯈꯣꯏꯒꯤ ꯆꯦꯡ ꯆꯥꯛ ꯃꯌꯥꯝ ꯑꯃ ꯄꯤꯕꯤꯈꯤꯕ ꯈꯣꯠꯄꯤꯕ ꯇꯧꯈꯤꯕ ꯃꯌꯥꯝ, ꯃꯁꯤ ꯑꯦꯁ ꯑꯦ ꯍꯣꯜ ꯍꯥꯏꯇꯥꯔꯦꯀꯣ, ꯑꯩꯒꯤ ꯁꯥꯏꯠꯇꯒꯤ, ꯃꯩꯇꯩ ꯐꯨꯔꯨꯞꯀꯤ ꯁꯥꯏꯠꯇꯒꯤ, ꯑꯗꯨ ꯀꯧꯇꯥ ꯄ꯭ꯔꯖꯥ ꯃꯌꯥꯝꯅ ꯂꯧꯕꯤꯈꯤꯕ ꯔꯣꯜꯗꯣ ꯑꯩꯈꯣꯏ ꯇꯧꯕꯤꯃꯟ ꯈꯪꯕ ꯎꯠꯆꯔꯤ꯫ ꯑꯩꯈꯣꯏ ꯀꯩꯁꯨ ꯇꯠꯅꯕ ꯊꯥꯅꯕ ꯌꯥꯔꯣꯏꯗꯕ, ꯑꯩꯈꯣꯏ ꯍꯥꯏꯗꯤ ꯌꯥꯝ ꯁꯥꯡꯅ ꯂꯩꯃꯤꯟꯅꯔꯛꯑꯕ ꯉꯥꯛꯇꯅꯤ꯫ ꯑꯗꯨꯅ ꯑꯁꯣꯏ ꯁꯣꯏꯗ ꯈꯔ ꯉꯥꯛꯃꯤꯟꯅꯁꯤ꯫ ꯄꯦꯟ ꯄꯦꯟꯗ ꯂꯩꯕꯗꯣ ꯇꯥꯖꯥꯗ, ꯑꯩꯅ ꯇꯥꯖꯥꯗ ꯄꯦꯟꯗꯕ ꯂꯩꯕꯁꯦ ꯉꯥꯛꯇꯪ ꯈꯟꯅ ꯊꯣꯛꯑꯒꯁꯨ, ꯍꯥꯏꯗꯤ ꯃꯗꯨ ꯑꯃꯨꯛ ꯍꯟꯅ ꯑꯃꯨꯛꯀ ꯑꯃꯨꯛ ꯑꯩꯈꯣꯏ ꯇꯥꯏꯁꯤꯟꯅꯅꯕꯒꯤ ꯔꯨꯝꯗꯤ ꯑꯩꯈꯣꯏ ꯂꯣꯏꯅꯃꯛꯇ ꯑꯗꯨꯝ ꯄꯤꯐꯝ ꯊꯣꯛꯏ ꯍꯥꯏꯗꯅ ꯀꯧꯇꯥ ꯄ꯭ꯔꯖꯥ ꯃꯌꯥꯝꯗꯁꯨ ꯑꯩ ꯑꯄꯤꯜ ꯇꯧꯖꯒꯦ꯫ ꯑꯗꯨꯒ ꯑꯀꯟꯕ ꯋꯥꯍꯩ ꯌꯥꯔꯤꯈꯩꯗꯤ ꯁꯥꯏꯠ ꯑꯅꯤꯃꯛꯇꯒꯤ ꯍꯥꯏꯇꯥꯔꯦ, ꯃꯣꯏꯔꯥꯡꯒꯤ ꯄ꯭ꯔꯖꯥꯗꯩꯁꯨ ꯑꯗꯒꯤ ꯀꯧꯇꯥꯒꯤ ꯁꯥꯏꯠꯇꯩꯁꯨ ꯃꯗꯨ ꯉꯥꯡꯅꯗꯕꯤꯗ, ꯈꯤꯇꯪ ꯃꯗꯨ ꯀꯟꯇ꯭ꯔꯣꯜ ꯇꯧꯕꯤꯔꯒ ꯑꯩꯈꯣꯏ ꯑꯃꯅ ꯑꯃ ꯀꯩꯅꯣꯅꯤꯀꯣ ꯍꯥꯏꯅ ꯈꯟꯅꯃꯤꯟꯅꯔꯀꯥꯟꯗ ꯑꯩꯈꯣꯏ ꯇꯧꯃꯤꯟꯅꯁꯤꯗ꯫ ꯇꯥꯖꯥ, ꯑꯩꯅ ꯌꯥꯝ ꯅꯣꯛꯅꯤꯡꯕ ꯏꯟꯁꯤꯗꯦꯟ ꯑꯃ 2022ꯗ ꯊꯣꯛꯈꯤꯌꯦ꯫ ꯑꯩꯗꯤ ꯈꯪꯍꯧꯗꯕ ꯍꯥꯏꯇꯥꯔꯦ꯫ ꯁꯤ ꯃꯤ ꯋꯥꯔꯧꯕ ꯍꯥꯏꯁꯦ ꯃꯔꯛꯇꯁꯨ ꯋꯥꯔꯧꯔꯛꯄꯅꯦ, ꯋꯥꯔꯧꯔꯒꯗꯤ ꯇꯥꯖꯥ ꯌꯥꯝ ꯋꯥꯔꯧꯕꯅꯦꯕ꯫ ꯑꯩꯅ ꯀꯁꯥꯔꯁꯤꯗ, ꯑꯁꯥꯝꯁꯤꯗ ꯏꯁꯤꯡ ꯏꯆꯥꯎ ꯊꯣꯛꯄꯗꯒꯤ ꯑꯩꯉꯣꯟꯗ ꯑꯥꯗꯒꯤ ꯃꯤ ꯃꯌꯥꯝꯅ ꯄꯥꯎ ꯐꯥꯎꯕꯤꯔꯛꯇꯅ ꯀꯁꯥꯔ ꯃꯥꯏꯀꯩꯁꯤꯗ ꯑꯩꯁꯦ ꯃꯇꯦꯡ ꯄꯥꯡꯕ ꯆꯠꯂꯦ꯫ ꯁꯣꯏꯁꯦ ꯃꯩꯇꯩ ꯄꯥꯉꯜꯁꯨ ꯌꯥꯎꯕ ꯖꯥꯠꯅꯤꯗ꯫ ꯑꯩꯗꯤ ꯈꯪꯖꯍꯧꯗ꯭ꯔꯕ꯫ ꯑꯗꯣ ꯑꯩꯅ ꯄꯣꯁ ꯊꯥꯒꯠꯄꯗꯗꯤ ꯑꯩꯈꯣꯏ ꯃꯩꯇꯩ ꯏꯆꯤꯜ ꯏꯅꯥꯎꯁꯤꯡ ꯀꯁꯥꯔ ꯃꯥꯏꯀꯩꯗ ꯃꯇꯦꯡ ꯄꯥꯡꯕ ꯂꯥꯛꯏ ꯍꯥꯏꯗꯨꯗ ꯍꯦꯛꯇ ꯑꯩꯈꯣꯏ ꯃꯅꯤꯄꯨꯔꯒꯤ ꯃꯩꯇꯩ ꯄꯥꯉꯜ ꯃꯌꯥꯝꯒ ꯀꯁꯥꯔꯒꯤ ꯃꯌꯥꯝꯁꯤꯅ ꯑꯩꯁꯦ ꯍꯦꯛꯇ ꯆꯥꯕꯅꯦꯕꯀꯣ꯫ ꯑꯗ ꯑꯩꯁꯦ ꯀꯣꯟꯅ ꯔꯤꯌꯦꯂꯥꯏꯁ ꯇꯧꯔꯀꯥꯟꯗꯗꯤ ꯑꯩ ꯇꯁꯦꯡꯅ ꯁꯣꯏꯈꯤꯕꯅꯤ ꯍꯥꯏꯅ ꯇꯧꯔꯒ ꯑꯩꯁꯦ ꯑꯩꯒꯤ ꯅꯤꯅꯤ ꯆꯟꯕ ꯅꯨꯃꯤꯠꯇꯨꯗ ꯀꯩꯅꯣꯒꯤ ꯑꯩꯈꯣꯏꯒꯤ ꯃꯩꯇꯩ ꯄꯥꯉꯜꯒꯤ ꯈꯨꯟ ꯑꯃ ꯑꯅꯤ ꯑꯩ ꯆꯠꯂꯀꯥꯟꯗ ꯑꯗꯨꯝ ꯃꯇꯦꯡ ꯄꯥꯡꯉ ꯃꯩꯇꯩ ꯄꯥꯉꯜ ꯏꯆꯤꯜ ꯏꯅꯥꯎ ꯃꯌꯥꯝꯗꯣ ꯁꯥꯎꯔꯝꯕ ꯃꯌꯥꯝꯗꯣ ꯑꯁ ꯂꯣꯏ ꯐꯝꯃꯤꯟꯅꯔꯀꯥꯟꯗ, "ꯍꯣꯏꯅꯦ ꯔꯣꯍꯟ, ꯅꯪꯁꯨ ꯁꯨꯃꯥꯏꯅ ꯌꯧꯁꯤꯟꯕꯤꯔꯛꯑꯗꯤ ꯈꯔ ꯐꯔꯦ" ꯑꯗꯨꯃꯥꯏꯅ, ꯍꯥꯏꯗꯤ ꯉꯁꯥꯏꯒꯤ ꯄꯨꯔꯥ ꯀꯩꯅꯣꯝꯗ ꯆꯠꯀꯦ ꯇꯧꯔꯝꯕꯗꯣ꯫ ꯑꯗꯨꯅ ꯏꯔꯥꯡ ꯆꯥꯎꯊꯣꯛꯍꯟꯒ꯭ꯔꯤ ꯆꯥꯎꯊꯣꯛꯍꯜꯂꯣꯏ ꯍꯥꯏꯁꯤꯁꯨ ꯑꯩꯈꯣꯏ ꯃꯀꯣꯛ ꯆꯤꯡꯉꯤꯕ ꯁꯣꯁꯤꯌꯦꯜ ꯑꯦꯛꯇꯤꯚꯤꯁ, ꯑꯩꯈꯣꯏ ꯁꯣꯁꯤꯌꯦꯜ ꯃꯤꯗꯤꯌꯥ ꯄꯥꯏꯕꯤꯔꯤꯕꯁꯤꯡ ꯀꯣ, ꯁꯤꯒꯤ ꯔꯣꯜ ꯌꯥꯝ ꯆꯥꯎꯋꯤ꯫ ꯑꯩꯈꯣꯏꯅ ꯁꯤꯗ ꯐꯅ ꯌꯥꯝ ꯅꯨꯡꯁꯤ ꯆꯥꯟꯅꯅ, ꯇꯥꯖꯥ ꯍꯧꯖꯤꯛꯀꯤ ꯀꯁꯥꯔꯒꯤ ꯄꯣꯠꯇꯨ ꯏꯐ ꯐꯖꯅ ꯅꯣꯛꯑꯒ ꯐꯥꯒꯤ ꯑꯣꯏꯅ ꯂꯣꯏꯁꯤꯟꯈꯤꯕ ꯌꯥꯕ ꯄꯣꯠꯇꯨ, ꯃꯗꯨꯗ ꯄ꯭ꯔꯣꯚꯣꯀꯦꯇꯤꯞ ꯑꯣꯏꯕ ꯑꯩꯒꯤ ꯁꯥꯏꯠꯇꯩꯁꯨ ꯑꯃꯒꯤ ꯁꯥꯏꯠꯇꯩꯁꯨ ꯁꯨꯝ ꯇꯧꯅꯔ ꯂꯩꯔꯒꯗꯤ ꯃꯗꯨ ꯑꯐꯕ ꯔꯤꯖꯜꯁꯨ ꯄꯨꯔꯛꯑꯣꯏ꯫ ꯑꯗꯨꯅ ꯑꯩꯒꯤ ꯑꯣꯏꯅꯗꯤ ꯃꯅꯤꯄꯨꯔꯗ ꯁꯥꯟꯇꯤ ꯄꯨꯔꯛꯁꯤ, ꯑꯗꯒꯤ ꯈꯤꯇꯪ ꯔꯤꯀꯟꯁꯤꯂꯦꯁꯟ ꯄꯨꯔꯛꯁꯤ ꯍꯥꯏꯕꯅꯤꯅ, ꯌꯥꯔꯤꯈꯩ ꯑꯩꯈꯣꯏ ꯃꯅꯤꯄꯨꯔ ꯀꯟꯁꯤ, ꯃꯅꯤꯄꯨꯔ ꯀꯟꯁꯤꯅ ꯈꯤꯇꯪ ꯂꯥꯎꯔꯒ ꯃꯅꯤꯄꯨꯔ ꯏꯃꯥꯅ ꯌꯥꯏꯐꯔꯦ ꯍꯥꯏꯔꯒ ꯃꯅꯤꯄꯨꯔꯅ ꯌꯥꯏꯐꯔꯛꯇꯅꯕ ꯍꯥꯏꯅ ꯑꯩꯈꯣꯏꯅ ꯁꯨꯝ ꯈꯠꯅ ꯆꯩꯅꯅꯕ, ꯂꯥꯎꯅꯅꯕ, ꯀꯛ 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 ꯊꯤꯅꯅꯕ ꯂꯝꯕꯤ ꯁꯨꯝ ꯊꯤꯔ ꯂꯩꯔꯒꯗꯤ ꯑꯩꯈꯣꯏ ꯀꯩꯗꯧꯅꯨꯡꯗ ꯃꯅꯤꯄꯨꯔꯗ ꯄꯤꯁ ꯄꯨꯔꯛꯄ ꯑꯩꯈꯣꯏ ꯑꯣꯏꯊꯣꯛꯇꯕꯅꯤ꯫ ꯑꯗꯨꯅ ꯑꯩ ꯁꯤ ꯃꯇꯥꯡꯁꯤꯗ ꯑꯩ ꯂꯣꯏꯁꯤꯟꯖꯔꯛꯄꯗ ꯍꯥꯏꯇꯥꯔꯦ, ꯇꯦꯜꯂꯞꯅ ꯃꯇꯝꯁꯨ ꯂꯩꯔꯛꯇ꯭ꯔꯃꯤꯅ, ꯑꯩ ꯅꯍꯥꯟꯁꯦ ꯑꯩꯅ ꯇꯥꯖꯥ ꯌꯥꯝ ꯄꯦꯟꯖꯕ ꯍꯥꯏꯇꯥꯔꯦ꯫ ꯑꯩ ꯔꯦꯂꯤ ꯆꯠꯄ ꯇꯥꯏꯃꯤꯡꯁꯤꯗ ꯑꯩꯈꯣꯏ ꯃꯤꯗꯤꯌꯥ ꯏꯆꯤꯜ ꯏꯅꯥꯎ ꯃꯌꯥꯝ ꯊꯦꯡꯅꯩ꯫ ꯃꯤꯗꯤꯌꯥꯒꯤ ꯑꯩꯒꯤ ꯏꯌꯥꯝꯕ ꯑꯃꯒ ꯏꯆꯦ ꯑꯃꯒꯅ ꯑꯩꯉꯣꯟꯗ ꯌꯥꯝ ꯐꯖꯕ ꯋꯥꯍꯩ ꯑꯃ ꯍꯥꯏꯔꯝꯃꯤ, "ꯔꯣꯍꯟ, ꯑꯩꯈꯣꯏꯗꯤ ꯃꯤꯗꯤꯌꯥꯗ ꯂꯩꯕꯅꯤ, ꯅꯪꯒꯤ ꯐ꯭ꯔꯦꯛꯁꯟ ꯑꯣꯐ ꯁꯦꯀꯦꯟ ꯈꯔ ꯑꯩꯈꯣꯏꯅ ꯅꯝꯕꯗ ꯅꯪꯅ ꯍꯧꯖꯤꯛ ꯇꯧꯔꯤꯕ ꯑꯦꯛꯇꯣ ꯑꯗꯨ ꯈꯛꯇꯅꯤ ꯗꯤꯐꯥꯏꯟ ꯇꯧꯔꯛꯇꯣꯏꯁꯦ꯫ ꯅꯪꯒꯤ ꯏꯟꯅꯔ ꯏꯟꯇꯦꯟꯁꯟ ꯃꯣꯏ ꯈꯪꯄꯣꯟꯇꯦ꯫ ꯑꯗꯨꯅ ꯂꯥꯟꯅ ꯌꯥꯔꯤꯈꯩ ꯃꯤꯅ ꯄꯨꯍꯟꯗꯅꯕ, ꯍꯥꯏꯗꯤ ꯅꯣꯏꯒꯤ ꯋꯥꯍꯩꯁꯤ ꯌꯥꯝꯅ ꯃꯔꯨ ꯑꯣꯏꯕꯅꯤꯅ, ꯅꯣꯏꯅ ꯈꯖꯤꯛꯇꯪ ꯍꯥꯏꯕꯗ ꯃꯤꯗꯣ ꯏꯟꯁꯇꯤꯒꯦꯠ ꯇꯧꯗꯣꯏꯅꯤꯅ, ꯑꯗꯨꯒꯤ ꯋꯥꯍꯩ ꯋꯥꯇꯥꯗꯨ ꯈꯤꯇꯪ ꯆꯦꯛꯁꯤꯟꯅ ꯇꯧꯕꯤꯌꯨ꯫ ꯑꯗꯨꯒ ꯌꯥꯔꯤꯈꯩꯗꯤ ꯏꯅꯥꯎ ꯏꯕꯨꯡꯉꯣ, ꯅꯣꯏ ꯈꯔ ꯃꯀꯣꯛ ꯆꯤꯡꯖꯕ, ꯃꯃꯥꯡꯗꯁꯨ ꯗꯁꯥꯁꯨ ꯌꯥꯝꯁꯨ ꯇꯥꯖꯔꯦ, ꯑꯗꯨꯅ ꯑꯩꯈꯣꯏ ꯅꯣꯏꯗꯤ ꯗꯁꯥ ꯇꯥꯍꯟꯕ ꯄꯥꯝꯗꯦ꯫ ꯑꯗꯨꯅ ꯌꯥꯔꯤꯈꯩꯗꯤ ꯆꯦꯛꯁꯤꯟꯅ ꯐꯖꯅ ꯇꯧꯕꯤꯔꯛꯎ" ꯍꯥꯏꯗꯅ ꯑꯩꯈꯣꯏ ꯃꯤꯗꯤꯌꯥꯒꯤ ꯏꯆꯦꯗꯨꯒ ꯇꯥꯃꯣꯗꯨꯒꯅꯁꯨ ꯍꯥꯏꯕꯤꯔꯝꯃꯦ꯫ ꯃꯁꯤ ꯐꯣꯔꯃꯨꯂꯥꯁꯦ, it should be applied on everyone. ꯃꯗꯨ ꯔꯣꯍꯟ ꯈꯛꯇꯗ ꯍꯥꯏꯕ ꯅꯠꯇꯦ, ꯃꯗꯨ ꯁꯤꯇꯤꯖꯦꯟ ꯂꯣꯏꯅꯃꯛꯇ ꯍꯥꯏꯔꯛꯄꯅꯤ꯫ ꯍꯥꯏꯗꯤ ꯇꯣꯝꯕ ꯆꯥꯎꯕ ꯍꯣꯡꯕ ꯑꯃꯈꯛꯅ ꯑꯩꯈꯣꯏꯒꯤ ꯃꯩꯇꯩ ꯃꯔꯛꯇꯒꯤꯅ ꯃꯩꯇꯩ ꯄꯥꯉꯟꯗ ꯈꯟꯅꯕ ꯍꯧꯕꯗꯣ, ꯑꯁꯣꯝꯗꯒꯤꯁꯨ ꯑꯦꯅꯤ ꯑꯕꯗꯨꯜ ꯑꯣꯏꯔꯣ, ꯑꯃ ꯑꯣꯏꯔꯣ, ꯃꯥꯅ ꯈꯨꯝꯃꯛꯏꯗꯣ, ꯃꯗꯨ ꯑꯦꯁ ꯑꯦ ꯍꯣꯜ ꯀꯝꯃ꯭ꯌꯨꯅꯤꯇꯤ ꯂꯣꯏ ꯆꯠꯅꯈꯤꯗꯣꯏꯅꯤ꯫ ꯃꯗꯨꯅ ꯌꯥꯔꯤꯕ ꯃꯈꯩꯗꯤ ꯑꯩꯈꯣꯏꯁꯤ ꯀꯟꯇ꯭ꯔꯣꯜ ꯇꯧꯃꯤꯟꯅꯔꯀꯥꯟꯗ, ꯌꯥꯔꯤꯕ ꯃꯈꯩꯗꯤ ꯍꯧꯖꯤꯛ ꯂꯩꯔꯤꯕ ꯊꯤꯟ ꯂꯥꯏꯟꯁꯦ, ꯃꯁꯤ ꯊꯤꯛ ꯀꯩꯅꯣ ꯑꯣꯏꯍꯟꯁꯤ, ꯑꯩꯈꯣꯏꯒꯤ ꯀꯩꯅꯣ ꯕꯟ ꯑꯃ ꯑꯣꯏꯍꯟꯁꯤ, ꯈꯟꯅꯕ ꯆꯩꯅꯕ ꯌꯥꯔꯤꯈꯩꯗꯤ ꯑꯩꯈꯣꯏ ꯊꯣꯛꯍꯟꯒꯨꯝꯁꯤ꯫ ꯑꯗꯨꯒ ꯑꯩꯈꯣꯏ ꯀꯅꯥꯝꯇꯅꯗꯤ ꯑꯗꯨꯝ ꯄꯥꯡꯅꯔꯒꯁꯨ ꯂꯩꯔꯅꯤ, ꯃꯇꯦꯡ ꯀꯩꯅꯣ ꯇꯧꯅꯔꯒꯁꯨ ꯂꯩꯔꯅꯤ꯫ ꯅꯍꯥꯟꯁꯨ ꯀꯧꯇꯥꯗ ꯑꯩꯈꯣꯏꯒꯤ ꯑꯅꯥꯕ ꯑꯃ ꯊꯣꯛꯍꯜꯂꯤ ꯊꯣꯛꯍꯟꯗꯦꯗ ꯑꯗꯨꯝ ꯇꯥꯖꯥ ꯉꯥꯛꯇꯪꯗꯨꯗ ꯑꯗꯨꯝ ꯋꯥꯔꯤꯕꯨ ꯁꯥꯟꯅ ꯁꯠ ꯂꯥꯎꯅ ꯑꯗꯨꯝ ꯂꯣꯏꯁꯤꯜꯂꯤꯗꯨꯅꯤ꯫ ꯑꯗꯨꯅ ꯌꯥꯔꯤꯈꯩꯗꯤ ꯁꯤꯒꯨꯝꯕ ꯄ꯭ꯔꯣꯕ꯭ꯂꯦꯝꯁꯦ ꯌꯥꯔꯤꯈꯩ ꯑꯦꯛꯖꯥꯖꯔꯦꯠ ꯇꯧꯒꯨꯝꯁꯤ꯫ ꯑꯗꯨꯅ ꯀꯧꯇꯥ ꯄ꯭ꯔꯖꯥ ꯃꯌꯥꯝꯗꯁꯨ ꯑꯩ ꯑꯄꯤꯜ ꯇꯧꯖꯔꯤ, ꯃꯣꯏꯔꯥꯡ ꯄ꯭ꯔꯖꯥ ꯃꯌꯥꯝꯗꯁꯨ ꯑꯩ ꯑꯄꯤꯜ ꯇꯧꯖꯔꯤ꯫ ꯇꯉꯥꯏ ꯐꯗꯕ ꯑꯗꯨꯝ ꯂꯩꯔꯒꯗꯤ ꯑꯩꯈꯣꯏꯁꯨ ꯑꯗꯨꯝ ꯂꯥꯛꯆꯔꯒ ꯀꯔꯤ ꯀꯔꯤ ꯇꯥꯟꯅꯕ ꯌꯥꯕ ꯂꯩꯒꯦ ꯄꯦꯟ ꯄꯦꯟꯗ ꯑꯗꯨꯝ ꯐꯣꯡꯗꯣꯛꯃꯤꯟꯅꯁꯤ ꯍꯥꯏꯕꯁꯤ ꯑꯩ ꯂꯣꯏꯁꯤꯜꯂꯛꯄꯒ ꯂꯣꯏꯅꯅ ꯑꯩ ꯉꯁꯤ ꯀꯩꯅꯣꯗ ꯈꯨꯊꯥꯡꯗ ꯊꯝꯖꯔꯤ꯫ Thank you. Okay, thank you very much.